ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯑꯍꯥꯟꯕꯃꯛꯇꯗ ꯗꯥꯏꯃꯟ ꯔꯦꯗꯤꯑꯣ ꯆꯦꯅꯦꯜꯒꯤ ꯏꯟꯁꯄꯦꯛꯇꯔ ꯇꯌꯥꯏ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯄꯨꯗꯨꯅ ꯂꯥꯛꯆꯔꯤ ꯏꯟꯁꯄꯦꯛꯇꯔ ꯇꯌꯥꯏ 531ꯁꯨꯕ ꯇꯥꯡꯀꯛ꯫ ꯋꯥꯔꯤ ꯑꯁꯤ ꯑꯁꯦꯡꯕ ꯊꯣꯛꯈꯤꯕ ꯊꯧꯗꯣꯛꯇꯒꯤ ꯁꯥꯒꯠꯆꯕꯅꯤ꯫ ꯑꯐꯕꯁꯤꯡ ꯂꯧꯁꯤꯟꯕꯤꯌꯨ, ꯐꯠꯇꯕꯁꯤꯡ ꯅꯥꯀꯟꯗ ꯊꯝꯕꯤꯌꯨ꯫ ꯐꯠꯇꯕꯁꯤꯡ ꯑꯁꯤ ꯃꯇꯧ ꯇꯝꯒꯦ ꯍꯥꯏꯅ ꯈꯟꯕꯤꯒꯅꯨ, ꯑꯋꯥꯐꯝꯗ ꯁꯣꯏꯗꯅ ꯇꯥꯒꯅꯤ꯫ ꯉꯔꯥꯡꯒꯤ ꯃꯈꯥ꯫ ꯑꯣꯏ, ꯀꯅꯥ ꯀꯅꯥ ꯂꯩꯕꯒꯦ? ꯑꯁ! ꯑꯌꯨꯛꯁꯤꯗꯀꯣ ꯁꯥꯖꯦꯜ ꯈꯔ ꯈꯔ ꯇꯧꯕꯁꯤꯗꯤꯀꯣ ꯌꯥꯝꯅ ꯐꯕꯅꯦ꯫ ꯁꯥꯖꯦꯜ ꯌꯥꯎꯗꯕ ꯃꯤꯗꯤꯀꯣ ꯄꯨꯟꯁꯤ ꯌꯥꯝꯅ ꯇꯦꯟꯒꯅꯤꯀꯣ꯫ ꯁꯥꯖꯦꯜ ꯈꯔ ꯈꯔ ꯇꯧꯁꯤꯀꯣ, ꯂꯩꯕꯥꯛ ꯃꯆꯥ ꯁꯥ꯫ ꯀꯔꯤꯅꯣ? ꯑꯁ, ꯑꯩꯈꯣꯏꯒꯤ ꯃꯤꯁꯤꯡꯁꯤꯁꯨ ꯀꯔꯤꯅꯣ, ꯗ꯭ꯌꯨꯇꯤꯅꯦ ꯍꯥꯏꯕ ꯀꯥꯡꯕꯨꯅ ꯀꯔꯤꯅꯣ, ꯒꯦꯠꯇ ꯈꯔ ꯂꯩꯈ꯭ꯔꯦ, ꯑꯃꯅ ꯈꯔ ꯂꯩꯈ꯭ꯔꯦ, ꯑꯃꯅ, ꯑꯁ, ꯈꯔꯅ ꯄꯪꯇꯨꯝꯗ ꯇꯨꯝꯗꯨꯅ ꯂꯩꯕ, ꯃꯌꯨꯝꯗ ꯍꯟꯕ ꯀꯥꯡꯕꯨꯅ ꯀꯔꯤꯅꯣ, ꯑꯁ, ꯔꯥꯍꯨꯜ ꯈꯣꯏꯅꯗꯤ ꯂꯥꯛꯑꯝꯃꯩꯔꯣꯏꯗꯣ꯫ ꯑꯁ, ꯇꯧꯔꯦꯗꯣ, ꯑꯁꯤꯅꯦꯕ꯫ ꯅꯨꯄꯤ ꯑꯃ ꯅꯝꯗꯨꯅ ꯀꯔꯤꯅꯣ ꯐꯝꯂꯥꯟꯕꯗ ꯆꯦꯟꯅꯕ ꯃꯈꯣꯏ ꯑꯅꯤꯗꯣ ꯕꯦꯜ ꯄꯤꯕꯗ ꯌꯥꯈꯤꯗ꯭ꯔꯦ꯫ ꯀꯔꯤꯒꯤ ꯕꯦꯜ ꯄꯤꯒꯗꯣꯏꯅꯣꯗ? ꯀꯔꯤꯅꯣ ꯁꯤꯕꯣ ꯇꯧꯔꯤꯁꯤꯕꯣ? ꯑꯁ, ꯃꯤꯔꯣꯟꯕꯤ ꯅꯨꯄꯤ ꯑꯃ ꯀꯔꯤꯅꯣ ꯐꯝꯂꯥꯟꯕꯗ ꯆꯦꯟꯅꯕꯅꯤ ꯍꯥꯏꯕ ꯑꯦꯀ꯭ꯌꯨꯁ ꯑꯅꯤ ꯑꯗꯨ ꯀꯣꯔꯠꯅ ꯕꯦꯜ ꯄꯤꯈꯤꯗꯦ ꯍꯥꯏꯔꯤ꯫ ꯀꯔꯤꯅꯣ? ꯑꯁ, ꯀꯩꯗꯧꯔꯦ ꯒꯥꯡꯃꯩ? ꯁꯔ, ꯉꯁꯤꯒꯤ ꯀꯔꯤꯅꯣ ꯈꯕꯔꯁꯤ ꯍꯦꯗꯂꯥꯏꯟꯁꯤꯡꯁꯤ ꯌꯦꯡꯕꯗ, ꯁꯔ, ꯅꯨꯄꯤ ꯑꯃ ꯅꯝꯗꯨꯅ ꯐꯝꯂꯥꯟꯕꯗ ꯆꯦꯟꯅꯕ ꯃꯈꯣꯏ ꯑꯅꯤꯗꯨ ꯕꯦꯜ ꯄꯤꯕ ꯀꯣꯔꯠꯅ ꯌꯥꯈꯤꯗ꯭ꯔꯦ ꯍꯥꯏꯔꯤ, ꯁꯔ꯫ ꯁꯦꯁꯟ ꯖꯖ ꯏꯝꯐꯥꯜꯒꯤ ꯕꯦꯟꯆꯅ ꯑꯣꯔꯗꯔ ꯑꯗꯨ ꯀꯛꯈꯤꯕꯅꯤ꯫ ꯑꯦꯀ꯭ꯌꯨꯁ ꯑꯅꯤ ꯑꯗꯨ CrPCꯒꯤ ꯁꯦꯛꯁꯟ 439ꯒꯤ ꯃꯈꯥꯗ ꯕꯦꯜ ꯄꯤꯕꯤꯅꯕ ꯀꯣꯔꯠꯇ ꯍꯥꯏꯖꯔꯛꯀꯦ ꯍꯥꯏ꯫ ꯑꯗꯨꯕꯨ ꯃꯈꯣꯏ ꯌꯥꯈꯤꯗ꯭ꯔꯦ꯫ ꯊꯧꯗꯣꯛ ꯑꯁꯤ ꯆꯍꯤ ꯑꯁꯤꯒꯤ ꯑꯦꯄ꯭ꯔꯤꯜꯒꯤ ꯇꯥꯡ 10ꯗ ꯊꯣꯛꯈꯤꯕꯅꯤ꯫ ꯀꯨꯏꯗ꯭ꯔꯤꯕ ꯊꯧꯗꯣꯛ ꯑꯃꯅꯤ꯫ ꯏꯝꯐꯥꯜ ꯋꯦꯁꯀꯤ ꯋꯤꯃꯦꯟ ꯄꯨꯂꯤꯁꯀꯤ OCꯗ ꯀꯝꯄ꯭ꯂꯦꯟ ꯑꯃ ꯇꯧꯔꯛꯈꯤꯕꯅꯤ꯫ ꯀꯝꯄ꯭ꯂꯦꯟ ꯑꯗꯨꯒꯤ ꯃꯇꯨꯡ ꯏꯟꯅ ꯚꯤꯛꯇꯤꯝ ꯑꯣꯏꯔꯕꯤ ꯃꯤꯔꯣꯜꯂꯤꯕꯤ ꯅꯨꯄꯤ ꯑꯗꯨ ꯌꯨꯝꯒꯤ ꯀꯥꯗ ꯃꯥꯁꯛ ꯎꯞꯂꯒ ꯃꯤꯑꯣꯏ ꯑꯅꯤꯈꯛ ꯂꯥꯛꯈꯤ꯫ ꯑꯗꯨꯒ ꯃꯈꯣꯏ ꯑꯅꯤ ꯆꯪꯂꯛꯂꯕ ꯃꯇꯨꯡꯗ ꯚꯤꯛꯇꯤꯝ ꯑꯗꯨꯕꯨ ꯅꯝꯗꯨꯅ ꯄꯨꯁꯤꯟꯗꯨꯅ ꯑꯃꯗꯤ ꯃꯆꯤꯟ ꯃꯦꯟꯁꯤꯟꯗꯨꯅ ꯊꯝꯈꯤ꯫ ꯂꯣꯏꯅꯅ ꯃꯈꯣꯏꯅ ꯆꯠꯊꯈꯤꯕ ꯊꯕꯛꯁꯤꯡ ꯑꯗꯣ ꯀꯅꯥꯃꯠꯇꯗ ꯍꯥꯏꯗꯣꯛꯇꯅꯕꯒꯤꯗꯃꯛ ꯃꯈꯣꯏꯅ ꯅꯨꯄꯤꯗꯨꯗ ꯀꯤꯍꯜꯂꯝꯃꯤ꯫ ꯅꯨꯄꯥꯁꯤꯡ ꯑꯗꯨꯅ ꯊꯧꯗꯣꯛ ꯑꯗꯨꯒꯤ ꯃꯇꯥꯡꯗ ꯋꯥꯔꯤ ꯂꯤꯊꯣꯛꯂꯕꯗꯤ ꯍꯥꯠꯀꯅꯤ ꯍꯥꯏꯗꯨꯅꯕꯨ ꯀꯤꯍꯟꯈꯤ꯫ ꯃꯗꯨꯒꯤ ꯃꯇꯨꯡꯗ ꯊꯧꯗꯣꯛ ꯑꯁꯤꯒꯤ ꯃꯇꯥꯡꯗ ꯃꯍꯥꯛꯀꯤ ꯃꯄꯨꯔꯣꯏꯕꯗ ꯅꯨꯄꯤꯁꯤꯅ ꯀꯔꯤꯝꯇ ꯍꯥꯏꯗꯣꯛꯈꯤꯗꯦ꯫ ꯑꯗꯨꯕꯨ ꯇꯨꯃꯤꯟꯅ ꯂꯩꯁꯤꯟꯈ꯭ꯔꯕ ꯃꯇꯨꯡꯗ ꯃꯃꯩꯊꯪꯗ ꯃꯄꯨꯔꯣꯏꯕꯗ ꯍꯥꯏꯗꯣꯛꯈꯤ ꯑꯃꯗꯤ ꯀꯝꯄ꯭ꯂꯦꯟ ꯑꯗꯨꯒꯤ ꯃꯇꯨꯡ ꯏꯟꯅ ꯄꯨꯂꯤꯁꯅ ꯑꯦꯀ꯭ꯌꯨꯁꯁꯤꯡ ꯑꯗꯨ ꯐꯥꯒꯠꯇꯨꯅ ꯋꯥꯌꯦꯜ ꯆꯠꯊꯔꯛꯈꯤꯕꯅꯤ꯫ ꯑꯦꯀ꯭ꯌꯨꯁꯀꯤ ꯀꯥꯎꯟꯁꯤꯜꯒꯤ ꯃꯥꯏꯀꯩꯗꯒꯤ ꯀꯣꯔꯠꯇ ꯊꯝꯂꯛꯄ ꯋꯥꯐꯝ ꯈꯔꯗꯤ ꯑꯦꯀ꯭ꯌꯨꯁ ꯑꯣꯏꯔꯤꯕ ꯑꯅꯤꯃꯛ ꯌꯨꯝ ꯄꯥꯟꯕꯒ ꯂꯣꯏꯅꯅ ꯃꯆꯥ ꯂꯩꯔꯕ ꯃꯤꯑꯣꯏ ꯉꯥꯛꯇꯅꯤ꯫ ꯃꯈꯣꯏ ꯏꯃꯨꯡ ꯃꯅꯨꯡ ꯄꯨꯗꯨꯅ ꯍꯤꯡꯉꯤ ꯍꯥꯏꯕ ꯋꯥꯐꯝꯁꯤꯅꯤ꯫ ꯃꯈꯣꯏꯅ ꯕꯦꯜꯗ ꯂꯩꯕ ꯃꯇꯝꯗ ꯀꯣꯔꯠꯅ ꯄꯤꯕ ꯆꯠꯅ ꯀꯥꯡꯂꯣꯟꯁꯤꯡ ꯅꯤꯡꯊꯤꯅ ꯉꯥꯛꯀꯅꯤ, ꯃꯈꯣꯏ ꯃꯊꯧ ꯇꯥꯕ ꯕꯣꯟꯁꯤꯡ ꯊꯝꯒꯅꯤ ꯍꯥꯏꯕꯅꯆꯤꯡꯕ ꯋꯥꯐꯝ ꯊꯝꯈꯤ꯫ ꯁꯥꯔ, ꯀꯔꯤꯅꯣꯅꯦ? ꯑꯁ, ꯃꯔꯥꯜ ꯂꯩꯕꯁꯤꯡ ꯑꯗꯨꯕꯨ ꯃꯈꯣꯏ ꯃꯆꯥ ꯃꯁꯨ ꯂꯩꯔꯝꯅꯤ ꯍꯥꯏꯗꯅ ꯃꯌꯨꯝꯗ ꯅꯤꯡꯊꯤꯅ ꯂꯩꯒꯅꯤ, ꯀꯣꯔꯠꯀꯤ ꯆꯠꯅꯕꯤ ꯉꯥꯛꯀꯅꯤ, ꯑꯗꯨ ꯃꯈꯣꯏꯒꯤ PR ꯕꯣꯟ ꯊꯝꯕ ꯈꯣꯠꯄ, ꯑꯗꯨ ꯇꯧꯕ ꯈꯣꯠꯄ ꯍꯥꯏꯕꯁꯤꯕꯨ, ꯑꯁ, ꯁꯥꯔ, ꯀꯔꯤꯅꯣ? ꯎꯀꯤꯜ ꯈꯔꯅ ꯑꯃꯨꯛ ꯗꯟꯗꯤ ꯄꯤꯅꯕ ꯍꯣꯠꯅꯩ, ꯑꯗꯩ ꯎꯀꯤꯜ ꯈꯔꯅ ꯑꯃꯨꯛ ꯃꯁꯤ ꯃꯈꯣꯏ ꯀꯟꯅꯕ ꯍꯣꯠꯅꯕꯁꯤꯕꯨ꯫ ꯀꯥꯃꯩ, ꯃꯁꯤꯅꯤ ꯑꯩꯈꯣꯏꯒꯤ ꯚꯥꯔꯠꯀꯤ ꯑꯥꯏꯟꯁꯤ꯫ ꯃꯔꯥꯜ ꯂꯩꯕ ꯃꯤ ꯑꯗꯨꯕꯨ ꯃꯔꯥꯜ ꯂꯩꯔꯦ ꯍꯥꯏꯅ ꯃꯔꯥꯜ ꯄꯤꯅꯅꯕ ꯑꯃꯨꯛ ꯎꯀꯤꯜ ꯈꯔꯅ ꯑꯃꯨꯛ ꯍꯣꯠꯅꯒꯅꯤ꯫ ꯃꯔꯥꯜ ꯄꯤꯅꯅꯕꯒꯤ ꯍꯣꯠꯅꯔꯤꯕꯗꯨ ꯃꯈꯣꯏꯒꯤ ꯃꯔꯥꯜꯁꯤꯡ ꯑꯗꯣ ꯃꯁꯥ ꯀꯟꯖꯅꯅꯕꯒꯤꯗꯃꯛ ꯎꯀꯤꯜ ꯑꯃꯨꯛ ꯅꯦꯛꯄ ꯌꯥꯏ꯫ ꯃꯁꯤꯗꯤ ꯆꯠꯅ ꯀꯥꯡꯂꯣꯟꯅ ꯁꯦꯝꯃꯝꯕꯅꯤ꯫ ꯑꯗꯨꯕꯨ PPꯒꯤ ꯃꯥꯏꯀꯩꯗꯒꯤ ꯑꯦꯀ꯭ꯌꯨꯁ ꯑꯅꯤ ꯑꯁꯤꯅ ꯆꯠꯊꯈꯤꯕ ꯊꯕꯛ ꯑꯗꯨ ꯌꯥꯝꯅ ꯁꯥꯊꯤꯕ ꯊꯕꯛꯅꯤ꯫ ꯃꯈꯣꯏꯅ ꯐꯝꯂꯥꯟꯕ ꯚꯤꯛꯇꯤꯝ ꯑꯗꯣ ꯃꯤꯔꯣꯜꯂꯕ ꯅꯨꯄꯤ ꯑꯃꯅꯤ꯫ ꯑꯗꯨꯒ FIRꯗꯁꯨ ꯃꯊꯧ ꯇꯥꯕ ꯈꯨꯗꯝ ꯆꯥꯡꯗꯝꯁꯤꯡ ꯑꯗꯣ ꯍꯥꯞꯄ ꯂꯣꯏꯗ꯭ꯔꯤꯕꯅꯤ꯫ ꯊꯧꯗꯣꯛ ꯑꯁꯤꯗ ꯁꯤꯖꯤꯟꯅꯔꯤꯕ ꯊꯥꯡ ꯑꯃꯗꯤ ꯈꯨꯗꯩ ꯑꯃꯁꯨ ꯐꯥꯒꯠꯄ ꯂꯣꯏꯗ꯭ꯔꯤ꯫ ꯃꯔꯝ ꯑꯗꯨꯅ ꯑꯦꯀ꯭ꯌꯨꯁꯁꯤꯡ ꯑꯁꯤ ꯕꯦꯜꯗ ꯊꯥꯗꯣꯛꯄꯤꯒꯅꯨ ꯍꯥꯏꯅ ꯀꯣꯔꯠꯇ ꯊꯝꯂꯛꯈꯤꯕꯅꯤ꯫ ꯀꯣꯔꯠꯅ ꯃꯥꯏꯀꯩ ꯑꯅꯤꯃꯛꯀꯤ ꯋꯥꯐꯝꯁꯤꯡ ꯇꯥꯔ ꯃꯇꯨꯡꯗ ꯑꯦꯀ꯭ꯌꯨꯁ ꯑꯅꯤ ꯑꯁꯤꯅ ꯊꯥꯔꯛꯈꯤꯕ ꯕꯦꯜ ꯑꯗꯣ ꯑꯌꯥꯕ ꯄꯤꯕꯗ ꯃꯔꯝ ꯆꯥꯗꯦ꯫ ꯃꯔꯝ ꯑꯁꯤꯅ ꯃꯈꯣꯏꯅ ꯊꯥꯔꯛꯂꯤꯕ ꯕꯦꯜꯒꯤ ꯑꯦꯄ꯭ꯂꯤꯀꯦꯁꯟ ꯑꯗꯨ ꯔꯤꯖꯦꯛ ꯇꯧꯔꯦ ꯍꯥꯏꯅ ꯀꯣꯔꯠꯅ ꯍꯥꯏꯈꯤꯕꯅꯤ꯫ ꯑꯁ, ꯒ꯭ꯌꯥꯟ ꯇꯥꯗꯦꯗ ꯁꯥꯔ꯫ ꯑꯦꯄ꯭ꯔꯤꯜ, ꯃꯦ, ꯊꯥ ꯑꯃ ꯑꯅꯤ ꯐꯥꯎꯕ ꯐꯥꯗ꯭ꯔꯤ꯫ ꯀꯔꯤꯅꯣ ꯃꯤꯔꯣꯟꯕꯤ ꯅꯨꯄꯤꯗꯨꯗꯕꯨ ꯃꯥꯛꯁ ꯎꯞꯁꯜꯂꯒ ꯀꯔꯤꯅꯣ ꯂꯩꯀꯥꯏꯒꯤ ꯃꯤꯁꯤꯡꯅ ꯑꯗꯨꯝ ꯑꯗꯨꯃꯥꯏꯅ ꯑꯃꯨꯛ ꯆꯠꯊꯕꯒꯤ ꯃꯑꯣꯡꯁꯤꯕꯨ? ꯑꯗꯨꯒ ꯅꯨꯄꯤꯗꯨꯗ ꯍꯥꯠꯀꯅꯤ ꯈꯣꯠꯀꯅꯤ ꯍꯥꯏꯅꯁꯨ ꯀꯤꯍꯟꯕ ꯁꯥꯔ꯫ ꯒꯥꯡꯃꯩ, ꯑꯗꯨꯅꯤꯅꯦ ꯂꯩꯕꯥꯛꯁꯤꯗ ꯇꯧꯔꯤꯁꯦ꯫ ꯑꯉꯛꯄꯅꯤꯅꯦ꯫ ꯀ꯭ꯔꯥꯏꯝꯒꯤ ꯃꯔꯝꯗ ꯇꯣꯉꯥꯟ ꯇꯣꯉꯥꯟꯕ ꯊꯧꯗꯣꯛ ꯋꯥꯊꯣꯛ, ꯇꯣꯉꯥꯟ ꯇꯣꯉꯥꯟꯕ ꯁꯤꯔꯤꯌꯦꯜ ꯀꯌꯥ ꯈꯪꯍꯟꯗꯅ ꯃꯤꯌꯥꯝꯗ ꯇꯥꯍꯜꯂꯤ, ꯈꯪꯍꯜꯂꯤ꯫ ꯄꯨꯂꯤꯁꯅ ꯐꯥꯗꯅ ꯄꯨꯟꯗꯅ ꯃꯈꯣꯏꯕꯨ ꯆꯩꯔꯥꯛ ꯀꯌꯥ ꯑꯃꯔꯣꯝ ꯄꯤ꯫ ꯀꯌꯥ ꯑꯃꯁꯨ ꯐꯥꯔꯁꯤ ꯇꯧꯗꯨꯅ ꯍꯥꯠꯈ꯭ꯔꯦ꯫ ꯀꯌꯥ ꯑꯃꯁꯨ ꯀꯩꯁꯨꯝꯁꯪꯗ ꯂꯩꯔꯤ꯫ ꯑꯁꯤꯒꯨꯝꯕꯁꯤ ꯂꯩꯅ ꯂꯩꯅ ꯉꯥꯏꯍꯥꯛꯀꯤ ꯃꯤꯀꯨꯞ ꯈꯔꯗ ꯃꯁꯥꯗ ꯐꯥꯎꯔꯛꯄ ꯋꯥꯈꯜ ꯂꯣꯟ, ꯃꯁꯥꯕꯨ ꯀꯟꯇ꯭ꯔꯣꯜ ꯇꯧꯕ ꯉꯝꯗꯕꯗꯒꯤ ꯑꯐ ꯐꯠꯇ ꯄꯨꯝꯅꯃꯛꯁꯤꯡ ꯑꯗꯣ ꯀꯥꯟꯊꯣꯛꯂꯒ ꯐꯠꯇꯕ ꯊꯕꯛ ꯀꯌꯥ ꯆꯠꯊꯔꯤꯕꯅꯤ꯫ ꯁꯥꯔ, ꯑꯗꯨꯗꯤ ꯃꯈꯣꯏꯒꯤꯁꯨ ꯅꯨꯄꯤ ꯑꯉꯥꯡ ꯂꯩ ꯍꯥꯏꯌꯦ, ꯁꯥꯔ꯫ ꯑꯗꯣ ꯑꯗꯨꯝꯅ ꯃꯈꯣꯏꯒꯤ ꯀꯔꯤꯅꯣ ꯅꯨꯄꯤ ꯑꯉꯥꯡꯁꯤꯡꯗꯨꯗ ꯃꯤꯅ ꯑꯗꯨꯒꯨꯝꯕ ꯊꯕꯛꯇꯨ ꯆꯠꯊꯕ ꯑꯣꯏꯔꯗꯤ ꯃꯈꯣꯏꯒꯤ ꯊꯃꯣꯏꯗ ꯀꯔꯤ ꯐꯥꯎꯒꯅꯤ, ꯁꯥꯔ? ꯒꯥꯡꯃꯩ, ꯑꯗꯨꯅꯤꯅꯦ ꯇꯥꯏꯕꯪ ꯃꯤꯑꯣꯏꯕ ꯍꯥꯏꯕꯁꯦ꯫ ꯑꯩ ꯑꯩꯒꯤ ꯀꯥꯗ ꯂꯩꯕ ꯑꯗꯨꯅ ꯂꯨꯅ ꯂꯧꯕ, ꯑꯗꯨꯒ ꯃꯤꯒꯤ ꯀꯥꯗ ꯂꯩꯕꯗꯨꯅ ꯂꯥꯏꯅ ꯂꯧꯕ ꯍꯥꯏꯕꯁꯦ ꯃꯁꯤꯅꯤ꯫ ꯇꯥꯏꯕꯪ ꯃꯤꯑꯣꯏꯕꯅ ꯃꯁꯥ ꯃꯁꯥꯅ ꯈ꯭ꯋꯥꯏꯗꯒꯤ ꯍꯦꯟꯅ ꯅꯨꯡꯁꯤꯖꯩ, ꯃꯁꯥ ꯃꯁꯥꯅ ꯈ꯭ꯋꯥꯏꯗꯒꯤ ꯍꯦꯟꯅ ꯂꯨꯝꯅ ꯂꯧꯏ ꯍꯥꯏꯕꯗꯨ ꯊꯕꯛ ꯈꯨꯗꯤꯡꯃꯛꯇ ꯑꯗꯨꯃꯛ ꯇꯥꯛꯂꯤꯕꯅꯤ꯫ ꯑꯗꯨꯕꯨ ꯑꯐꯕ ꯑꯃꯗꯤ ꯐꯠꯇꯕ ꯍꯥꯏꯕꯗꯨꯗꯤ ꯑꯥꯏꯟ ꯂꯩꯔꯤꯕꯅꯤꯅ ꯇꯉꯥꯏ ꯐꯗꯅ ꯃꯈꯣꯏ ꯑꯥꯏꯟꯒꯤ ꯈꯨꯠꯇꯒꯤ ꯅꯥꯟꯊꯣꯛꯄ ꯌꯥꯒꯅꯤ ꯍꯥꯏꯕ ꯊꯥꯖꯗꯦ꯫ ꯃꯈꯥ ꯀꯔꯤ ꯂꯥꯛꯀꯗꯒꯦ ꯍꯥꯏꯕꯗꯨꯗꯤ ꯌꯦꯡꯕ ꯇꯥꯔꯦ꯫ ꯑꯁ, ꯁꯥꯔ, ꯀꯔꯤꯅꯣ ꯉꯔꯥꯡ ꯅꯍꯥꯟ ꯄꯥꯎꯗ ꯌꯥꯎꯕꯗ, ꯁꯥꯔ, ꯀꯔꯤꯅꯣ ꯈꯨꯟꯕꯨ ꯃꯁꯤꯡ ꯌꯥꯝꯅ ꯊꯣꯔꯛꯂꯒ ꯁꯥꯔ, ꯍꯧꯖꯤꯛ ꯍꯥꯟꯅꯗꯒꯤ ꯑꯩꯈꯣꯏꯒꯤ ꯂꯣꯟ 33 ꯉꯥꯡꯕ ꯇꯣꯉꯥꯟ ꯇꯣꯉꯥꯟꯕ ꯖꯥꯇꯤꯁꯤꯡ ꯂꯩ ꯍꯥꯏꯅꯔꯤꯉꯩ ꯃꯔꯛ ꯑꯁꯤꯗ ꯁꯥꯔ, ꯈꯨꯟ ꯃꯌꯥꯝ ꯑꯃ ꯊꯣꯛꯂꯛꯂꯦ ꯍꯥꯏꯔꯤꯁꯤꯕꯨ ꯁꯥꯔ, ꯀꯔꯤꯅꯣ ꯆꯨꯝꯅꯒ ꯊꯣꯔꯛꯇꯦ꯫ ꯈꯨꯟꯕꯨ ꯀꯔꯤꯅꯣ 966 ꯆꯣꯡ ꯊꯣꯔꯛꯂꯦ ꯍꯥꯏꯔꯤꯁꯤꯕꯨ ꯁꯥꯔ, ꯀꯔꯤꯅꯣ ꯑꯩꯈꯣꯏꯒꯤ ꯂꯝꯗꯝꯁꯤꯕꯨ ꯁꯥꯔ? ꯃꯤ ꯑꯇꯣꯞꯄ ꯃꯌꯥꯝ ꯑꯃ ꯆꯪꯁꯤꯜꯂꯒ ꯄꯪꯂꯩꯗ ꯂꯩꯈꯤꯕꯗꯒꯤ ꯑꯩꯈꯣꯏ ꯃꯊꯣꯡ ꯃꯔꯝ ꯈꯪꯉꯣꯏꯗꯣꯔꯤꯖꯥꯠꯂ ꯁꯥꯔ? ꯉꯥꯃꯩ, ꯍꯧꯈꯤꯕ ꯆꯍꯤ ꯈꯔꯒꯤ ꯃꯃꯥꯡꯗꯒꯤ ꯍꯧꯅ ꯉꯁꯤ ꯐꯥꯎꯕꯗ ꯃꯅꯤꯄꯨꯔꯒꯤ ꯗꯦꯃꯣꯒ꯭ꯔꯥꯐꯤꯗ ꯌꯥꯝꯅ ꯆꯥꯎꯅ ꯁꯣꯛꯂꯝꯃꯤ꯫ ꯃꯁꯤꯅ ꯃꯔꯝ ꯑꯣꯏꯔꯒ ꯆꯍꯤ ꯈꯔꯒꯤ ꯃꯇꯨꯡꯗ ꯌꯦꯜꯍꯧꯃꯤ ꯑꯣꯏꯔꯤꯕ ꯃꯩꯇꯩ ꯑꯃꯗꯤ ꯃꯁꯥꯅ ꯃꯄꯥꯡꯒꯜ ꯀꯟꯕ ꯐꯨꯔꯨꯞꯅꯤ ꯍꯥꯏꯅ ꯂꯧꯖꯔꯤꯕ ꯅꯥꯒꯥ ꯐꯨꯔꯨꯞꯁꯤꯡꯒꯤ ꯃꯔꯥꯏꯕꯛ ꯇꯝꯕ ꯉꯝꯗꯕ ꯐꯤꯕꯝ ꯑꯃꯗ ꯂꯩꯔꯒꯅꯤ꯫ ꯃꯁꯦ ꯃꯌꯦꯛ ꯂꯥꯔꯕ ꯈꯨꯗꯝ ꯑꯃ ꯍꯥꯏꯕꯗꯨ ꯇꯥꯔꯒꯗꯤ, ꯃꯅꯤꯄꯨꯔꯒꯤ ꯗꯤꯁꯇ꯭ꯔꯤꯛ ꯍꯧꯖꯤꯛ ꯂꯩꯔꯤꯁꯦ 16, ꯍꯧꯖꯤꯛ ꯍꯧꯖꯤꯛ ꯄꯨꯟꯅ ꯈꯨꯟ ꯂꯩꯔꯤꯕ ꯃꯁꯤꯡ ꯑꯁꯦ ꯈꯨꯟ 2803 ꯂꯩꯔꯤꯕꯁꯤꯒꯤ ꯃꯊꯛꯇ ꯂꯩꯉꯥꯛꯅ ꯃꯁꯛ ꯈꯪꯗ꯭ꯔꯤꯕ ꯑꯅꯧꯕ ꯈꯨꯟ ꯊꯣꯛꯂꯛꯄ ꯈꯨꯟ 966 ꯂꯩꯔꯦ ꯍꯥꯏꯕ, ꯈꯨꯜ 966 ꯆꯣꯡꯊꯣꯔꯛꯂꯦ ꯍꯥꯏꯔꯤꯕꯁꯦ, ꯈꯨꯜ ꯑꯁꯤꯅ ꯃꯅꯤꯄꯨꯔꯒꯤ ꯂꯩꯉꯥꯛꯇ ꯈꯨꯜꯁꯤꯡ ꯑꯁꯤꯕꯨ ꯁꯛ ꯈꯪꯕꯤꯅꯅꯕ ꯇꯣꯉꯥꯟ ꯇꯣꯉꯥꯟꯕ ꯊꯥꯔꯛꯈꯤꯕ ꯆꯦꯔꯣꯜꯁꯤꯡ ꯑꯁꯤꯗꯒꯤ ꯈꯪꯂꯛꯄ ꯉꯝꯂꯛꯈꯤꯕꯅꯤ꯫ ꯍꯦꯟꯒꯠꯂꯛꯄꯁꯨ ꯌꯥꯔꯤ꯫ ꯁ꯭ꯇꯦꯠ ꯑꯁꯤꯒꯤ ꯍꯧꯖꯤꯛ ꯂꯩꯔꯤꯕ ꯗꯤꯁꯇ꯭ꯔꯤꯛ 16 ꯑꯁꯤꯒꯤ ꯃꯅꯨꯡꯗ ꯅꯧꯅ ꯈ꯭ꯋꯥꯏꯗꯒꯤ ꯌꯥꯝꯅ ꯆꯣꯡꯊꯣꯔꯛꯂꯤꯕ ꯗꯤꯁꯇ꯭ꯔꯤꯛ ꯑꯁꯦ ꯀꯥꯡꯄꯣꯛꯄꯤꯅ ꯑꯣꯏꯔꯤ꯫ ꯀꯥꯡꯄꯣꯛꯄꯤꯗ ꯍꯧꯖꯤꯛ ꯂꯩꯉꯥꯛꯅ ꯁꯛ ꯈꯪꯂꯕ ꯈꯨꯜ ꯑꯁꯤ 572 ꯂꯩꯔꯤꯕꯁꯤ꯫ ꯃꯁꯤꯗ ꯅꯠꯇꯅ ꯂꯩꯉꯥꯛꯅ ꯁꯛ ꯈꯪꯗ꯭ꯔꯤꯕ ꯑꯅꯧꯕ ꯈꯨꯟ ꯊꯣꯛꯂꯛꯄ ꯈꯨꯟ 304 ꯑꯃꯁꯨ ꯁꯛ ꯈꯪꯕꯤꯅꯅꯕ ꯂꯩꯉꯥꯛꯇ ꯍꯥꯏꯖꯔꯛꯄꯁꯤ ꯊꯦꯡꯅꯔꯕꯅꯤ꯫ ꯃꯁꯤꯒꯤ ꯃꯊꯛꯇ ꯆꯨꯔꯆꯥꯟꯄꯨꯔ ꯗꯤꯁꯇ꯭ꯔꯤꯛꯅ ꯑꯅꯧꯕ ꯈꯨꯟ ꯊꯣꯔꯛꯄꯒꯤ ꯃꯁꯤꯡ ꯍꯦꯟꯒꯠꯂꯛꯄꯗ ꯑꯅꯤꯁꯨꯕ ꯗꯤꯁꯇ꯭ꯔꯤꯛ ꯑꯃ ꯑꯣꯏꯔꯤ꯫ ꯗꯤꯁꯇ꯭ꯔꯤꯛ ꯑꯁꯤꯗ ꯍꯥꯟꯅ ꯈꯨꯜ ꯂꯩꯔꯝꯕ ꯃꯁꯤꯡ ꯑꯁꯦ 547 ꯂꯩꯔꯝꯕꯅꯤ, ꯑꯗꯨꯒ ꯍꯧꯖꯤꯛ ꯏꯅꯧ ꯅꯧꯅ ꯃꯐꯝ ꯑꯁꯤꯗ ꯈꯨꯜ 281 ꯆꯣꯡꯊꯣꯔꯛꯄ ꯑꯃꯨꯛ ꯊꯦꯡꯅꯔꯦ꯫ ꯆꯥꯟꯗꯦꯜ ꯗꯤꯁꯇ꯭ꯔꯤꯛꯀꯤ ꯑꯣꯏꯅ ꯆꯥꯛꯄꯤꯀꯥꯔꯣꯡ ꯑꯦꯔꯤꯌꯥꯗ ꯄꯨꯟꯅ ꯈꯨꯜ ꯂꯩꯔꯤꯕ ꯃꯁꯤꯡ ꯑꯁꯤ 269 ꯂꯩꯔꯤꯕꯁꯤꯒꯤ ꯃꯊꯛꯇ ꯈꯥꯏꯕꯣꯛ ꯑꯃꯔꯣꯝ, ꯍꯥꯏꯕꯗꯤ ꯈꯨꯜ 205 ꯆꯣꯡꯊꯣꯔꯛꯂꯤꯕꯁꯦ ꯂꯩꯉꯥꯛꯇ ꯁꯛ ꯈꯪꯕꯤꯅꯅꯕ ꯌꯥꯝ ꯀꯟꯅ ꯇꯛꯁꯤꯜꯂꯛꯂꯤ꯫ ꯃꯁꯤꯒ ꯂꯣꯏꯅꯅ ꯇꯦꯡꯅꯧꯄꯜ ꯗꯤꯁꯇ꯭ꯔꯤꯛꯇ ꯍꯥꯟꯅ ꯁꯛ ꯈꯪꯂꯕ ꯁꯦꯟꯁꯁ ꯚꯤꯂꯦꯖ 156 ꯑꯁꯤꯒꯤ ꯃꯊꯛꯇ ꯃꯁꯤꯒ ꯆꯞ ꯃꯥꯟꯅꯔꯞ ꯇꯧꯕꯗ ꯈꯨꯜꯁꯤꯡ, ꯍꯥꯏꯕꯗꯤ 130 ꯅꯧꯅ ꯁꯦꯝꯗꯨꯅ ꯂꯩꯉꯥꯛꯇ ꯁꯛ ꯈꯪꯕꯤꯌꯨ ꯍꯥꯏꯔꯛꯂꯤ꯫ ꯃꯅꯤꯄꯨꯔꯒꯤ ꯑꯣꯏꯅ ꯍꯧꯖꯤꯛ ꯂꯩꯉꯥꯛꯅ ꯁꯛ ꯈꯪꯗ꯭ꯔꯤꯕ ꯑꯅꯧꯕ ꯈꯨꯜ 966 ꯑꯁꯤꯒꯤ ꯃꯅꯨꯡꯗ ꯀꯥꯡꯄꯣꯛꯄꯤ, ꯆꯨꯔꯥꯆꯥꯟꯄꯨꯔ, ꯆꯥꯟꯗꯦꯜ ꯑꯃꯁꯨꯡ ꯇꯦꯡꯅꯧꯄꯜ ꯗꯤꯁꯇ꯭ꯔꯤꯛ ꯈꯛꯇꯗ 920 ꯆꯣꯡꯊꯣꯔꯛꯈ꯭ꯔꯦ꯫ ꯑꯗꯨꯒ ꯂꯩꯍꯧꯔꯤꯕ ꯂꯩꯉꯥꯛꯅ ꯁꯛ ꯈꯪꯗ꯭ꯔꯤꯕ ꯈꯨꯜ 46 ꯑꯁꯤ ꯁꯦꯅꯥꯄꯇꯤ ꯗꯤꯁꯇ꯭ꯔꯤꯛꯇ 27, ꯐꯔꯖꯣꯜꯒꯤ ꯗꯤꯁꯇ꯭ꯔꯤꯛꯇ 14 ꯑꯃꯗꯤ ꯎꯈ꯭ꯔꯨꯜꯒꯤ ꯗꯤꯁꯇ꯭ꯔꯤꯛꯇ ꯈꯨꯟ ꯃꯉꯥ ꯌꯥꯎꯔꯤ꯫ ꯀꯨꯝꯖꯥ 1950ꯗꯒꯤ ꯀꯨꯝꯖꯥ 1969 ꯐꯥꯎꯕꯗ ꯃꯅꯤꯄꯨꯔ ꯁꯦꯟꯇ꯭ꯔꯦꯜ ꯗꯤꯁꯇ꯭ꯔꯤꯛ ꯍꯥꯏꯗꯨꯅ ꯃꯇꯝ ꯑꯗꯨꯗ ꯂꯩꯔꯤꯉꯩꯗ ꯃꯅꯤꯄꯨꯔꯒꯤ ꯑꯄꯨꯟꯕ ꯈꯨꯜ ꯃꯁꯤꯡ ꯑꯁꯦ 1974 ꯑꯣꯏꯔꯝꯈꯤꯕꯅꯤ꯫ ꯍꯧꯖꯤꯛꯅ ꯅꯧꯅ ꯆꯣꯡꯊꯣꯔꯛꯂꯤꯕ ꯈꯨꯜꯁꯤꯡ ꯑꯁꯤ ꯌꯥꯎꯅ ꯄꯨꯟꯅ ꯈꯨꯜ 2803 ꯂꯩꯔꯦꯗꯅ꯫ ꯑꯁ, ꯁꯥꯔ, ꯑꯗꯨꯗꯤ ꯈꯦꯠꯅꯕꯁꯤ ꯌꯥꯝꯅ ꯂꯩꯕꯖꯥꯠꯅꯤꯀꯣ, ꯁꯥꯔ꯫ ꯑꯗꯨꯅꯤ ꯒꯥꯡꯃꯩ, ꯃꯅꯤꯄꯨꯔ ꯑꯁꯤ ꯆꯍꯤ ꯈꯨꯗꯤꯡꯒꯤ ꯃꯤꯁꯤꯡ ꯍꯦꯟꯒꯠꯂꯛꯂꯤ꯫ ꯃꯁꯤ ꯍꯦꯟꯒꯠꯐꯝꯁꯨ ꯊꯣꯛꯏ꯫ ꯇꯧꯕꯗꯤ ꯍꯥꯟꯅꯗꯒꯤ ꯍꯧꯅ ꯂꯩꯔꯤꯕ ꯃꯥꯒꯤ ꯃꯥꯒꯤ ꯐꯨꯔꯨꯞꯁꯤꯡ ꯑꯁꯤꯒꯤ ꯃꯁꯤꯡ ꯌꯦꯡꯂꯨꯔꯒ ꯍꯦꯟꯒꯠꯐꯝ ꯊꯣꯛꯄ ꯃꯤꯁꯤꯡꯒꯤ ꯆꯥꯡ ꯑꯗꯣ ꯀꯥ ꯍꯦꯟꯅ ꯍꯦꯟꯒꯠꯂꯕ ꯇꯥꯔꯒꯗꯤ ꯃꯗꯣ ꯃꯄꯥꯟꯗꯒꯤ ꯃꯤꯇꯣꯞ ꯆꯪꯁꯤꯜꯂꯛꯄ ꯌꯦꯜꯍꯧꯃꯤ ꯁꯥꯖꯤꯜꯂꯛꯄꯅꯤ ꯍꯥꯏꯅ ꯂꯧꯐꯝ ꯊꯣꯛꯏ꯫ ꯑꯅꯧꯕ ꯈꯨꯜ ꯃꯌꯥꯝ ꯑꯃ ꯁꯛ ꯈꯪꯕꯤꯅꯅꯕ ꯂꯩꯉꯥꯛꯇ ꯍꯥꯏꯔꯛꯂꯤꯕ ꯑꯁꯤ ꯐꯨꯔꯨꯞ ꯑꯁꯤ ꯑꯌꯥꯝꯕ ꯀꯨꯀꯤ ꯐꯨꯔꯨꯞꯀꯤ ꯏꯆꯤꯜ ꯏꯅꯥꯎꯁꯤꯡ ꯑꯌꯥꯝꯕꯅ ꯑꯣꯏꯔꯤ꯫ ꯅꯥꯒꯥꯁꯤꯡꯅ ꯅꯝꯅ ꯇꯥꯕ ꯃꯐꯝꯁꯤꯡꯗꯗꯤ ꯈꯨꯜ ꯃꯁꯤꯡ ꯑꯁꯤ ꯌꯥꯝꯅ ꯆꯣꯡꯊꯣꯔꯛꯇꯦ꯫ ꯃꯁꯤꯒꯤꯁꯨ ꯃꯊꯛꯇ ꯃꯤꯁꯤꯡ ꯌꯥꯝꯃꯤ ꯍꯥꯏꯔꯤꯕ ꯃꯩꯇꯩꯒꯤ ꯈꯨꯜ ꯃꯁꯤꯡ ꯍꯟꯊꯔꯛꯄ ꯊꯦꯡꯅꯔꯤ꯫ ꯃꯇꯧ ꯀꯔꯝꯅ ꯍꯥꯏꯔꯤꯕ ꯐꯨꯔꯨꯞ ꯑꯃꯅ ꯈꯪꯍꯦꯟ ꯍꯦꯟꯒꯠꯂꯛꯂꯤꯕꯅꯣ ꯍꯥꯏꯕꯁꯦ ꯌꯦꯡꯁꯤꯟꯐꯝ ꯊꯣꯛꯏ꯫ ꯂꯩꯉꯥꯛꯀꯤ ꯆꯥꯎꯈꯠ ꯊꯧꯔꯥꯡꯒ ꯃꯔꯤ ꯂꯩꯅꯕꯁꯤꯡ, ꯃꯗꯨꯒꯤ ꯀꯥꯟꯅꯕ ꯈꯨꯟ ꯈꯨꯟꯒꯤ ꯌꯨꯝꯐꯝ ꯑꯣꯏꯕ ꯃꯤꯁꯤꯡꯗ ꯌꯨꯝꯐꯝ ꯑꯣꯏꯔꯒ ꯑꯗꯨꯃꯛ ꯄꯤꯕ ꯉꯥꯛꯇꯅꯤ꯫ ꯃꯔꯝ ꯑꯗꯨꯅ ꯂꯩꯉꯥꯛꯀꯤ ꯀꯥꯟꯅꯕꯁꯤꯡ ꯑꯁꯤ ꯐꯪꯅꯅꯕꯒꯤꯗꯃꯛꯇ ꯃꯐꯝ ꯈꯔꯗ ꯃꯄꯥ ꯃꯆꯥ ꯃꯈꯣꯏ ꯑꯍꯨꯝ ꯃꯔꯤꯕꯨ ꯂꯩꯔꯒꯗꯤ ꯈꯨꯜ ꯑꯃ ꯍꯦꯛꯇ ꯃꯃꯤꯡ ꯊꯣꯟꯖꯤꯜꯂꯤ꯫ ꯅꯧꯅ ꯁꯦꯝꯂꯤꯕ ꯈꯨꯜꯁꯤꯡ ꯑꯗꯣ ꯔꯤꯖꯥꯔꯚ ꯐꯣꯔꯦꯁ ꯑꯦꯔꯤꯌꯥꯅꯤ ꯍꯥꯏꯕꯁꯨ ꯌꯦꯡꯂꯣꯏ, ꯄ꯭ꯔꯣꯇꯦꯛꯇꯦꯗ ꯐꯣꯔꯦꯁ ꯑꯦꯔꯤꯌꯥꯅꯤ ꯍꯥꯏꯕꯁꯨ ꯌꯦꯡꯂꯣꯏ꯫ ꯃꯈꯣꯏꯅ ꯑꯄꯥꯝꯕ ꯃꯐꯝꯗ ꯍꯦꯛꯇꯃꯛ ꯁꯦꯝꯖꯤꯟꯈꯤꯒꯅꯤ꯫ ꯑꯇꯣꯞꯄ ꯋꯥꯐꯝ ꯑꯃꯅ, ꯃꯅꯤꯄꯨꯔꯗ ꯌꯥꯝꯅ ꯀꯤꯅꯤꯡꯉꯥꯏ ꯑꯣꯏꯕ ꯋꯥꯐꯝ ꯑꯃ ꯍꯥꯏꯔꯒꯗꯤ, ꯃ꯭ꯌꯥꯟꯃꯥꯔꯔꯣꯝꯗꯒꯤ ꯃꯁꯤꯡ ꯌꯥꯝꯂꯕ ꯀꯨꯀꯤ ꯐꯨꯔꯨꯞꯀꯤ ꯃꯤꯑꯣꯏꯁꯤꯡ ꯀꯌꯥꯃꯔꯨꯝ ꯆꯪꯁꯤꯜꯂꯛꯏ ꯍꯥꯏꯕꯁꯦ ꯍꯥꯏꯃꯟꯕ ꯊꯣꯛꯇ꯭ꯔꯕ ꯋꯥꯐꯝꯅꯤ꯫ ꯃꯈꯣꯏꯒꯤ ꯃꯁꯤꯡ ꯌꯥꯝꯂꯛꯂꯕ ꯑꯃꯁꯨꯡ ꯂꯝ ꯆꯥꯎꯍꯧꯕ ꯍꯥꯏꯕꯁꯤꯅ ꯃꯈꯣꯏꯒꯤ ꯑꯣꯏꯕꯒꯨꯝ ꯇꯧꯏ꯫ ꯈꯨꯜ ꯃꯁꯤꯡ ꯅꯧꯅ ꯊꯣꯔꯛꯄ ꯑꯁꯤꯃꯛꯁꯨ ꯃꯅꯤꯄꯨꯔꯗ ꯄꯣꯄꯤ ꯄꯥꯝꯕꯤ ꯊꯥꯕꯒꯤ ꯈꯨꯜ ꯑꯁꯦ ꯃꯁꯤꯡ ꯍꯦꯟꯒꯠꯂꯛꯅꯕꯒꯤ ꯃꯔꯝ ꯑꯃꯒꯁꯨ ꯃꯔꯤ ꯂꯩꯅꯩ꯫ ꯍꯥꯏꯕꯗꯤ ꯄꯣꯄꯤꯒꯤ ꯂꯧꯎ ꯁꯤꯡꯎꯅꯅꯕꯒꯤꯗꯃꯛ ꯃꯅꯤꯄꯨꯔꯗ ꯆꯪꯁꯤꯜꯂꯛꯂꯒ ꯃꯐꯝ ꯑꯁꯤꯗꯒꯤ ꯍꯦꯟꯅ ꯀꯥꯟꯅꯕ ꯀꯔꯕꯥꯔ ꯇꯧꯕ ꯌꯥꯏ ꯍꯥꯏꯕ ꯈꯟꯕꯗꯨꯅ ꯃꯔꯝ ꯑꯣꯏꯔꯒ ꯃ꯭ꯌꯥꯟꯃꯥꯔꯔꯣꯝꯗꯒꯤ ꯇꯣꯉꯥꯟꯕ ꯐꯨꯔꯨꯞꯁꯤꯡ ꯑꯁꯤ ꯆꯪꯁꯤꯜꯂꯛꯂꯒ ꯃꯈꯣꯏꯅ ꯈꯨꯟꯗꯥꯔꯛꯄ ꯌꯥꯍꯟꯗꯕ ꯍꯥꯏꯕꯁꯤ ꯄꯣꯄꯤ ꯄꯥꯝꯕꯤ ꯊꯥꯕ ꯊꯤꯡꯅꯅꯕꯒꯤ ꯈꯣꯡꯊꯥꯡ ꯑꯃꯅꯤ ꯍꯥꯏꯕꯁꯨ ꯂꯧꯕ ꯌꯥꯏ꯫ ꯃꯁꯤ ꯅꯠꯇ꯭ꯔꯒꯗꯤ ꯂꯩꯉꯥꯛꯅ ꯃꯌꯥꯏ ꯀꯥꯕ ꯗ꯭ꯔꯒꯁꯤꯡ ꯂꯂꯣꯟꯕꯒꯤ ꯃꯌꯥꯝ ꯑꯃ ꯐꯥꯔꯕꯁꯨ, ꯂꯂꯣꯟꯄꯣꯠ ꯃꯌꯥꯝ ꯑꯃ ꯐꯥꯔꯒꯁꯨ, ꯔꯥꯕꯣꯟꯒꯤ ꯃꯀꯣꯛ ꯀꯛꯂ ꯀꯛꯂꯒ ꯆꯣꯡꯈꯠꯂꯤ ꯍꯥꯏꯕꯒꯨꯝ ꯆꯦꯡꯒꯨꯝ ꯆꯣꯡꯕꯗꯧꯅ ꯆꯣꯡꯈꯠꯂꯛꯈꯤꯒꯅꯤ꯫ ꯃꯇꯥꯡ ꯑꯁꯤꯗ ꯄꯟꯖꯅꯤꯡꯂꯤꯕ ꯋꯥꯐꯝꯗꯤ, ꯌꯦꯜꯍꯧꯃꯤ ꯑꯣꯏꯔꯤꯕ ꯑꯩꯈꯣꯏ ꯃꯤꯌꯥꯟꯆꯥꯁꯤꯡꯒꯤ ꯈꯨꯠꯇ ꯑꯃꯁꯨꯡ ꯃꯌꯥꯏ ꯀꯥꯕ ꯆꯤꯟꯖꯥꯛ ꯂꯂꯣꯟꯕ ꯑꯃꯗꯤ ꯊꯥꯕꯁꯤꯡꯒꯤ ꯈꯨꯕꯥꯝꯅꯨꯡꯗ ꯇꯥꯍꯟꯈꯤꯗꯅꯕ ꯃꯇꯝ ꯃꯇꯝꯒꯤ ꯑꯣꯏꯅ ꯂꯩꯉꯥꯛꯅ ꯃꯤꯠꯌꯦꯡ ꯆꯪꯕ ꯌꯥꯝꯅ ꯆꯨꯝꯃꯤ꯫ ꯅꯧꯅ ꯈꯨꯟꯊꯣꯔꯛꯏ ꯍꯥꯏꯔꯤꯕꯁꯤꯡ ꯑꯁꯦ ꯌꯥꯝꯅ ꯅꯤꯡꯊꯤꯅ ꯌꯦꯡꯁꯤꯟꯕꯒꯤ ꯃꯔꯝ ꯑꯃ ꯂꯩꯔꯦ꯫ ꯃꯔꯝ ꯆꯥꯕ ꯑꯣꯏꯔꯒꯗꯤ ꯃꯈꯣꯏꯗ ꯈꯨꯜ ꯑꯃ ꯊꯣꯔꯛꯂꯤꯕꯗꯨ ꯁꯛ ꯈꯪꯕꯤꯕ ꯑꯗꯨꯃꯛ ꯌꯥꯏ꯫ ꯑꯗꯨꯕꯨ ꯃꯔꯝ ꯆꯥꯗꯅ ꯑꯁꯨꯝ ꯁꯛ ꯈꯪꯈꯤꯕ ꯇꯥꯔꯒꯗꯤ ꯃ꯭ꯌꯥꯟꯃꯥꯔꯗꯒꯤꯁꯨ ꯅꯥꯔꯣꯟꯗ ꯆꯪꯁꯤꯜꯂꯛꯂꯕ, ꯑꯗꯨꯒ ꯃ꯭ꯌꯥꯟꯃꯥꯔꯗꯒꯤꯁꯨ ꯅꯥꯔꯣꯟꯗ ꯆꯪꯁꯤꯜꯂꯛꯂꯒ ꯃꯌꯥꯏ ꯀꯥꯕ ꯆꯤꯟꯖꯥꯛ ꯄꯨꯊꯥꯕ ꯀꯥꯡꯕꯨ ꯑꯃ ꯃꯈꯣꯏꯒꯤ ꯈꯨꯜꯁꯤꯡ ꯁꯛ ꯈꯪꯕꯤꯕ ꯊꯣꯛꯂꯕꯗꯤ ꯌꯦꯜꯍꯧꯃꯤꯒꯤ ꯀꯥꯡꯈꯨꯜ ꯃꯨꯠꯈꯤꯕ ꯍꯥꯏꯕꯁꯦ ꯁꯣꯏꯗ꯭ꯔꯕꯅꯤ ꯒꯥꯡꯃꯩ꯫ ꯑꯔꯥꯟꯕ ꯁꯦꯟꯁꯁ, ꯃꯑꯣꯡ ꯆꯨꯝꯗꯕ ꯈꯨꯜ ꯁꯦꯝꯕꯗ ꯂꯩꯉꯥꯛꯅ ꯄꯨꯛꯅꯤꯡ ꯊꯧꯒꯠꯐꯝꯁꯨ ꯊꯣꯛꯇꯦ꯫ ꯑꯗꯨꯒ ꯋꯥꯐꯝ ꯑꯁꯤꯗ ꯌꯥꯝꯅ ꯂꯨꯝꯅ ꯂꯧꯕꯒ ꯂꯣꯏꯅꯅ ꯑꯐꯕ ꯈꯣꯡꯊꯥꯡ ꯊꯥꯡꯕꯤꯔꯛꯄꯗꯣ ꯃꯗꯨꯅꯤ ꯃꯤꯌꯥꯝꯅ ꯄꯥꯝꯕ꯫ ꯑꯁ, ꯈꯪꯗ꯭ꯔꯦꯗ ꯁꯥꯔ, ꯀꯤꯕꯨ ꯀꯤꯁꯜꯂꯛꯑꯦꯗ ꯂꯩꯒꯗꯕꯁꯦ ꯂꯩꯕꯥꯛꯁꯦ꯫ ꯀꯔꯤꯅꯣ, ꯅꯤꯌꯣꯝ ꯆꯨꯝꯅ ꯑꯗꯨꯝ ꯂꯩꯖꯕ ꯐꯨꯔꯨꯞꯁꯤꯡꯁꯨ ꯅꯤꯌꯣꯝ ꯆꯨꯝꯅ ꯑꯗꯨꯝ ꯂꯩꯖꯒꯦ꯫ ꯀꯔꯤꯅꯣ, ꯃꯥꯒꯤꯁꯨ ꯃꯥꯒꯤ ꯃꯥꯒꯤ ꯂꯩꯕꯥꯛꯇ ꯑꯗꯨꯝ ꯂꯩꯁꯅꯨ, ꯑꯩꯈꯣꯏꯁꯨ ꯑꯩꯈꯣꯏꯒꯤ ꯂꯩꯕꯥꯛꯇ ꯑꯗꯨꯝ ꯂꯩꯖꯒꯦ꯫ ꯀꯔꯤꯅꯣ, ꯁꯨꯗꯅ ꯅꯣꯝꯗꯅ ꯆꯥꯗꯅ ꯃꯐꯝ ꯑꯁꯤꯗ ꯀꯔꯤꯅꯣ, ꯆꯍꯤ 2000ꯒꯤ ꯄꯨꯋꯥꯔꯤ ꯂꯩꯔꯕꯁꯤꯡ ꯑꯁꯤꯅ ꯑꯩꯈꯣꯏ ꯅꯨꯡꯁꯤ ꯆꯥꯟꯅꯅ ꯆꯤꯡꯃꯤ ꯇꯝꯃꯤ ꯄꯨꯂꯞ ꯍꯧꯃꯤꯟꯅꯔꯛꯄ ꯉꯥꯛꯇꯅꯤ꯫ ꯃꯔꯛꯇ ꯑꯃꯨꯛ ꯑꯇꯣꯞꯄ ꯑꯃꯅ ꯑꯃꯨꯛ ꯌꯦꯠꯈꯥꯏ ꯊꯤꯡꯒꯥꯏꯕ, ꯃꯔꯛꯇ ꯑꯃꯨꯛ ꯕ꯭ꯔꯤꯇꯤꯁ ꯂꯥꯛꯑꯒ ꯑꯩꯈꯣꯏ ꯇꯣꯉꯥꯟ ꯇꯣꯉꯥꯟꯕ ꯙꯔꯃꯒꯤ ꯀꯔꯤꯒꯤ ꯀꯔꯥꯒꯤ ꯑꯃꯒ ꯑꯃꯒ ꯅꯨꯡꯁꯤꯅꯗꯅꯕ ꯅꯄꯥꯛ ꯇꯥꯅꯅꯕꯁꯦ ꯑꯗꯨꯝ ꯁꯦꯝꯕꯒꯨꯝ꯫ ꯀꯔꯤꯅꯣ ꯈꯪꯗꯦ, ꯖꯔꯃꯅꯤ ꯑꯅꯤ ꯊꯣꯛꯈꯤꯕ, ꯏꯟꯗꯤꯌꯥ ꯄꯥꯀꯤꯁꯇꯥꯟ ꯑꯅꯤ ꯊꯣꯛꯈꯤꯕ, ꯀꯔꯤꯅꯣ ꯕꯪꯒ꯭ꯂꯥꯗꯦꯁ ꯇꯣꯈꯥꯏꯅ ꯇꯥꯈꯤꯕ, ꯚꯥꯔꯠꯇꯒꯤꯁꯨ ꯑꯗꯨꯃꯥꯏꯅ ꯇꯧꯗꯅ ꯇꯧꯈꯤꯕꯁꯤꯅ, ꯑꯁ, ꯂꯝꯒꯤ ꯋꯥꯍꯧꯒꯤ ꯀꯔꯤꯒꯤ ꯋꯥꯍꯧꯒꯤ ꯇꯧꯕ ꯃꯌꯥꯝꯁꯦ ꯁꯥꯔ ꯀꯣꯛꯄꯨ ꯉꯥꯎꯔꯦꯗ ꯁꯥꯔ꯫ ꯒꯥꯡꯃꯩ, ꯄꯨꯝꯅꯃꯛ ꯑꯁꯦ ꯀꯔꯤꯗꯒꯤ ꯊꯣꯛꯂꯛꯂꯤꯕꯅꯣ ꯍꯥꯏꯕꯗꯨ ꯑꯩꯈꯣꯏꯅ ꯈꯪꯐꯝ ꯊꯣꯛꯏ꯫ ꯑꯗꯨꯒ ꯍꯧꯈꯤꯕꯅ ꯍꯧꯈ꯭ꯔꯒꯁꯨ ꯍꯧꯖꯤꯛ ꯑꯩꯈꯣꯏ ꯏꯁꯥ ꯏꯁꯥ ꯀꯟꯖꯅꯅꯕ, ꯏꯁꯥ ꯏꯁꯥꯒꯤ ꯌꯦꯜꯍꯧꯃꯤ ꯀꯟꯅꯅꯕ, ꯏꯁꯥ ꯏꯁꯥꯒꯤ ꯐꯨꯔꯨꯞ ꯀꯟꯅꯅꯕ ꯑꯃꯗꯤ ꯑꯩꯈꯣꯏꯒꯤ ꯇꯨꯡꯒꯤ ꯏꯆꯥ ꯏꯁꯨꯁꯤꯡꯒꯤꯗꯃꯛ ꯑꯩꯈꯣꯏꯅ ꯃꯈꯣꯏꯒꯤꯗꯃꯛ ꯀꯔꯤ ꯇꯧꯕꯤꯔꯝꯃꯤ ꯍꯥꯏꯕ ꯇꯥꯔꯒꯗꯤ ꯑꯩꯈꯣꯏ ꯀꯔꯤ ꯍꯥꯏꯅ ꯈꯨꯝꯒꯗꯧꯔꯤꯒꯦ? ꯏꯆꯥ ꯏꯁꯨꯁꯤꯡ ꯑꯗꯨꯅ ꯃꯇꯝꯗ ꯍꯪꯂꯛꯄ ꯌꯥꯏ, ꯑꯩꯈꯣꯏꯒꯤ ꯑꯍꯜ ꯂꯃꯟꯁꯤꯡ ꯃꯇꯝ ꯑꯗꯨꯗ ꯃꯁꯥ ꯃꯁꯥꯒꯤ ꯈꯟꯗꯨꯅ ꯑꯗꯨꯃꯛ ꯂꯩꯔꯤꯉꯩꯗ, ꯃꯁꯥꯒꯤ ꯑꯣꯏꯖꯕ ꯈꯔ ꯌꯦꯡꯉꯩꯗ ꯅꯥꯔꯣꯟꯗ ꯆꯪꯁꯤꯜꯂꯛꯄꯁꯤꯡ ꯀꯔꯤꯃꯠꯇ ꯌꯦꯡꯁꯤꯜꯍꯧꯗꯦ꯫ ꯃꯁꯥꯒꯤ ꯌꯨꯝ ꯁꯝꯕꯜ ꯐꯖꯅ ꯅꯤꯡꯊꯤꯅ ꯈꯥꯍꯧꯗꯦ꯫ ꯃꯤꯅ ꯃꯨꯜꯂ ꯃꯨꯜꯂꯒ ꯂꯧꯈꯤ ꯃꯃꯩꯊꯪꯗ꯫ ꯀꯩꯗꯥꯡꯕꯅ ꯀꯩꯅꯥꯕꯒꯤ ꯊꯕꯛꯇꯨ ꯊꯣꯛꯈꯤ ꯍꯥꯏꯕꯗꯨ ꯑꯩꯈꯣꯏꯗ ꯊꯣꯛꯂꯣꯏꯗ꯭ꯔꯅꯦ? ꯆꯨꯝꯃꯤꯅꯦ ꯁꯥꯔ꯫ ꯑꯁ, ꯑꯩꯈꯣꯏꯅ ꯀꯔꯤꯅꯣ ꯏꯆꯥ ꯏꯁꯨꯁꯤꯡꯗ ꯍꯌꯦꯡ ꯄꯥꯎꯈꯨꯝ ꯄꯤꯒꯗꯧꯔꯤꯁꯦ? ꯑꯩꯈꯣꯏꯒꯤ ꯑꯁꯦꯡꯕ ꯂꯩꯕ ꯌꯦꯜꯍꯧꯃꯤꯗꯤ ꯃꯁꯤꯡ ꯁꯤ ꯈꯛꯇꯅꯤ, ꯁꯤꯅ ꯁꯤ ꯑꯣꯏꯈꯤꯕꯅꯤ, ꯁꯤꯅ ꯁꯤ ꯑꯣꯏꯈꯤꯕꯅꯦꯅ꯫ ꯀꯔꯤꯅꯣ, ꯃꯅꯤꯄꯨꯔꯒꯤ ꯁꯔꯨꯛꯁꯤ ꯃꯐꯝꯁꯤꯗ ꯂꯩꯔꯤꯕ ꯑꯁꯦꯡꯕ ꯐꯨꯔꯨꯞꯀꯤ ꯂꯩꯍꯧꯔꯤꯕꯁꯤꯡ ꯑꯗꯨꯗꯤ ꯈꯨꯠꯅ ꯊꯤꯔꯨꯕꯗ ꯀꯔꯤꯅꯣ ꯁꯨꯃꯥꯏꯅ ꯐꯝꯃꯒ ꯋꯥꯏ ꯇꯩꯕꯗ ꯂꯥꯝꯕ ꯐꯪꯕꯗꯣ ꯑꯗꯨ ꯈꯛꯇ ꯑꯣꯏꯔꯛꯀꯗꯧꯔꯤꯅꯦ ꯁꯥꯔ꯫ ꯑꯗꯨꯅꯤ ꯇ꯭ꯔꯤꯄꯨꯔꯤꯁꯤꯡꯅ ꯇ꯭ꯔꯤꯄꯨꯔꯥꯗ ꯃꯨꯠꯁꯤꯜꯂꯛꯄꯒꯤ ꯃꯔꯝ, ꯑꯗꯨꯒ ꯃꯅꯤꯄꯨꯔꯤꯁꯤꯡꯅ ꯃꯅꯤꯄꯨꯔꯗ ꯃꯨꯠꯂꯛꯀꯗꯧꯔꯤꯕ ꯃꯩꯇꯩ, ꯆꯤꯡꯃꯤ, ꯃꯨꯁꯂꯤꯝ, ꯑꯁꯦꯡꯕ ꯂꯝꯗꯝ ꯑꯁꯤꯗꯒꯤ ꯍꯧꯔꯛꯂꯤꯕ ꯐꯨꯔꯨꯞꯁꯤꯡ ꯑꯁꯦ ꯃꯨꯠꯈꯤꯗꯅ ꯃꯃꯩꯊꯪꯗꯗꯤ ꯀꯔꯤꯒꯨꯝꯕ ꯑꯃꯠꯇ ꯇꯧꯕ ꯉꯝꯂꯛꯂꯣꯏꯗꯧꯔꯤꯕꯅꯤ ꯒꯥꯡꯃꯩ꯫ ꯑꯁ, ꯀꯣꯛꯄꯨ ꯁꯥꯏꯗ ꯁꯥꯔ, ꯀꯔꯤꯅꯣ ꯈꯪꯗꯦꯗ꯫ ꯇꯣꯄꯤꯛꯁ ꯑꯃ ꯆꯦꯟꯖ ꯇꯧꯕꯅ ꯁꯥꯔ ꯐꯗꯧ ꯃꯥꯜꯂꯤꯗ ꯁꯥꯔ꯫ ꯋꯥꯈꯜꯁꯦ ꯁꯨꯝ ꯈꯟꯖꯜꯂꯨꯔꯗꯤ ꯊꯃꯣꯏꯁꯦ ꯁꯨꯝ ꯄꯤꯛꯁꯤꯜꯂꯛꯇꯅ ꯁꯥꯔ, ꯑꯩꯅ ꯂꯦꯞꯂꯤꯕ ꯃꯐꯝꯁꯦ ꯑꯩꯈꯣꯏꯒꯤ ꯂꯝ ꯅꯠꯇ꯭ꯔꯕ꯭ꯔꯥ ꯍꯥꯏꯅ ꯈꯜꯂꯛꯀꯗꯕ ꯃꯥꯜꯂꯦ ꯁꯥꯔ꯫ ꯒꯥꯡꯃꯩ, ꯃꯁꯤꯅꯅꯤ ꯑꯩꯈꯣꯏꯒꯤ ꯏꯔꯛꯇ ꯁꯤꯡꯆꯦꯞ ꯊꯥꯖꯤꯜꯂꯛꯇꯨꯅ ꯑꯃꯒ ꯑꯃꯒ ꯅꯨꯡꯁꯤꯅꯗꯕ, ꯑꯃꯒ ꯑꯃꯒ ꯏꯔꯥꯡ ꯁꯥꯒꯠꯅꯅꯕꯒꯤꯗꯃꯛ ꯅꯣꯡꯃ ꯅꯣꯡꯃꯒꯤ ꯍꯧꯔꯛꯂꯤꯕ ꯏꯍꯧ ꯑꯁꯤ꯫ ꯑꯦ, ꯀꯅꯥꯅꯣ? ꯑꯦ, DGP꯫ ꯉꯥꯏꯈꯣꯀꯣ꯫ ꯍꯜꯂꯣ ꯁꯥꯔ, ꯍꯥꯏꯕꯤꯌꯨ ꯁꯥꯔ꯫ ꯇꯌꯥꯏ, ꯋꯥꯐꯝ ꯑꯃꯈꯛ ꯂꯩꯔꯦ꯫ ꯁꯥꯔ, ꯍꯥꯏꯕꯤꯌꯨ, ꯀꯔꯤ ꯋꯥꯐꯝꯅꯣ ꯁꯥꯔ? ꯀꯦꯁ ꯑꯃ, 2003ꯗꯒꯤ ꯉꯁꯤ ꯐꯥꯎꯕ ꯂꯣꯏꯁꯤꯟꯗꯅ ꯂꯩꯕ ꯀꯦꯁ ꯑꯃꯅꯤ꯫ ꯍꯥꯏꯔꯤꯕ ꯀꯦꯁ ꯑꯁꯤꯗ ꯑꯩꯈꯣꯏꯅ ꯆꯤꯡꯅꯔꯤꯕ ꯑꯦꯀ꯭ꯌꯨꯁ ꯑꯗꯨ ꯃꯍꯥꯛ ꯍꯧꯖꯤꯛ ꯍꯧꯖꯤꯛ ꯕꯦꯡꯒ꯭ꯂꯣꯔꯗ ꯂꯩꯔꯦ ꯍꯥꯏꯕ ꯄꯥꯎ ꯑꯃ, ꯃꯤꯑꯣꯏ ꯈꯔꯅ ꯃꯍꯥꯛ ꯃꯐꯝ ꯑꯗꯨꯗ ꯎꯔꯝꯃꯤ ꯍꯥꯏꯕ ꯋꯥꯐꯝꯁꯦ ꯑꯩꯈꯣꯏꯗ ꯍꯥꯏꯔꯛꯏ꯫ ꯎꯔꯤꯕ ꯃꯐꯝꯗꯨ ꯀꯗꯥꯏꯗꯅꯣ, ꯀꯔꯤꯅꯣ ꯍꯥꯏꯕ ꯏꯟ ꯗꯤꯇꯦꯜꯁ, ꯃꯗꯨꯒꯤ ꯔꯤꯄꯣꯔꯠ ꯑꯃ ꯑꯩꯉꯣꯟꯗꯒꯤ ꯂꯧꯕ ꯌꯥꯅꯤ꯫ ꯑꯗꯨꯒ ꯀ꯭ꯔꯥꯏꯝ ꯕ꯭ꯔꯥꯟꯁꯀꯤ ꯃꯤꯑꯣꯏ ꯄꯨꯒꯗ꯭ꯔꯥ? ꯅꯍꯥꯛꯅ ꯑꯈꯪꯕ ꯃꯤ ꯈꯔ ꯄꯨꯒꯗ꯭ꯔꯥ? ꯕꯦꯡꯒꯂꯣꯔꯗ ꯅꯪ ꯈꯔ ꯊꯨꯅ ꯆꯠꯇꯕ ꯌꯥꯔꯣꯏ꯫ ꯁꯥꯔ, ꯑꯩ ꯁꯣꯏꯗꯅ ꯆꯠꯆꯒꯦ, ꯁꯥꯔ꯫ ꯑꯗꯨꯒꯗꯤ ꯁꯨꯃꯥꯏꯅ ꯇꯧꯕꯅꯤ꯫ ꯋꯥꯐꯝ ꯑꯁꯤ 2003ꯗ ꯑꯔꯨꯟ ꯀꯧꯕ ꯃꯤꯑꯣꯏ ꯑꯃꯈꯛꯅ ꯃꯍꯥꯛꯅ ꯂꯨꯍꯣꯡꯕ ꯀꯨꯏꯗ꯭ꯔꯤꯕ ꯃꯍꯥꯛꯀꯤ ꯅꯨꯄꯤꯕꯨ ꯂꯟ ꯊꯨꯝ ꯄꯥꯝꯕ, ꯁꯅꯥ ꯂꯨꯄꯥ ꯄꯥꯝꯕ ꯃꯤꯑꯣꯏ ꯈꯔꯅ ꯃꯍꯥꯛꯀꯤ ꯅꯨꯄꯤ ꯍꯥꯠꯄꯤꯔꯝꯃꯦ ꯍꯥꯏꯗꯅ ꯀꯝꯄ꯭ꯂꯦꯟ ꯇꯧꯔꯛꯈꯤ꯫ ꯃꯗꯨꯒꯤ ꯃꯇꯨꯡꯗ ꯄꯨꯂꯤꯁ ꯃꯍꯥꯛꯅ ꯂꯩꯔꯤꯕ ꯌꯨꯝ ꯚꯔꯥ ꯑꯗꯨꯗ ꯆꯠꯈꯤꯔꯝꯃꯤ꯫ ꯃꯐꯝ ꯑꯗꯨꯗ ꯃꯍꯥꯛ ꯄꯨꯂꯤꯁ ꯂꯥꯛꯄꯗ ꯃꯍꯥꯛꯀꯤ ꯅꯨꯄꯤꯒꯤ ꯂꯩꯈꯤꯗꯕꯒꯤ ꯆꯩꯅꯥꯅ ꯃꯍꯥꯛ ꯍꯟꯅ ꯍꯟꯅ ꯋꯥꯟꯊꯈꯤ꯫ ꯃꯁꯤꯅ ꯃꯔꯝ ꯑꯣꯏꯔꯒ ꯃꯍꯥꯛ ꯍꯣꯁꯄꯤꯇꯥꯜꯗ ꯇꯉꯥꯏ ꯐꯗꯅ ꯄꯨꯈꯤ꯫ ꯈ꯭ꯋꯥꯏꯗꯒꯤ ꯉꯛꯂꯤꯕꯗꯤ ꯍꯣꯁꯄꯤꯇꯥꯜꯗ ꯃꯍꯥꯛꯄꯨ ꯂꯥꯌꯦꯡꯗꯨꯅ ꯂꯩꯔꯒ ꯍꯣꯁꯄꯤꯇꯥꯜꯗꯒꯤ ꯇꯨꯃꯤꯟꯅ ꯃꯍꯥꯛ ꯃꯥꯡꯈꯤꯔꯝꯃꯤ꯫ ꯍꯥꯏꯔꯤꯕ ꯅꯨꯃꯤꯠ ꯑꯁꯤꯗꯒꯤ ꯉꯁꯤ ꯐꯥꯎꯕꯗ ꯃꯍꯥꯛ ꯊꯤꯕ ꯈꯪꯗꯅ ꯂꯥꯛꯂꯤꯕꯅꯤ꯫ ꯁꯥꯔ, ꯑꯗꯨꯗꯤ ꯆꯍꯤꯗꯤ ꯐꯅꯌꯥꯝ ꯌꯥꯝꯃꯤꯅꯦ, ꯁꯥꯔ꯫ ꯈꯟꯗꯅ ꯌꯦꯡꯉꯨꯗꯅ ꯇꯌꯥꯏ꯫ ꯍꯧꯖꯤꯛ 2022, 2003ꯗ ꯊꯧꯗꯣꯛ ꯑꯁꯤ ꯊꯣꯛꯂꯒ ꯃꯍꯥꯛ ꯃꯥꯡꯈꯤꯕꯅꯤ꯫ ꯃꯍꯥꯛꯄꯨ ꯀꯣꯏꯊꯤ ꯊꯤꯔꯛꯄꯗ ꯉꯁꯤ ꯐꯥꯎꯕ ꯃꯍꯥꯛꯀꯤ ꯈꯣꯡꯒꯨꯜ ꯂꯤꯕ ꯉꯝꯗꯅ ꯂꯥꯛꯈꯤꯕꯅꯤ꯫ ꯑꯗꯨꯕꯨ ꯕꯦꯡꯒꯂꯨꯔꯨꯒꯤ ꯃꯐꯝ ꯈꯔꯗ ꯃꯍꯥꯛ ꯂꯩꯔꯦ ꯍꯥꯏꯕꯁꯤ ꯑꯎꯕ ꯃꯤ, ꯂꯝꯗꯝ ꯑꯁꯣꯝꯒꯤ ꯃꯤꯅ ꯇꯝꯃꯕꯅꯤ꯫ ꯑꯗꯨꯅ ꯏꯟ ꯗꯤꯇꯦꯜꯁ ꯑꯗꯨ ꯑꯩꯉꯣꯟꯗꯒꯤ ꯂꯧꯔꯒ ꯃꯍꯥꯛꯄꯨ ꯅꯪꯅ ꯃꯐꯝ ꯑꯗꯨꯗ ꯂꯩꯕ ꯄꯨꯂꯤꯁ ꯁ꯭ꯇꯦꯁꯟꯗ ꯀ꯭ꯔꯥꯏꯝ ꯕ꯭ꯔꯥꯟꯁꯀꯤ ꯃꯤꯑꯣꯏꯁꯤꯡꯒ ꯂꯣꯏꯅꯅ ꯀꯨꯞꯅ ꯊꯤꯖꯤꯜꯂꯒ ꯃꯍꯥꯛ ꯃꯐꯝ ꯑꯁꯤꯗ ꯄꯨꯔꯛꯀꯗꯕꯅꯤ꯫ ꯐꯅꯤ, ꯁꯥꯔ꯫ ꯑꯩ ꯁꯣꯏꯗꯅ ꯂꯥꯛꯆꯔꯒꯦ, ꯁꯥꯔ꯫ ꯑꯗꯨꯒ ꯇꯌꯥꯏ, ꯃꯍꯥꯛꯅ ꯕꯦꯡꯒꯂꯣꯔꯗ ꯎꯔꯒꯁꯨ ꯕꯦꯡꯒꯂꯣꯔꯒꯤ ꯀꯔꯝꯕ ꯃꯐꯝꯗ ꯂꯩ, ꯑꯗꯨꯒ ꯃꯍꯥꯛ ꯀꯩꯗꯧꯕ ꯂꯩꯔꯤꯕꯅꯣ ꯍꯥꯏꯕꯗꯨꯗꯤ ꯑꯩꯈꯣꯏꯅ ꯑꯦꯗ꯭ꯔꯦꯁ ꯆꯞ ꯆꯥꯕ ꯈꯪꯕ ꯅꯠꯇꯦ꯫ ꯁꯣꯄꯤꯡ ꯃꯣꯜ ꯈꯔꯗ ꯃꯍꯥꯛ ꯑꯃꯨꯔꯛ ꯑꯅꯤꯔꯛ ꯎꯈꯤ ꯍꯥꯏꯕ ꯋꯥꯐꯝꯁꯤꯅ, ꯑꯗꯨꯅ ꯇꯥꯛꯄꯗꯤ ꯃꯍꯥꯛ ꯕꯦꯡꯒꯂꯣꯔꯗ ꯂꯩ ꯍꯥꯏꯕꯒꯤ꯫ ꯃꯐꯝ ꯑꯗꯨ ꯀꯗꯥꯏꯗ ꯂꯩꯕꯒꯦ, ꯀꯔꯤ ꯇꯧꯕꯒꯦ ꯍꯥꯏꯕꯗꯨꯗꯤ ꯃꯍꯥꯛꯀꯤ ꯗꯤꯇꯦꯜꯁ ꯑꯗꯨꯗꯤ ꯅꯈꯣꯏꯅ ꯊꯤꯒꯗꯕꯅꯤ꯫ ꯑꯗꯨꯒ ꯑꯊꯨꯕ ꯃꯇꯝꯗ ꯅꯪꯅ ꯆꯠꯃꯤꯟꯅꯒꯗꯕ ꯇꯤꯝ, ꯑꯗꯨꯒ ꯇꯉꯥꯏꯐꯗꯕꯁꯤꯡ ꯑꯗꯨ ꯑꯩꯒ ꯈꯟꯅꯔꯁꯤ꯫ ꯈꯔ ꯊꯨꯅ ꯑꯝꯇ ꯂꯥꯛꯅꯕ ꯇꯧ꯫ ꯐꯅꯤ, ꯁꯥꯔ꯫ ꯀꯔꯤꯅꯣ, ꯁꯥꯔ? ꯑꯩꯈꯣꯏ ꯀꯗꯥꯏꯗꯅꯣ ꯑꯃꯨꯛ ꯆꯠꯀꯗꯧꯔꯤꯁꯦ, ꯁꯥꯔ? ꯒꯥꯡꯃꯩ, ꯑꯩꯈꯣꯏ ꯊꯕꯛ ꯑꯃ DGPꯅ ꯆꯠꯇꯕ ꯌꯥꯗꯦ ꯍꯥꯏꯗꯨꯅ ꯑꯩꯈꯣꯏꯗ ꯁꯤꯟꯅꯔꯛꯂꯤ꯫ ꯑꯩꯈꯣꯏ ꯕꯦꯡꯒ꯭ꯂꯣꯔꯗ ꯆꯠꯄ ꯇꯥꯔꯦ꯫ ꯁꯥꯔ, ꯉꯁꯤꯃꯛꯂ, ꯁꯥꯔ? ꯃꯥꯅꯦ, ꯉꯁꯤꯃꯛꯅꯦ꯫ ꯁꯥꯔ, ꯀꯔꯤꯒꯤꯅꯣ ꯃꯐꯝ ꯑꯗꯨꯗ ꯆꯠꯀꯗꯧꯔꯤ, ꯁꯥꯔ? ꯃꯐꯝ ꯑꯗꯨꯗ ꯑꯔꯨꯟ ꯀꯧꯕ ꯃꯤꯑꯣꯏ ꯑꯃꯈꯛ ꯀꯨꯏꯔꯕ ꯂꯣꯏꯁꯤꯟꯗ꯭ꯔꯤꯕ ꯀꯦꯁ ꯑꯃꯈꯛꯀꯤ ꯂꯣꯠꯇꯨꯅ ꯂꯩꯈꯤꯕ, ꯊꯤꯕ ꯈꯪꯗꯨꯅ ꯂꯩꯔꯛꯄꯗꯨ ꯕꯦꯡꯒ꯭ꯂꯣꯔꯒꯤ ꯃꯐꯝ ꯑꯃꯗ ꯃꯍꯥꯛ ꯎꯔꯝꯃꯤ ꯍꯥꯏꯅ ꯄꯥꯎ ꯂꯥꯛꯑꯦ ꯍꯥꯏꯔꯤ꯫ ꯑꯗꯨꯕꯨ ꯃꯍꯥꯛꯀꯤ ꯂꯩꯐꯝꯗꯤ ꯆꯞ ꯆꯥꯅ ꯈꯪꯗꯦ ꯍꯥꯏꯔꯤ꯫ ꯃꯍꯥꯛꯄꯨ ꯃꯇꯧ ꯀꯔꯝꯅ ꯃꯐꯝ ꯑꯗꯨꯗꯒꯤ ꯑꯩꯈꯣꯏꯅ ꯃꯐꯝ ꯑꯁꯤꯗ ꯄꯨꯔꯛꯀꯗꯒꯦ ꯍꯥꯏꯕꯗꯨꯅꯤ꯫ ꯁꯥꯔ, ꯑꯗꯨꯗꯤ ꯑꯁ, ꯑꯔꯥꯏꯕꯗꯤ ꯑꯣꯏꯗꯦ, ꯁꯥꯔ꯫ ꯆꯨꯝꯅ ꯐꯥꯔꯨꯆꯣ ꯍꯥꯏꯕꯁꯨ ꯅꯠꯇꯦ, ꯃꯐꯝꯁꯨ ꯈꯪꯗꯕ, ꯁꯥꯔ꯫ ꯒꯥꯡꯃꯩ, ꯆꯠꯄ ꯇꯥꯕꯅꯤ꯫ ꯂꯣꯏꯁꯤꯜꯂꯣ꯫ ꯑꯩꯈꯣꯏꯒꯤ ꯇꯤꯝ ꯁꯦꯝ ꯁꯥꯔꯣ ꯍꯥꯏꯌꯨ꯫ ꯐꯅꯤ, ꯁꯥꯔ꯫ ꯁꯥꯔ, ꯑꯝꯇ ꯆꯪꯖꯔꯒꯦ꯫ ꯑꯣ, ꯇꯝꯕ, ꯆꯪꯁꯤꯜꯂꯣ꯫ ꯁꯥꯔ, ꯗꯤꯇꯦꯜꯁ ꯁꯤꯗ ꯂꯩꯖꯔꯦ꯫ ꯏꯟꯁꯄꯦꯛꯇꯔ ꯇꯌꯦꯜ ꯂꯥꯛꯑꯒ ꯍꯥꯏꯔꯤꯕꯁꯤꯡ ꯑꯁꯤ ꯂꯣꯏꯅ ꯄꯤꯈꯤꯒꯗꯕꯅꯤ꯫ ꯑꯗꯨꯒ ꯇꯉꯥꯏꯐꯗꯕꯁꯤꯡ ꯑꯗꯨ ꯑꯩꯈꯣꯏꯒ ꯄꯥꯎ ꯐꯥꯎꯅꯔꯒ ꯃꯐꯝ ꯑꯗꯨꯗ ꯂꯩꯕ ꯀ꯭ꯔꯥꯏꯝ ꯕ꯭ꯔꯥꯟꯆꯀꯤ ꯃꯤꯑꯣꯏꯁꯤꯡꯒ ꯂꯣꯏꯅꯅ ꯀꯦꯁ ꯑꯁꯤ ꯃꯈꯥ ꯆꯠꯊꯅꯕ ꯍꯣꯠꯅꯒꯗꯕꯅꯤ꯫ ꯃꯐꯝ ꯑꯗꯨꯗ ꯎꯔꯦ ꯍꯥꯏꯔꯤꯁꯤ ꯑꯍꯨꯝ ꯃꯔꯤꯔꯛ ꯁꯨꯔꯕꯅꯤ꯫ ꯌꯥꯝ ꯊꯨꯅ ꯃꯐꯝ ꯑꯗꯨꯗ ꯆꯠꯂꯒ ꯃꯥꯕꯨ ꯃꯐꯝ ꯑꯁꯤꯗ ꯄꯨꯔꯛꯂꯒ ꯀꯦꯁ ꯑꯁꯤ ꯂꯣꯏꯁꯤꯟꯅꯅꯕꯒꯤꯗꯃꯛ꯫ ꯐꯅꯤ, ꯁꯥꯔ꯫ ꯆꯦ ꯆꯥꯡ ꯑꯁꯤ ꯃꯍꯥꯛ ꯂꯥꯛꯄꯒ ꯄꯤꯖꯔꯒꯦ꯫ ꯏꯃꯨꯡ ꯃꯅꯨꯡꯒꯤ ꯍꯤꯁꯇ꯭ꯔꯤ, ꯑꯗꯨꯒ ꯃꯆꯤꯟ ꯃꯅꯥꯎꯁꯤꯡꯒꯤ ꯄꯨꯝꯅꯃꯛ ꯅꯝꯕꯔꯁꯤꯡ ꯑꯗꯨ꯫ ꯁꯥꯔ, ꯂꯣꯏꯅ ꯂꯩꯖꯔꯦ, ꯁꯥꯔ꯫ ꯌꯥꯝꯅ ꯐꯔꯦ, ꯑꯃꯠꯇ ꯆꯤꯠꯊꯍꯟꯒꯅꯨ꯫ ꯑꯗꯨꯒ ꯇꯉꯥꯏꯐꯗꯕꯁꯤꯡꯗꯣ꯫ ꯐꯅꯤ, ꯁꯥꯔ꯫ ꯁꯥꯔ, ꯑꯝꯇ ꯆꯪꯖꯔꯒꯦ꯫ ꯑꯣ, ꯆꯪꯉꯣ, ꯆꯪꯉꯣ꯫ ꯅꯪꯒꯤ ꯃꯤꯁꯤꯡ ꯑꯗꯨ꯫ ꯁꯥꯔ, ꯂꯣꯏꯅ ꯂꯩꯖꯔꯦ, ꯁꯥꯔ꯫ ꯑꯗꯨꯒ ꯃꯈꯣꯏ ꯂꯣꯏꯅꯃꯛ ꯁꯤꯚꯤꯜꯗ? ꯂꯣꯏꯅꯃꯛ ꯁꯤꯚꯤꯜꯗ ꯂꯥꯛꯆꯔꯦ, ꯁꯥꯔ꯫ ꯐꯔꯦ, ꯁꯤꯒꯤ ꯆꯦꯁꯤꯡ ꯑꯁꯤ ꯄꯥꯏꯁꯜꯂꯣ꯫ ꯇꯝꯐꯥ, ꯑꯝꯇ ꯄꯤꯈꯣ꯫ ꯇꯦ, ꯁꯤꯗ ꯂꯩꯔꯦ꯫ Thank you, ꯇꯝꯐꯥ꯫ ꯇꯦ, ꯁꯤꯁꯦ ꯃꯌꯥꯝꯕ ꯑꯃꯒꯤ ꯅꯝꯕꯔꯅꯤ꯫ ꯑꯗꯨꯒ ꯁꯤꯅ ꯍꯥꯟꯅꯒꯤ ꯃꯐꯝ ꯑꯁꯤꯒꯤ ꯃꯍꯥꯛꯀꯤ ꯑꯦꯗ꯭ꯔꯦꯁꯅꯤ꯫ ꯑꯗꯨꯒ ꯃꯍꯥꯛꯅ ꯍꯥꯟꯅ ꯁꯤꯖꯤꯟꯅꯔꯝꯕ ꯃꯇꯝ ꯑꯗꯨꯒꯤ ꯅꯝꯕꯔ꯫ ꯑꯗꯨꯕꯨ ꯍꯥꯏꯔꯤꯕ ꯅꯝꯕꯔꯁꯤꯡꯁꯦ ꯍꯧꯖꯤꯛꯇꯤ ꯑꯃꯠꯇ ꯆꯠꯈꯤꯗ꯭ꯔꯕꯅꯤ꯫ ꯑꯗꯨꯕꯨ ꯃꯍꯥꯛꯀꯤ ꯏꯃꯨꯡ ꯃꯅꯨꯡ, ꯍꯥꯏꯕꯗꯤ ꯃꯥꯒꯤ ꯃꯃꯥ, ꯑꯗꯨꯒ ꯃꯍꯥꯛꯀꯤ ꯃꯌꯥꯝꯕꯒꯤꯗꯤ ꯅꯝꯕꯔꯁꯦ ꯑꯗꯨꯝ ꯆꯠꯂꯤ꯫ ꯑꯗꯨꯕꯨ ꯃꯈꯣꯏꯗ ꯍꯪꯕ ꯃꯇꯝꯗ ꯃꯍꯥꯛꯀꯤ ꯃꯔꯤ ꯃꯈꯣꯡ ꯀꯔꯤꯃꯠꯇ ꯈꯪꯗ꯭ꯔꯕꯅꯤ꯫ ꯊꯥꯒꯠꯆꯔꯤ, ꯇꯝꯐꯥ꯫ ꯑꯗꯨꯒ ꯁꯥꯔ, ꯑꯍꯥꯟꯕꯗ ꯃꯍꯥꯛꯀꯤ ꯅꯨꯄꯤ ꯂꯩꯈꯤꯗ꯭ꯔꯦ ꯍꯥꯏꯔꯤꯕ, ꯑꯗꯨꯒ ꯃꯥꯒꯤ ꯅꯨꯄꯤꯗꯨꯒꯤ ꯃꯃꯤꯡ, ꯑꯣ, ꯃꯥꯒꯤ ꯑꯍꯥꯟꯕ ꯂꯩꯈꯤꯗꯕ ꯅꯨꯄꯤꯗꯨꯒꯤ ꯃꯃꯤꯡꯅ ꯁꯟꯖꯤꯇꯥ꯫ ꯁꯔ, ꯁꯟꯖꯤꯇꯥ꯫ ꯇꯦ, ꯁꯟꯖꯤꯇꯥ, ꯃꯈꯣꯏ ꯑꯅꯤ ꯅꯨꯡꯁꯤꯅꯔꯒ ꯂꯧꯅ ꯂꯩꯅꯔꯛꯈꯤꯕꯅꯤ꯫ ꯑꯗꯨꯕꯨ ꯋꯥꯔꯤ ꯑꯃꯈꯛ ꯂꯩꯔꯤ ꯃꯁꯤꯗ꯫ ꯁꯔ, ꯍꯥꯏꯕꯤꯌꯨ ꯁꯔ꯫ ꯁꯟꯖꯤꯇꯥ ꯍꯥꯏꯔꯤꯕ ꯅꯨꯄꯤꯁꯤ ꯃꯍꯥꯛ ꯂꯧꯔꯕ ꯃꯇꯨꯡꯗ ꯊꯥ 3ꯒꯤ ꯃꯇꯨꯡꯗꯅꯤ ꯁꯟꯖꯤꯇꯥꯁꯤ ꯃꯥꯅ ꯍꯥꯠꯂꯤꯁꯦ꯫ ꯑꯗꯨꯕꯨ ꯍꯥꯠꯂꯦ ꯍꯥꯏꯕꯁꯤ ꯑꯩꯈꯣꯏꯒꯤ ꯚ꯭ꯌꯨꯗ, ꯑꯩꯈꯣꯏꯒꯤ ꯃꯤꯠꯌꯦꯡꯗꯅꯤ꯫ ꯑꯗꯨꯒ ꯃꯥ ꯃꯁꯥꯅꯗꯤ ꯍꯥꯠꯂꯤ ꯍꯥꯏꯕꯁꯤ ꯍꯥꯏꯔꯝꯗ꯭ꯔꯕꯅꯤ, ꯍꯣꯁꯄꯤꯇꯥꯜꯗꯒꯤ ꯆꯦꯟꯈ꯭ꯔꯕꯅꯤ꯫ ꯑꯗꯨꯕꯨ ꯑꯩꯈꯣꯏꯅ ꯃꯥꯕꯨ ꯀꯣꯟꯅ ꯀꯣꯏꯊꯤ ꯊꯤꯒꯠꯄ ꯃꯇꯝꯗ ꯃꯥꯒꯤ ꯍꯤꯁꯇ꯭ꯔꯤ, ꯀꯔꯤꯒꯤꯗꯃꯛꯇ ꯊꯕꯛꯁꯦ ꯄꯥꯡꯊꯣꯛꯄꯅꯣ ꯍꯥꯏꯗꯨꯅ ꯃꯗꯨꯒꯤ ꯀꯦꯁꯁꯤ ꯑꯩꯈꯣꯏꯒꯤ ꯃꯇꯝ ꯑꯗꯨꯒꯤ IOꯅ ꯀꯣꯏꯊꯤ ꯊꯤꯖꯤꯟꯕ ꯃꯇꯝꯗ ꯕꯁꯟꯇꯤ ꯀꯧꯕ ꯅꯨꯄꯤ ꯑꯃꯒ ꯃꯥꯒ ꯅꯨꯡꯁꯤꯅꯩ꯫ ꯑꯗꯨꯒ ꯕꯁꯟꯇꯤꯒ ꯃꯈꯣꯏꯅꯤꯁꯤ ꯌꯥꯝꯅ ꯄꯠ ꯇꯠꯂꯤ ꯍꯥꯏꯕꯁꯤ꯫ ꯇꯁꯦꯡꯅ ꯃꯍꯥꯛꯅ ꯁꯟꯖꯤꯇꯥꯗꯤ ꯂꯧꯔꯣꯏ ꯍꯥꯏꯅ ꯈꯟꯖꯔꯒ ꯕꯁꯟꯇꯤꯕꯨ ꯂꯧꯖꯒꯦ ꯍꯥꯏꯅ ꯈꯜꯂꯝꯕꯖꯥꯠꯅꯤ꯫ ꯑꯗꯨꯕꯨ ꯂꯨꯍꯣꯡꯕꯗꯤ ꯃꯍꯥꯛ ꯁꯟꯖꯤꯇꯥꯒ ꯂꯨꯍꯣꯡꯈꯤ꯫ ꯑꯗꯨꯒ ꯁꯟꯖꯤꯇꯥꯒ ꯂꯩꯃꯤꯟꯅꯔꯕ ꯃꯇꯨꯡꯗ ꯁꯟꯖꯤꯇꯥꯒꯤ ꯃꯤꯁꯤ ꯑꯁꯤ ꯊꯣꯛꯂꯛꯈꯤꯕꯅꯤ꯫ ꯃꯁꯤꯒꯤ ꯃꯈꯥ ꯇꯥꯔꯛꯄꯗ ꯑꯩꯈꯣꯏꯅ ꯑꯔꯨꯟꯒꯤ ꯈꯣꯡꯒꯨꯟꯁꯤ ꯂꯤꯕ ꯃꯇꯝꯗ ꯕꯁꯟꯇꯤ ꯀꯧꯕ ꯅꯨꯄꯤ ꯑꯃꯒ ꯅꯨꯡꯁꯤꯅꯩ ꯍꯥꯏꯕ ꯈꯪꯂꯛꯄꯗꯒꯤ ꯕꯁꯟꯇꯤꯒꯤ ꯃꯅꯥꯛꯇ ꯆꯠꯈꯤ ꯑꯃꯗꯤ ꯕꯁꯟꯇꯤꯅ ꯑꯁꯨꯝꯅ ꯍꯥꯏꯔꯛꯈꯤ, "ꯑꯆꯨꯝꯕꯅꯤ ꯁꯥꯔ, ꯑꯩ ꯑꯔꯨꯟꯒ ꯃꯔꯤ ꯂꯩꯅꯔꯝꯃꯤ꯫ ꯑꯗꯨꯕꯨ ꯂꯨꯍꯣꯡꯕꯗꯤ ꯃꯥ ꯁꯟꯖꯤꯇꯥꯒ ꯂꯨꯍꯣꯡꯈꯤ꯫ ꯃꯍꯥꯛꯁꯤ ꯀꯔꯥꯝ ꯆꯥꯎꯕ ꯁꯦꯜꯗ ꯉꯥꯎꯕ ꯃꯤꯅꯤ꯫ ꯅꯨꯡꯁꯤꯅꯕꯗꯤ ꯑꯩꯒ ꯅꯨꯡꯁꯤꯅꯕꯅꯤ꯫ ꯑꯗꯨꯕꯨ ꯃꯍꯥꯛꯅ ꯁꯟꯖꯤꯇꯥꯒ ꯂꯨꯍꯣꯡꯈꯤꯕꯁꯦ ꯁꯟꯖꯤꯇꯥꯒꯤ ꯃꯔꯟ ꯃꯊꯨꯝ ꯑꯗꯨꯒ ꯁꯦꯜ ꯊꯨꯝ ꯈꯔ ꯂꯩꯕꯗꯒꯤ ꯃꯍꯥꯛ ꯁꯟꯖꯤꯇꯥꯕꯨ ꯂꯧꯈꯤꯕꯅꯤ꯫ ꯀꯔꯤꯁꯨ ꯀꯥꯏꯕ ꯂꯩꯇꯦ, ꯃꯥꯒꯤ ꯑꯄꯥꯝꯕꯅꯤ꯫ ꯑꯗꯨꯕꯨ ꯅꯣꯡꯃ ꯃꯍꯥꯛ ꯍꯣꯁꯄꯤꯇꯥꯜꯗꯒꯤ ꯆꯦꯜꯂꯛꯂꯒ ꯑꯩꯒꯤ ꯅꯥꯛꯇ ꯃꯍꯥꯛ ꯂꯥꯛꯈꯤ꯫ ꯕꯁꯟꯇꯤ, ꯑꯩ ꯅꯪꯒꯤ ꯅꯅꯥꯛꯇ ꯂꯥꯛꯂꯕꯅꯤ꯫ ꯂꯥꯛꯑꯣ, ꯆꯠꯁꯤ ꯂꯥꯛꯑꯣ꯫ ꯀꯗꯥꯏꯗ ꯆꯠꯇꯣꯏꯅꯣ? ꯀꯔꯤꯒꯤꯅꯣꯕ ꯅꯪꯅ ꯑꯊꯦꯡꯕꯁꯤꯗ ꯑꯩꯕꯨ ꯀꯧꯊꯣꯔꯛꯏꯁꯤ ꯀꯩꯒꯤꯅꯣꯕ? ꯑꯩꯅ ꯅꯪ ꯀꯧꯊꯣꯔꯛꯏꯁꯦ ꯌꯥꯝꯅ ꯃꯔꯝ ꯂꯩꯔꯕꯅꯤ꯫ ꯑꯩ ꯅꯪꯒꯤ ꯃꯐꯝꯗ ꯂꯥꯟꯈ꯭ꯔꯦꯕ꯫ ꯑꯗꯨꯅ ꯏꯕꯥꯅꯤ ꯆꯠꯂꯁꯦ꯫ ꯃꯐꯝ ꯑꯁꯤ ꯊꯥꯗꯣꯛꯑꯁꯤ꯫ ꯂꯥꯞꯅ ꯃꯐꯝ ꯑꯃꯗ ꯅꯪꯒ ꯑꯩꯒ ꯂꯨꯍꯣꯡꯗꯨꯅ ꯅꯨꯡꯉꯥꯏꯕ ꯄꯨꯟꯁꯤ ꯑꯃ ꯍꯤꯡꯅꯔꯁꯦ꯫ ꯀꯔꯤꯒꯤ? ꯅꯪꯗꯤ ꯂꯨꯍꯣꯡꯉꯒ ꯅꯪꯒꯤ ꯅꯨꯄꯤ ꯂꯩꯔꯗꯥꯏꯅꯦ? ꯕꯁꯟꯇꯤ, ꯅꯪ ꯀꯔꯤꯃꯠꯇ ꯇꯥꯗ꯭ꯔꯤꯕꯣ? ꯀꯔꯤꯃꯠꯇ ꯇꯥꯗ꯭ꯔꯤꯕ꯭ꯔꯕ? ꯀꯔꯤꯅꯣ? ꯑꯩꯗꯤ ꯅꯪꯒꯤ ꯃꯔꯝꯗ ꯄꯥꯎ ꯊꯤꯗꯦ꯫ ꯑꯗꯨꯒ ꯇꯥꯕꯒꯤꯁꯨ ꯃꯊꯧ ꯇꯥꯗꯦ꯫ ꯁꯦ, ꯃꯨꯟꯅ ꯇꯥꯎ꯫ ꯑꯩꯒꯤ ꯈꯨꯠꯇ ꯁꯟꯖꯤꯇꯥꯗꯨ ꯂꯣꯏꯔꯕꯅꯤ꯫ ꯑꯩꯅ ꯃꯉꯛꯁꯝꯗꯨ ꯂꯥꯛꯁꯤꯟꯗꯨꯅ ꯑꯩꯅ ꯃꯥꯕꯨ ꯍꯥꯠꯂꯝꯂꯕꯅꯤ꯫ ꯑꯗꯨꯒꯅꯦ, ꯑꯩꯅ ꯄꯨꯂꯤꯁꯇ ꯃꯤ ꯑꯇꯣꯞꯄꯅ ꯁꯅꯥ ꯂꯨꯄꯥ ꯑꯗꯨꯒ ꯀꯔꯤ ꯀꯔꯤ ꯍꯨꯔꯥꯟ ꯆꯤꯟꯊꯤꯒ ꯃꯔꯤ ꯂꯩꯅꯕꯒꯤꯅꯦꯅ ꯑꯩꯅ ꯕꯗꯅꯥꯝ ꯇꯧꯔꯝꯃꯕꯅꯦꯕ꯫ ꯑꯗꯨꯒꯅꯦ, ꯃꯥꯕꯨ ꯍꯥꯠꯂꯒ ꯊꯝꯃꯝꯃꯕꯅꯦ꯫ ꯑꯗꯣ ꯄꯨꯂꯤꯁꯅꯗꯤ ꯑꯩꯅ ꯅꯠꯇꯦꯅ ꯂꯩꯕꯅꯦ꯫ ꯑꯗꯣ ꯑꯩ ꯏꯁꯥ ꯅꯨꯡꯉꯥꯏꯇꯕꯗꯒꯤ, ꯍꯥꯏꯕꯗꯤ ꯃꯍꯥꯛ ꯂꯩꯈꯤꯗꯕꯒꯤ ꯆꯩꯅꯥ ꯑꯗꯨ ꯑꯩ ꯀꯞꯁꯟ ꯂꯥꯎꯁꯟꯅꯔꯒ ꯑꯩ ꯍꯣꯁꯄꯤꯇꯥꯜꯗ ꯑꯩ ꯂꯥꯛꯅꯗꯅ ꯂꯩꯕꯅꯦ꯫ ꯍꯣꯁꯄꯤꯇꯥꯜꯗꯒꯤꯅꯦ ꯑꯩꯅ ꯆꯦꯜꯂꯛꯂꯤꯕꯁꯤ꯫ ꯑꯣ, ꯅꯪꯒ ꯑꯩꯒ ꯅꯨꯡꯁꯤꯅꯅ ꯅꯨꯡꯉꯥꯏꯅ ꯂꯩꯕ ꯌꯥꯕꯗꯨꯕꯨ ꯅꯪꯅ ꯑꯩꯒ ꯍꯨꯟꯗꯣꯛꯂꯝꯂꯒ ꯑꯇꯣꯞꯄ ꯅꯨꯄꯤ ꯑꯃꯒ ꯅꯪꯅ ꯂꯨꯍꯣꯡꯂꯦ꯫ ꯑꯗꯨꯒ ꯅꯨꯄꯤꯗꯨꯒꯤ ꯃꯔꯟ ꯃꯊꯨꯝ ꯌꯥꯝ ꯄꯥꯏꯔꯝꯗ꯭ꯔꯕꯣ? ꯅꯨꯄꯤꯗꯨ ꯅꯪꯅ ꯍꯥꯠꯂꯒ ꯍꯧꯖꯤꯛꯅ ꯑꯃꯨꯛ ꯅꯪꯒꯤ ꯗꯁꯥ ꯇꯥꯔꯝꯗꯥꯏꯗ ꯑꯩ ꯌꯥꯎꯔꯁꯤꯅꯤ꯫ ꯑꯩ ꯅꯪꯕꯨ ꯌꯥꯝ ꯅꯨꯡꯁꯤꯔꯝꯃꯤ꯫ ꯅꯪꯒꯤꯗꯃꯛꯇ ꯑꯩ ꯂꯦꯞꯇꯅ ꯑꯗꯨꯝ ꯂꯩꯕꯅꯤ꯫ ꯑꯗꯨꯕꯨ ꯅꯪ ꯌꯨꯝ ꯄꯥꯜꯂꯦ꯫ ꯍꯧꯖꯤꯛꯇꯤ ꯑꯩꯒ ꯀꯔꯤꯒꯨꯝꯕ ꯑꯝꯇꯗ ꯃꯔꯤ ꯂꯩꯅꯗ꯭ꯔꯦ꯫ ꯑꯩꯁꯨ ꯑꯩꯒꯤ ꯊꯣꯛꯄ, ꯅꯪꯁꯨ ꯅꯪꯒꯤ ꯊꯣꯛꯄ꯫ ꯑꯗꯨꯒ ꯃꯤ ꯍꯥꯠꯂꯤꯗꯣ ꯑꯩꯒꯤꯗꯃꯛꯇꯅꯤ ꯀꯥꯏꯅ ꯍꯥꯏꯖꯤꯜꯂꯛꯀꯅꯤ꯫ ꯑꯩꯗꯤꯅꯦ, ꯃꯗꯨꯗꯒ ꯊꯥꯖꯒꯗꯕ ꯅꯠꯇꯦ꯫ ꯑꯩꯗꯤ ꯅꯪꯒꯤ ꯂꯝꯕꯤꯗꯨꯗ ꯂꯥꯛꯄ ꯉꯝꯃꯣꯏ꯫ ꯑꯩ ꯌꯨꯝ ꯄꯥꯟꯕ ꯑꯃꯗꯤ ꯄꯥꯟꯗꯕ ꯅꯪꯅ ꯀꯔꯤꯁꯨ ꯈꯟꯕꯤꯔꯨꯅꯨ꯫ ꯑꯗꯨꯒꯅꯦ, ꯅꯪꯒꯤ ꯂꯝꯕꯤꯗ ꯑꯗꯨꯃꯛ ꯆꯠꯈꯣ꯫ ꯑꯩꯗꯤ ꯅꯪꯒꯤ ꯂꯝꯕꯤꯗꯨꯗ ꯂꯥꯛꯄ ꯉꯝꯃꯣꯏ꯫ ꯕꯁꯟꯇꯤ, ꯅꯪ ꯌꯥꯝꯅ ꯐꯠꯇꯦ꯫ ꯑꯩꯅ ꯅꯪꯒꯤꯗꯃꯛꯇ ꯇꯧꯔꯤꯕ ꯊꯕꯛꯁꯤ ꯅꯪ ꯀꯔꯤꯝꯇ ꯈꯪꯗꯦ꯫ ꯕꯁꯟꯇꯤ, ꯂꯥꯛꯑꯣ, ꯆꯠꯁꯤ ꯂꯥꯛꯑꯣ꯫ ꯀꯗꯥꯏ? ꯅꯪꯒꯤ ꯈꯨꯠꯇꯨ ꯄꯤꯔꯛꯑꯣ꯫ ꯆꯠꯁꯤ ꯂꯥꯛꯑꯣ꯫ ꯑꯩꯗꯤ ꯅꯪꯒꯤ ꯅꯇꯨꯡ ꯏꯟꯕ ꯉꯝꯃꯣꯏ꯫ ꯃꯤꯍꯥꯠꯄ ꯅꯪꯒ ꯑꯩꯒ ꯊꯨꯡꯅꯕ ꯄꯥꯝꯗꯦ꯫ ꯑꯁ, ꯀꯗꯥꯏꯅꯣ? ꯄꯨꯂꯤꯁ ꯒꯥꯔꯤ ꯂꯥꯛ ꯃꯥꯜꯂꯦ꯫ ꯕꯁꯟꯇꯤ, ꯕꯁꯟꯇꯤ, ꯅꯪ ꯌꯥꯝꯅ ꯐꯠꯇꯦ ꯅꯪ, ꯕꯁꯟꯇꯤ꯫ ꯑꯁꯨꯝꯅ ꯁꯥꯔ, ꯅꯨꯃꯤꯠ ꯑꯗꯨꯗꯒꯤ ꯑꯩꯗꯤ ꯉꯁꯤ ꯐꯥꯎꯕ ꯃꯥꯕꯨ ꯎꯗ꯭ꯔꯤ꯫ ꯑꯗꯨꯒ ꯑꯩꯒ ꯃꯥꯒ ꯄꯥꯎꯁꯨ ꯐꯥꯎꯅꯗꯦ, ꯑꯩꯒꯁꯨ ꯃꯔꯤ ꯂꯩꯅꯗꯦ꯫ ꯃꯁꯤꯅꯤ ꯕꯁꯟꯇꯤ ꯑꯃꯗꯤ ꯑꯔꯨꯟꯒꯤ, ꯑꯗꯨꯒ ꯃꯍꯥꯛꯀꯤ ꯍꯥꯟꯅ ꯁꯤꯈꯤꯕ ꯅꯨꯄꯤ ꯁꯟꯖꯤꯇꯥꯒꯤ ꯃꯇꯥꯡꯗꯣ꯫ ꯍꯥꯏꯔꯤꯕ ꯅꯨꯃꯤꯠ ꯑꯁꯤꯗꯒꯤ ꯉꯁꯤ ꯐꯥꯎꯕꯗ ꯆꯍꯤ ꯀꯌꯥ ꯁꯨꯔꯦ ꯌꯦꯡꯉꯨ꯫ ꯃꯁꯤꯗ ꯃꯍꯥꯛꯀꯤ ꯂꯤꯈꯨꯟ ꯑꯃꯠꯇ ꯑꯩꯈꯣꯏꯅ ꯈꯪꯕ ꯉꯝꯗꯦ꯫ ꯑꯗꯨꯕꯨ ꯃꯍꯥꯛꯀꯤ ꯃꯃꯥ ꯍꯧꯖꯤꯛ ꯍꯧꯖꯤꯛ ꯍꯤꯡꯂꯤ꯫ ꯍꯣꯁꯄꯤꯇꯥꯜꯗ ꯅꯔꯁ ꯑꯣꯏꯔꯝꯃꯤ꯫ ꯑꯗꯨꯕꯨ ꯍꯧꯖꯤꯛꯇꯤ ꯊꯕꯛꯇꯒꯤ ꯄꯣꯊꯥꯔꯦ꯫ ꯃꯌꯥꯝꯕ ꯑꯃ ꯂꯩ, ꯕꯤꯖꯤꯅꯦꯁ ꯇꯧꯏ꯫ ꯃꯍꯥꯛꯀꯤ ꯃꯔꯤ ꯃꯇꯥ ꯏꯃꯨꯡ ꯃꯅꯨꯡ ꯄꯨꯝꯅꯃꯛꯀꯤ ꯐꯣꯟ ꯅꯝꯕꯔꯁꯤꯡ ꯑꯩꯈꯣꯏ ꯁꯔꯚꯤꯂꯦꯟꯁꯇ ꯑꯗꯨꯃꯛ ꯊꯝꯗꯨꯅ ꯀꯦꯁ ꯑꯁꯤꯗ ꯊꯤꯖꯤꯟꯗꯨꯅ ꯑꯗꯨꯃꯛ ꯂꯥꯛꯏ꯫ ꯑꯟꯁꯣꯜꯚ ꯀꯦꯁ ꯑꯃꯅꯤ ꯍꯥꯏꯔꯒ ꯀ꯭ꯂꯣꯖ ꯇꯧꯔꯒ ꯂꯩꯔꯕ ꯑꯗꯨꯒꯨꯝꯕ ꯀꯦꯁ ꯑꯃꯅꯤ꯫ ꯑꯗꯨꯕꯨ ꯃꯍꯥꯛ ꯑꯇꯣꯞꯄ ꯃꯐꯝ ꯑꯃꯗ ꯂꯣꯠꯂꯒ ꯂꯩꯔꯝꯕ ꯌꯥꯏ ꯍꯥꯏꯕꯁꯤ ꯆꯤꯡꯅꯕꯅ ꯃꯔꯝ ꯑꯣꯏꯔꯒ ꯀꯦꯁ ꯑꯁꯤ ꯃꯄꯨꯝ ꯑꯣꯏꯅ ꯀ꯭ꯂꯣꯖ ꯇꯧꯁꯤꯜꯂꯒ ꯊꯝꯗꯕꯅꯤ꯫ ꯑꯗꯨꯕꯨ ꯑꯩꯈꯣꯏꯅ ꯈꯜꯂꯝꯕꯁꯨ ꯆꯨꯝꯃꯤ, ꯃꯗꯨꯗꯤ ꯕꯦꯡꯒ꯭ꯂꯣꯔꯒꯤ ꯃꯐꯝ ꯈꯔꯗ ꯃꯍꯥꯛ ꯇꯣꯏꯅ ꯑꯅꯤꯔꯛ ꯑꯍꯨꯝꯂꯛ ꯎꯔꯦ ꯍꯥꯏꯕ ꯋꯥꯐꯝꯁꯤꯅꯤ꯫ ꯑꯗꯨꯕꯨ ꯃꯍꯥꯛ ꯃꯐꯝ ꯑꯗꯨꯗ ꯊꯕꯛ ꯇꯧꯕ꯭ꯔꯥ, ꯀꯔꯤ ꯇꯧꯏ, ꯀꯗꯥꯏꯋꯥꯏꯗ ꯂꯩ, ꯀꯔꯝꯕ ꯑꯦꯗ꯭ꯔꯦꯁꯇ ꯂꯩ ꯍꯥꯏꯕꯗꯤ ꯈꯪꯗꯦ꯫ ꯃꯐꯝ ꯑꯗꯨꯗ ꯎꯏ ꯍꯥꯏꯕꯅꯤꯅ ꯃꯍꯥꯛꯄꯨ ꯊꯤꯔꯛꯀꯗꯧꯔꯤꯕꯅꯤ꯫ ꯑꯗꯨꯒ ꯏꯟꯁꯄꯦꯛꯇꯔ ꯇꯌꯥꯏ, ꯍꯥꯏꯔꯤꯕ ꯃꯤ ꯑꯁꯤ ꯅꯍꯥꯛꯅ ꯎꯗꯕꯅꯤꯅ ꯃꯗꯨꯅꯤ ꯂꯨꯒꯗꯧꯔꯤꯕꯁꯤ꯫ ꯃꯍꯥꯛꯀꯤ ꯁꯦ, ꯂꯨꯍꯣꯡꯕꯗ ꯅꯝꯈꯤꯕ ꯑꯔꯤꯕ ꯚꯤꯗꯤꯑꯣꯅꯤ꯫ ꯃꯁꯤꯒꯤ ꯀ꯭ꯂꯤꯞꯁꯤꯃ ꯅꯍꯥꯛꯀꯤ ꯐꯣꯟꯗ ꯍꯥꯞꯆꯤꯜꯂꯨ꯫ ꯑꯗꯨꯒ ꯃꯇꯝ ꯑꯗꯨꯗ ꯃꯍꯥꯛꯀꯤ ꯑꯣꯏꯈꯤꯕ ꯃꯁꯛꯇꯨꯅ ꯃꯁꯤꯅꯤ꯫ ꯆꯍꯤ ꯈꯔꯒꯤ ꯃꯃꯥꯡꯗ ꯑꯣꯏꯈꯤꯕ ꯃꯁꯛꯁꯤꯒ ꯍꯧꯖꯤꯛ ꯃꯁꯛ ꯀꯔꯝ ꯇꯧꯔꯝꯒꯗꯒꯦ ꯍꯥꯏꯕꯁꯤꯁꯨ ꯑꯔꯨꯕ ꯑꯃꯅꯤ꯫ ꯑꯗꯨꯒ ꯅꯉꯣꯟꯗ ꯁꯤꯟꯅꯔꯤꯕ ꯊꯕꯛꯁꯤ ꯈ꯭ꯋꯥꯏꯗꯒꯤ ꯂꯨꯕ ꯀꯦꯁ ꯑꯃꯅꯤ꯫ ꯅꯍꯥꯛꯅ ꯀꯦꯁ ꯑꯁꯤꯕꯨ ꯁꯣꯏꯗꯅ ꯃꯥꯏ ꯄꯥꯛꯅ ꯇꯧꯔꯛꯀꯅꯤ ꯍꯥꯏꯕꯒꯤ ꯊꯥꯖꯕ ꯂꯩꯕꯅ ꯀꯦꯁ ꯑꯁꯤ ꯑꯈꯟꯅꯅ ꯑꯩꯈꯣꯏꯅ ꯅꯉꯣꯟꯗ ꯁꯤꯟꯅꯔꯤꯕꯅꯤ꯫ ꯁꯥꯔ, ꯊꯥꯒꯠꯆꯔꯤ꯫ ꯑꯩ ꯂꯥꯏꯕꯛ ꯌꯦꯡꯖꯒꯦ꯫ ꯆꯍꯤ ꯀꯌꯥꯃꯔꯨꯝ ꯂꯣꯠꯁꯤꯟꯗꯨꯅ ꯊꯝꯂꯨꯔꯕ, ꯅꯝꯁꯤꯟꯗꯨꯅ ꯊꯝꯂꯨꯔꯕ ꯑꯁꯤꯒꯨꯝꯕ ꯀꯦꯁ ꯑꯃ ꯑꯩꯉꯣꯟꯗ ꯁꯤꯟꯅꯕꯤꯔꯛꯄ꯫ ꯑꯗꯨꯒ ꯑꯔꯨꯟ, ꯃꯍꯥꯛꯅ ꯃꯍꯥꯛꯀꯤ ꯂꯣꯏꯅꯕꯤꯕꯨ ꯍꯥꯠꯇꯨꯅ ꯃꯐꯝ ꯑꯁꯤꯗꯒꯤ ꯆꯦꯟꯈ꯭ꯔꯕꯁꯨ, ꯕꯦꯡꯒ꯭ꯂꯣꯔꯒꯤ ꯃꯐꯝ ꯑꯃꯗ ꯂꯩ ꯍꯥꯏꯔꯕꯅꯤꯅ, ꯃꯍꯥꯛ ꯀꯔꯤ ꯇꯧꯕ ꯌꯥꯕꯒꯦ ꯍꯥꯏꯕꯗꯨ ꯌꯦꯡꯖꯒꯦ, ꯁꯥꯔ꯫ ꯏꯟꯁꯄꯦꯛꯇꯔ ꯇꯌꯥꯏ, ꯁꯣꯏꯗꯅꯃꯛꯀꯤ ꯅꯍꯥꯛꯅ ꯃꯥꯏ ꯄꯥꯛꯂꯛꯀꯅꯤ ꯍꯥꯏꯕꯒꯤ ꯊꯥꯖꯕ ꯂꯩ꯫ ꯇꯉꯥꯏ ꯐꯗꯕꯁꯤꯡ, ꯅꯪ ꯗꯔꯀꯥꯔ ꯂꯩꯕꯁꯤꯡꯗꯨ ꯑꯩꯉꯣꯟꯗ ꯑꯩꯒꯤ ꯅꯝꯕꯔꯗ ꯀꯣꯜ ꯇꯧꯔꯛꯇꯨꯅ ꯍꯦꯛꯇꯃꯛ ꯇꯉꯥꯏ ꯐꯗꯕꯁꯤꯡ ꯂꯧꯒꯗꯕꯅꯤ꯫ ꯑꯗꯨꯒ ꯃꯐꯝ ꯑꯗꯨꯗ ꯇꯉꯥꯏ ꯐꯗꯕ ꯁꯦꯀ꯭ꯌꯨꯔꯤꯇꯤꯒꯤ ꯅꯪꯅ ꯑꯍꯦꯟꯕ ꯑꯗꯨꯒ ꯇꯣꯉꯥꯟ ꯇꯣꯉꯥꯟꯕ ꯀꯔꯤ ꯃꯇꯦꯡ ꯂꯧꯕ ꯄꯥꯝꯕꯒꯦ ꯍꯥꯏꯕꯗꯣ ꯑꯩꯉꯣꯟꯗ ꯑꯗꯨꯝ ꯈꯪꯍꯜꯂꯨ꯫ ꯑꯩ ꯃꯐꯝ ꯑꯗꯨꯒꯤ DGPꯒ ꯋꯥꯔꯤ ꯁꯥꯟꯅꯔꯒ ꯅꯪꯒꯤ ꯃꯇꯦꯡ ꯄꯥꯡꯅꯅꯕꯒꯤꯗꯃꯛ ꯁꯣꯏꯗꯅ ꯍꯣꯠꯅꯒꯅꯤ꯫ Thank you, sir. ꯇꯝꯐꯥ꯫ ꯁꯥꯔ꯫ ꯑꯗꯨꯒ ꯏꯟꯁꯄꯦꯛꯇꯔ ꯇꯌꯥꯏꯅ ꯀꯔꯤ ꯗꯔꯀꯥꯔ ꯂꯩꯕ ꯈꯣꯠꯄ, ꯑꯗꯨꯒꯤ ꯃꯇꯥꯡꯗ ꯑꯀꯨꯞꯄ ꯃꯔꯣꯟꯁꯨ꯫ ꯐꯅꯤ, ꯁꯥꯔ꯫ ꯁꯥꯔ, ꯑꯗꯨꯗꯤ ꯊꯣꯛꯆꯔꯨꯈꯤꯒꯦ꯫ All the best. Thank you, sir. ꯇꯌꯥꯏ, ꯃꯥꯏ ꯄꯥꯛꯄ ꯑꯣꯏꯕꯤꯔꯣ꯫ Thank you, ꯇꯝꯐꯥ꯫ ꯑꯗꯨꯒ ꯃꯤꯍꯥꯠꯄꯗꯣ ꯃꯐꯝ ꯑꯁꯤꯗ ꯐꯥꯔꯒ ꯁꯣꯏꯗꯅ ꯄꯨꯕꯤꯔꯛꯄ ꯑꯣꯏꯕꯤꯌꯨ꯫ ꯇꯝꯐꯥ, ꯍꯥꯏꯅꯤꯡꯉꯥꯏ ꯂꯩꯇꯅ ꯊꯥꯒꯠꯆꯔꯤ꯫ ꯀꯦꯁ ꯑꯁꯤ ꯑꯔꯥꯏꯕꯗꯤ ꯅꯠꯇꯦ, ꯑꯗꯨꯕꯨ ꯌꯦꯡꯕ ꯇꯥꯔꯦ꯫ ꯂꯩꯐꯝꯗꯤ ꯈꯪꯕ ꯅꯠꯇ꯭ꯔꯤ꯫ ꯃꯍꯥꯛ ꯎꯈꯤꯕ ꯃꯐꯝꯗꯨꯗꯅꯤ ꯑꯩꯈꯣꯏꯅ ꯊꯤꯔꯨꯒꯗꯣꯏꯁꯦ꯫ ꯑꯗꯨꯒ ꯇꯉꯥꯏ ꯐꯗꯕꯁꯤꯡ ꯑꯗꯨ ꯑꯗꯨꯝ ꯍꯥꯏꯔꯛꯀꯦ, ꯀꯣꯜ ꯇꯧꯔꯛꯀꯦ꯫ ꯇꯌꯥꯏ, ꯈꯧꯔꯥꯡꯅ ꯍꯜꯂꯛꯄꯕꯨ ꯉꯥꯏꯖꯔꯤ꯫ ꯑꯗꯨꯒ ꯃꯥꯏ ꯄꯥꯛꯑꯒ ꯁꯣꯏꯗ ꯉꯥꯝꯗꯅ ꯂꯥꯛꯄꯤꯌꯨꯀꯣ꯫ ꯇꯝꯐꯥ, ꯑꯩ ꯁꯣꯏꯗꯅ ꯃꯥꯏ ꯄꯥꯛꯂꯒ ꯂꯥꯛꯀꯦ꯫ ꯑꯩꯈꯣꯏꯁꯨ ꯂꯩꯀꯣ, ꯃꯦꯗꯥꯝ꯫ ꯒꯥꯡꯃꯩ꯫ ꯃꯦꯗꯥꯝ, ꯀꯔꯤꯁꯨ ꯇꯧꯗꯦꯗ, ꯑꯩꯈꯣꯏ ꯁꯨꯝ ꯂꯩꯖꯔꯤ, ꯕꯤꯃꯣ ꯈꯣꯏ, ꯔꯥꯍꯨꯜ ꯈꯣꯏ, ꯁꯟꯇꯣꯁ ꯈꯣꯏ, ꯑꯩꯈꯣꯏ ꯂꯩꯖꯔꯤ꯫ ꯑꯣ, ꯑꯣ, ꯒꯥꯡꯃꯩ, ꯁꯣꯏꯗꯅ ꯃꯥꯏ ꯄꯥꯛꯑꯒ ꯂꯥꯛꯑꯣ꯫ ꯑꯗꯨꯒ ꯅꯈꯣꯏ ꯂꯥꯛꯄꯒ ꯑꯃꯨꯛ ꯏꯁꯩ ꯑꯃꯃꯨꯛ ꯇꯥꯅꯕ ꯇꯧꯁꯦ꯫ ꯑꯁ, ꯀꯔꯤꯅꯣꯅꯦ ꯍꯥꯏꯕꯁꯤꯕꯨ? ꯑꯅꯧꯕ ꯏꯁꯩ ꯑꯃꯁꯨ ꯂꯩꯔꯕ꯭ꯔꯥ ꯀꯔꯤꯅꯣ ꯈꯪꯗꯦꯗ꯫ ꯑꯗꯨꯕꯨꯗꯤ ꯃꯤꯒꯤꯗꯤ ꯀꯔꯤꯅꯣꯅꯦ, ꯃꯇꯩ ꯃꯅꯥꯎꯒꯨꯝꯕꯅꯦ꯫ ꯅꯠꯇꯦ, ꯁꯣꯔꯤ, ꯅꯨꯡꯁꯤꯅꯕꯅꯤꯅꯀꯣ꯫ ꯅꯨꯄꯥꯒ ꯅꯨꯄꯤꯒ ꯑꯗꯨꯝ ꯅꯨꯡꯁꯤꯅꯕꯗꯗꯤ ꯑꯗꯨꯝ ꯇꯣꯉꯥꯟ ꯇꯣꯉꯥꯟꯕ ꯋꯥꯔꯤ ꯑꯗꯨꯝ ꯂꯩꯗꯅꯀꯣ꯫ ꯀꯩꯅꯣ ꯒꯥꯡꯃꯩ, ꯅꯪꯅ ꯍꯥꯏꯗꯨꯕꯣ? ꯇꯣꯉꯥꯟꯕ ꯋꯥꯔꯤ ꯂꯩ ꯍꯥꯏꯕꯣ? ꯃꯦꯗꯥꯝ, ꯑꯇꯩ ꯀꯔꯤꯁꯨ ꯅꯠꯇꯦꯗ꯫ ꯃꯤꯅ ꯇꯥꯕ ꯌꯥꯗꯕꯁꯨ ꯅꯨꯄꯥ ꯅꯨꯄꯤꯒꯤ ꯃꯈꯣꯏ ꯅꯨꯡꯁꯤꯅꯕꯒꯤ ꯑꯗꯨꯝ ꯋꯥꯔꯤꯁꯨ ꯑꯗꯨꯝ ꯂꯩꯗꯅꯀꯣ꯫ ꯍꯥꯏꯗꯤ ꯉꯁꯥꯏ ꯔꯣꯃꯥꯟꯁꯀꯤ ꯋꯥꯔꯤꯗꯨꯅꯤꯗ꯫ ꯃꯌꯥꯝ ꯂꯥꯟꯅ ꯈꯟꯕꯤꯒꯅꯨꯀꯣ꯫ ꯒꯥꯡꯃꯩ꯫ ꯁꯥꯔ꯫ ꯆꯠꯂꯒꯨꯝꯁꯤꯔꯣ? ꯅꯠꯇꯦ, ꯁꯥꯔ꯫ ꯀꯔꯤꯅꯣ, ꯌꯨꯕꯤ ꯄꯔꯦꯡ ꯄꯔꯦꯡ ꯌꯦꯡꯒꯗꯧꯒꯤ ꯀꯔꯤꯅꯣ? ꯁꯥꯎꯠ ꯂꯣꯝꯗ ꯆꯠꯀꯅꯤ꯫ ꯌꯟꯗ꯭ꯔ, ꯌꯟꯗ꯭ꯔ, ꯑꯟꯗ꯭ꯔ, ꯃꯟꯗ꯭ꯔ, ꯌꯟꯗ꯭ꯔ꯫ ꯀꯔꯤꯅꯣ, ꯁꯥꯔ? ꯑꯗꯣꯝ ꯅꯥꯀꯟꯗ ꯆꯠꯂ ꯇꯧꯔꯀꯥꯟꯗ ꯀꯔꯤꯅꯣꯅꯦ ꯑꯃꯨꯛ ꯍꯥꯏꯕꯤꯔꯤꯗꯨꯕ, ꯁꯥꯔ? ꯇꯝꯐꯥ, ꯆꯠꯂꯨꯈꯤꯒꯦ꯫ ꯐꯖꯅ ꯂꯩꯔꯝꯃꯣ꯫ ꯍꯣꯏ, ꯇꯦ꯫ ꯌꯧꯕꯒ ꯑꯗꯨꯝ ꯍꯥꯏꯕꯤꯔꯛꯑꯣ꯫ ꯁꯣꯏꯗꯅ ꯍꯥꯏꯔꯛꯀꯦ꯫ ꯐꯅꯤ, ꯃꯦꯗꯥꯝ꯫ ꯑꯩꯈꯣꯏꯁꯨ ꯑꯗꯨꯝ ꯍꯥꯏꯖꯔꯛꯄ ꯌꯥꯒꯅꯤꯀꯣ, ꯃꯦꯗꯥꯝ? ꯒꯥꯡꯃꯩ, ꯌꯥꯅꯤꯌꯦ, ꯑꯗꯨꯝ ꯍꯥꯏꯔꯛꯑꯣ꯫ ꯑꯁ, ꯅꯨꯡꯉꯥꯏꯖꯔꯦꯗꯀꯣ, ꯁꯩꯇ꯫ ꯑꯩꯈꯣꯏꯁꯨ ꯖꯨꯟꯔꯩꯗ ꯍꯥꯟꯅ ꯍꯥꯏꯒꯅꯤꯗ, ꯑꯗꯨꯒ ꯀꯣꯟꯅ ꯍꯥꯏꯔꯛꯀꯦ, ꯃꯦꯗꯥꯝ꯫ ꯍꯣꯏ, ꯍꯣꯏ, ꯖꯨꯟꯔꯩꯗ ꯍꯥꯟꯅ ꯍꯥꯏꯌꯣ꯫ ꯐꯥꯒꯤ ꯇꯧꯕꯅꯤꯗ, ꯃꯦꯗꯥꯝ꯫ ꯃꯦꯗꯥꯝꯗꯤ ꯑꯩꯈꯣꯏꯒꯤ ꯏꯃꯥꯒꯨꯝꯕꯅꯤ, ꯑꯗꯨꯒ ꯑꯩꯈꯣꯏꯒꯤ ꯏꯇꯩꯃꯒꯨꯝꯕꯅꯤꯀꯣ꯫ ꯑꯗꯨꯅ ꯑꯗꯨꯝ ꯏꯃꯥꯗ, ꯏꯇꯩꯃꯗ ꯍꯥꯟꯅ ꯍꯥꯏꯗ꯭ꯔꯦ, ꯀꯅꯥꯗ ꯍꯥꯏꯒꯅꯤꯀꯣ? ꯒꯥꯡꯃꯩ, ꯆꯠꯅꯕ ꯇꯧꯁꯤꯅꯦ꯫ ꯐꯅꯤ, ꯁꯥꯔ꯫ ꯅꯨꯡꯉꯥꯏꯕ ꯃꯐꯝꯅꯤꯍꯦ ꯑꯁꯤꯗꯤ꯫ ꯑꯁ, ꯀꯔꯤꯅꯣꯅꯦ ꯃꯣꯏꯒꯤ ꯁ꯭ꯋꯥꯏꯗ ꯂꯩꯕꯁꯤꯗꯤ, ꯁꯥꯔ? ꯑꯁ, ꯀꯔꯤꯅꯣ ꯃꯣꯏꯒꯤ ꯁꯥꯎꯠꯀꯤ ꯐꯤꯂꯝꯗ ꯌꯥꯎꯕ ꯍꯦꯔꯣ ꯍꯦꯔꯣꯏꯟꯒꯥꯏꯗ ꯂꯝꯕꯤꯗꯒ ꯊꯦꯡꯅꯔꯣꯏꯗꯧꯔ ꯖꯥꯠꯂꯥ? ꯑꯁ, ꯀꯔꯤꯅꯣꯅꯦ? ꯑꯁ, ꯁꯨꯃꯥꯏꯅ ꯇꯧꯕꯗꯣ, ꯄꯨꯁꯄꯒꯤꯗꯤ ꯁꯨꯃꯥꯏꯅ ꯇꯧꯕꯗꯣ, ꯁꯥꯔ, ꯁꯨꯃꯥꯏꯅ ꯊꯦꯛꯀꯠꯂꯒ ꯁꯨꯃꯥꯏꯅ, ꯁꯥꯔ, ꯑꯗꯨꯒꯗꯤ ꯎꯔꯣꯏꯗ꯭ꯔꯣ, ꯁꯥꯔ? ꯒꯥꯡꯃꯩ, ꯃꯤ ꯂꯣꯏ ꯌꯦꯡꯅꯔꯦꯅꯦ꯫ ꯁꯣꯔꯤ, ꯁꯥꯔ꯫ ꯑꯩꯈꯣꯏ ꯑꯗꯥꯏꯗꯗꯤ ꯍꯦꯔꯣ ꯍꯦꯔꯣꯏꯟꯁꯦ ꯑꯗꯨꯝ ꯂꯝꯕꯤꯗꯁꯨ ꯑꯗꯨꯝ ꯎꯕ ꯌꯥꯎꯋꯤ꯫ ꯑꯩꯈꯣꯏꯒꯤꯗꯤ ꯂꯝ ꯄꯤꯛꯏ, ꯃꯤ ꯌꯥꯝꯗꯦ, ꯑꯗꯨꯒ ꯐꯤꯂꯝꯁꯨ ꯌꯥꯝꯗꯦ, ꯍꯦꯔꯣ ꯍꯦꯔꯣꯏꯟꯁꯨ ꯌꯥꯝꯗꯦꯀꯣ꯫ ꯁꯤꯗꯗꯤ ꯄꯥꯛ ꯎꯔꯣꯏ꯫ ꯑꯁ, ꯀꯔꯤꯅꯣ ꯁꯥꯔ? ꯃꯣꯏ ꯁ꯭ꯋꯥꯏꯁꯤꯕꯨ ꯒꯥꯡꯃꯩꯁꯦ ꯐꯅꯌꯥꯝꯗꯤ ꯃꯨꯕ꯭ꯔꯥ ꯈꯟꯕꯅꯦ ꯁꯥꯔ꯫ ꯃꯈꯣꯏꯅ ꯍꯦꯟꯅ ꯃꯨꯕ꯭ꯔꯥ ꯀꯩꯅꯣꯝ ꯇꯧꯕꯁꯤꯕꯨ ꯁꯥꯔ, ꯀꯔꯤꯒꯤꯅꯣ ꯁꯤꯕꯣ? ꯒꯥꯡꯃꯩ, ꯑꯉꯧꯕꯁꯨ ꯌꯥꯝ ꯂꯩꯕꯅꯤ꯫ ꯑꯁ, ꯁꯥꯔ, ꯃꯈꯣꯏꯁꯦ ꯀꯔꯤꯅꯣ, ꯆꯥꯛ ꯌꯦꯟꯁꯥꯡꯗ ꯌꯨꯕꯤ ꯂꯣꯏꯅ ꯍꯥꯞꯄꯤ ꯍꯥꯏꯗꯦ ꯁꯥꯔ꯫ ꯍꯣꯔꯦꯟ ꯀꯔꯤꯅꯣ ꯑꯩꯈꯣꯏꯒꯤ ꯆꯥꯅ ꯊꯛꯅꯕꯗ ꯌꯨꯕꯤ ꯊꯥꯎꯅ ꯂꯣꯏ ꯉꯧꯔꯒꯗꯤ ꯁꯥꯔ, ꯑꯁ, ꯒꯥꯡꯃꯩꯁꯨ ꯀꯔꯤꯅꯣ ꯃꯈꯣꯏꯗꯧꯅ ꯃꯨꯂꯪ ꯂꯪꯒꯗꯣꯏ ꯖꯥꯠꯂꯥ ꯁꯥꯔ? ꯌꯥꯔꯦꯅꯦ ꯒꯥꯡꯃꯩ, ꯀꯩꯗꯧꯔꯒꯦ? ꯁꯣꯔꯤ ꯁꯥꯔ꯫ ꯑꯁ, ꯀꯔꯤꯅꯣ ꯈꯪꯗꯦ꯫ ꯑꯁ, ꯃꯤꯁꯤꯡꯁꯤ ꯀꯔꯤꯅꯣ? ꯑꯁ, ꯃꯌꯥ ꯆꯥꯎꯕꯁꯨ ꯌꯥꯝꯅ ꯂꯩꯅꯤꯀꯣ꯫ ꯁꯥꯔ, ꯀꯔꯤꯅꯣ ꯁꯤꯗ ꯃꯀꯣꯏꯒ ꯆꯣꯝꯕ ꯀꯔꯤꯅꯣ ꯑꯅꯣꯛ ꯑꯃꯨꯕ ꯂꯩꯔꯦ ꯁꯥꯔ꯫ ꯃꯥꯅꯦ, ꯑꯁꯤꯒꯤ ꯇꯤꯝꯁꯤ꯫ Hello. Hello. Hello, sir. Sir, welcome. Okay, Inspector Te, welcome, welcome. Sir, it's great connecting with you. Please come, please, please. ꯑꯁ, ꯀꯔꯤꯅꯣ ꯁꯥꯔ? ꯌꯟꯗ꯭ꯔ ꯏꯟꯗ꯭ꯔ ꯑꯝꯇ ꯇꯧꯗꯦꯅꯦ ꯁꯥꯔ꯫ ꯀꯔꯤꯅꯣ ꯇꯧꯕꯁꯤꯕꯣ? ꯒꯥꯡꯃꯩ꯫ ꯁꯣꯔꯤ ꯁꯥꯔ꯫ ꯁꯟꯇꯣꯁ, ꯀꯔꯤꯅꯣ? ꯌꯟꯗ꯭ꯔ ꯏꯟꯗ꯭ꯔ ꯑꯝꯇ ꯇꯧꯗꯦ, ꯀꯔꯤꯅꯣ ꯁꯤꯗꯤ? ꯑꯁ, ꯂꯥꯡꯒꯅꯨ, ꯑꯝꯇ ꯉꯥꯏꯈꯣ꯫ ꯆꯨꯠ, ꯆꯨꯠ꯫ ꯀꯅꯥꯅꯣꯅꯦ? ꯂꯦꯟꯂꯥꯏꯟꯅꯤꯅꯦ꯫ ꯍꯜꯂꯣ, ꯏꯃꯥ, ꯏꯃꯥ꯫ ꯀꯔꯤꯅꯣ? ꯅꯪꯅ ꯐꯣꯟ ꯇꯧꯔꯛꯏꯁꯤꯅ ꯀꯔꯤꯅꯣ? ꯍꯥ? ꯅꯪꯒꯤ ꯐꯣꯟꯗꯨ ꯀꯩꯗꯧꯔꯒꯦ? ꯏꯃꯥ, ꯑꯩꯒꯤ ꯐꯣꯟꯗꯨ ꯅꯦꯠꯋꯥꯛ ꯌꯥꯈꯤꯗ꯭ꯔꯦ꯫ ꯏꯃꯥꯗ ꯑꯩ, ꯏꯃꯥ ꯍꯛꯆꯥꯡ ꯅꯨꯡꯉꯥꯏꯇꯦ, ꯑꯗꯨꯗ ꯀꯝꯗꯧꯔꯒꯦꯅ ꯍꯪꯉꯛꯄꯅꯤ꯫ ꯑꯣꯐꯤꯁꯀꯤ ꯐꯣꯟꯅꯤ꯫ ꯑꯣ, ꯏꯁꯥꯕꯨꯗꯤ ꯈꯔ ꯅꯨꯡꯉꯥꯏꯔꯦ꯫ ꯅꯪꯒꯤ ꯐꯣꯟꯗꯨ ꯀꯩꯗꯧꯔꯦ ꯍꯥꯏꯅꯣꯅꯦ? ꯏꯃꯥ, ꯐꯣꯟꯗꯨ ꯅꯦꯠꯋꯥꯛꯇꯨ ꯈꯔ ꯐꯪꯕ ꯌꯥꯈꯤꯗꯕꯅꯤ꯫ ꯉꯥꯏꯍꯥꯛ ꯂꯩꯔꯗꯤ ꯐꯪꯉꯛꯄ ꯌꯥꯏ꯫ ꯏꯃꯥ, ꯑꯩꯈꯣꯏ ꯇꯥꯃꯣꯗꯤ ꯀꯔꯝꯍꯥꯏ ꯀꯃꯥꯏꯅ ꯇꯧꯔꯤ ꯍꯥꯏꯒꯦ? ꯅꯈꯣꯏ ꯇꯥꯃꯣꯗꯣ ꯃꯥꯒꯤ ꯕꯤꯖꯤꯅꯦꯁꯇ ꯑꯗꯨꯃꯛ ꯇꯧꯔꯤ꯫ ꯅꯪꯕꯨ ꯃꯥꯒ ꯋꯥꯔꯤ ꯁꯥꯟꯅꯗꯕ꯭ꯔꯅꯦ? ꯏꯃꯥ, ꯑꯩ ꯌꯥꯝ ꯇꯥꯡꯅ ꯁꯥꯟꯅꯩ꯫ ꯑꯗꯨꯒ ꯅꯝꯕꯔꯁꯨ ꯍꯣꯡꯉ ꯍꯣꯡꯉꯒ ꯇꯉꯥꯏ ꯐꯗꯕꯅꯤ ꯏꯃꯥ, ꯇꯧꯗ ꯌꯥꯗꯕꯅꯤ꯫ ꯑꯗꯨ ꯅꯠꯇ꯭ꯔꯕꯗꯤ ꯅꯆꯥ ꯑꯋꯥꯐꯝꯗ ꯇꯥꯗꯣꯏꯅꯤ ꯏꯃꯥ꯫ ꯍꯣꯏ, ꯍꯣꯏ꯫ ꯑꯗꯨꯕꯨ ꯐꯅ ꯌꯥꯝꯗꯤ ꯀꯨꯏꯔꯦ꯫ ꯅꯪ ꯑꯃꯨꯛ ꯍꯟꯅ ꯌꯨꯝꯗ ꯊꯣꯛꯂꯛꯑꯅꯨꯀꯣ꯫ ꯅꯪꯅ ꯌꯨꯝꯗ ꯊꯣꯛꯂꯛꯑꯝꯕꯗꯨꯗꯒꯤ ꯍꯦꯛ ꯃꯊꯪꯒꯤ ꯅꯣꯡꯉꯥꯟꯕꯗ ꯅꯪꯒꯤ ꯅꯄꯥꯕꯨꯡꯅ ꯇꯥꯏꯕꯪ ꯊꯥꯗꯣꯛꯇꯨꯅ ꯆꯠꯈ꯭ꯔꯦꯗꯅ꯫ ꯏꯃꯥ, ꯃꯗꯨ ꯑꯩꯒꯤ ꯑꯁꯣꯏꯕꯅꯤ꯫ ꯑꯩꯒꯤ ꯊꯣꯛꯈꯤꯕ ꯊꯧꯗꯣꯛ ꯈꯔꯗꯨꯅ ꯄꯥꯕꯨꯡꯗꯣ ꯂꯩꯇꯥꯗꯕꯅꯤ꯫ ꯄꯨꯂꯤꯁꯅ ꯑꯩꯕꯨ ꯀꯣꯏꯊꯤ ꯊꯤꯗꯨꯅ ꯂꯩꯔꯤꯉꯩ ꯃꯔꯛ ꯑꯗꯨꯗ ꯑꯩ ꯄꯥꯕꯨꯡ ꯑꯃꯗꯤ ꯏꯃꯥ ꯎꯅꯤꯡꯕꯗꯒꯤ ꯑꯩ ꯃꯤꯔꯣꯠ ꯑꯣꯏꯅ ꯂꯥꯛꯈꯤꯕꯅꯤ꯫ ꯑꯍꯤꯡ ꯑꯗꯨꯗ ꯑꯩꯅ ꯌꯨꯝꯗ ꯆꯪꯉꯛꯄ ꯃꯇꯝꯗ ꯄꯥꯕꯨꯡꯅ ꯑꯩꯕꯨ ꯎꯔꯒ ꯑꯩꯕꯨ ꯀꯣꯜꯂꯒ ꯀꯞꯈꯤ꯫ ꯑꯃꯔꯣꯝꯗ ꯑꯩꯕꯨ ꯄꯨꯂꯤꯁꯅ ꯐꯥꯈꯤꯕ ꯇꯥꯔꯦ ꯍꯥꯏꯗꯨꯅ ꯃꯍꯥꯛꯅ ꯋꯥꯖꯈꯤ꯫ ꯑꯗꯨꯕꯨ ꯏꯃꯥ, ꯄꯥꯕꯨꯡꯅ ꯑꯗꯨꯛ ꯌꯥꯝꯅ ꯊꯃꯣꯏ ꯁꯣꯛꯈꯤꯅꯤ ꯍꯥꯏꯕꯗꯨꯗꯤ ꯑꯩꯁꯨ ꯈꯪꯍꯧꯗꯦ꯫ ꯄꯨꯝꯅꯃꯛ ꯅꯆꯥꯒꯤ ꯂꯥꯏꯕꯛꯇ ꯇꯝꯈꯤꯕꯅꯤꯅꯦ, ꯏꯃꯥ꯫ ꯍꯥꯏ, ꯍꯥꯏ, ꯇꯣꯛꯑꯣ꯫ ꯄꯨꯝꯅꯃꯛꯇꯣ ꯇꯣꯛꯑꯁꯤꯁꯦ꯫ ꯀꯨꯏꯔꯕ ꯋꯥꯅꯤ꯫ ꯑꯗꯣ ꯏꯁꯨ ꯑꯅꯤꯗꯨ ꯃꯁꯛꯇꯨ ꯎꯅꯤꯡꯕꯅꯤ꯫ ꯑꯗꯨꯕꯨ ꯅꯣꯏꯒꯤ ꯐꯣꯟꯗ ꯀꯔꯤꯗ ꯇꯧꯔꯒ ꯏꯃꯧ ꯅꯨꯄꯤ ꯑꯁꯥꯒ ꯄꯨꯟꯅ ꯍꯦꯛ ꯍꯦꯛ ꯌꯦꯡꯕꯅꯤ꯫ ꯏꯁꯨ ꯑꯅꯤꯗꯨꯗꯤ ꯃꯁꯛꯇꯨ ꯅꯨꯡꯁꯤꯕꯅ ꯃꯐꯝ ꯑꯗꯨꯗ ꯂꯥꯛꯑꯒ ꯏꯃꯥꯅ ꯎꯒꯅꯤ ꯍꯥꯏꯕꯗꯤ ꯊꯥꯖꯗ꯭ꯔꯦ꯫ ꯏꯃꯥ, ꯃꯐꯝ ꯑꯁꯤꯗ ꯏꯃꯥ ꯂꯩꯔꯁꯦꯁꯨ ꯏꯃꯥꯅ ꯌꯥꯗꯦ꯫ ꯃꯐꯝ ꯑꯁꯤꯗ ꯏꯃꯥꯒ ꯑꯩꯈꯣꯏꯒ ꯂꯩꯔꯕꯗꯤ ꯅꯁꯨꯁꯤꯡ ꯑꯁꯤ ꯎꯒꯗꯕꯅꯤ꯫ ꯍꯩ, ꯍꯩ, ꯃꯗꯨ ꯌꯥꯗꯕꯅꯤꯅꯦ꯫ ꯑꯩꯅ ꯃꯐꯝ ꯑꯗꯨꯗ ꯂꯩꯈ꯭ꯔꯦ ꯇꯥꯔꯕꯗꯤ ꯄꯨꯂꯤꯁꯅ ꯑꯩꯒꯤ ꯈꯣꯡꯒꯨꯜ ꯂꯤꯔꯛꯂꯒ ꯅꯪꯕꯨ ꯑꯋꯥꯐꯝꯗ ꯇꯥꯔꯛꯀꯗꯧꯔꯤꯕꯅꯤꯅꯦ꯫ ꯅꯪꯅꯅꯦ, ꯅꯪꯅ ꯈꯣꯡꯊꯥꯡ ꯈꯔ ꯁꯣꯏꯈ꯭ꯔꯦꯅꯦ, ꯏꯕꯨꯡꯉꯣ꯫ ꯐꯔꯦ ꯑꯗꯨꯗꯤ, ꯏꯃꯥ꯫ ꯑꯩ ꯀꯣꯟꯅ ꯐꯣꯟ ꯑꯃꯨꯛ ꯇꯧꯔꯛꯑꯒꯦ꯫ ꯑꯩꯒꯤ ꯐꯣꯟ ꯅꯠꯇꯦ, ꯁꯤꯗꯤ ꯑꯣꯐꯤꯁꯀꯤ ꯐꯣꯟꯅꯤ, ꯏꯃꯥ꯫ ꯑꯗꯨꯗꯤ ꯑꯩ ꯑꯃꯨꯛ ꯊꯝꯃꯒꯦꯀꯣ, ꯏꯃꯥ꯫ ꯍꯥꯏ, ꯍꯥꯏ, ꯌꯥꯝꯅ ꯆꯦꯛꯁꯤꯟꯅ ꯂꯩꯌꯨꯀꯣ꯫ ꯑꯗꯨꯒꯅꯦ, ꯅꯁꯛ ꯅꯃꯤꯡꯒꯥꯏꯗꯣ ꯈꯔꯅꯦ, ꯃꯤꯅ ꯈꯪꯗꯅꯕ ꯑꯣꯟꯗꯅ ꯂꯩꯌꯨꯀꯣ꯫ ꯍꯣꯏ, ꯏꯃꯥ꯫ ꯑꯩ ꯊꯝꯖꯔꯒꯦ, ꯏꯃꯥ꯫ ꯐꯔꯦ, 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 ꯐꯔꯦ꯫ ꯁꯤꯗꯤ ꯀꯔꯤꯅꯣ ꯍꯩꯅꯗꯦꯗ ꯀꯔꯤꯅꯣ? ꯃꯣꯏꯁꯤꯗꯗꯤ ꯃꯃꯤꯡ ꯌꯥꯝꯅ ꯆꯠꯂꯦ ꯍꯥꯏ, ꯏꯗꯂꯤ, ꯗꯣꯁꯥ, ꯀꯔꯤꯅꯣ? ꯑꯁ, ꯀꯔꯤꯅꯣ? ꯑꯩꯗꯤ ꯃꯁꯤ ꯀꯔꯤꯅꯣ ꯇꯧꯗ꯫ ꯀꯩꯗꯧꯔꯦ ꯍꯥꯏꯅꯣ ꯒꯥꯡꯃꯩ? ꯑꯁ, ꯁꯥꯔ, ꯀꯔꯤꯅꯣ? ꯁꯣꯏꯕꯨꯝ ꯏꯔꯣꯟꯕ ꯐꯪꯉꯣꯏꯗ꯭ꯔꯣ, ꯁꯥꯔ? ꯀꯔꯤꯅꯣ ꯒꯥꯡꯃꯩ ꯅꯪ ꯍꯥꯏꯗꯨꯕꯣ? ꯑꯁ, ꯀꯔꯤꯅꯣ ꯁ꯭ꯋꯥꯏꯗ ꯀꯔꯤꯅꯣ ꯃꯅꯤꯄꯨꯔꯤ ꯍꯣꯇꯦꯜꯒꯨꯝꯕ ꯀꯔꯤꯒꯨꯝꯕ ꯆꯥꯛ ꯍꯣꯇꯦꯜ, ꯀꯔꯤꯅꯣ, ꯑꯁ, ꯑꯩꯒꯥꯒꯤ ꯆꯥꯛꯁꯪ ꯀꯥꯏꯗꯨ ꯁꯤꯗ ꯂꯩꯔꯣꯏꯗ꯭ꯔꯣ, ꯁꯥꯔ? ꯑꯁ, ꯀꯔꯤꯅꯣ? ꯉꯁꯤ ꯅꯨꯃꯤꯠ ꯅꯤꯅꯤ ꯍꯨꯝꯅꯤ ꯂꯩꯕꯁꯤꯗ, ꯁꯥꯔ, ꯀꯔꯤꯅꯣ ꯑꯃꯠꯇ ꯆꯥꯕ ꯊꯛꯄ ꯑꯃꯠꯇ ꯌꯥꯗ꯭ꯔꯦꯗ ꯁꯥꯔ꯫ ꯀꯔꯤꯅꯣ ꯆꯥꯅ ꯊꯛꯅꯕ ꯃꯌꯥꯝꯁꯤꯕꯨ ꯀꯔꯤꯅꯣ ꯂꯣꯏꯅ ꯃꯪꯒꯦ ꯍꯥꯞꯄ꯭ꯔꯥ ꯀꯩꯅꯣ ꯇꯧꯔꯤꯁꯤꯕꯣ ꯁꯥꯔ? ꯑꯁ, ꯀꯔꯤꯅꯣ?" "ꯀꯩꯁꯨ ꯇꯧꯗꯦꯗ ꯒꯥꯡꯃꯩ꯫ ꯑꯄꯥꯝ ꯑꯄꯥꯝꯕꯁꯤꯗ ꯌꯥꯎꯔꯤꯁꯤꯡꯁꯦ ꯑꯗꯨꯝ ꯈꯜꯂꯒ ꯑꯗꯨꯝ ꯆꯥꯕ ꯌꯥꯏ꯫ ꯃꯪꯒꯦ ꯌꯥꯎꯕ ꯉꯥꯛꯇ ꯆꯥꯔꯕ꯭ꯔꯣ?" "ꯑꯁ, ꯈꯪꯗꯦꯗ ꯁꯥꯔ꯫ ꯀꯔꯤꯅꯣ ꯌꯦꯟ ꯊꯣꯡꯕꯁꯤꯁꯨ ꯐꯖꯅ ꯆꯥꯏ, ꯑꯗꯨꯒ ꯌꯦꯟꯁꯤꯒꯤ ꯃꯅꯤꯡꯗꯣ ꯀꯔꯤꯅꯣ ꯊꯣꯡꯐꯝꯗꯣ ꯀ꯭ꯋꯥ ꯇꯪꯈꯥꯏ ꯑꯃꯁꯨ ꯌꯥꯎꯔꯝꯃꯤꯅꯦ ꯁꯥꯔ꯫ ꯑꯁ!" "ꯑꯗꯨ ꯅꯠꯇ꯭ꯔꯒ ꯉꯥꯁꯤ ꯆꯥꯎꯗꯅꯁꯦ꯫" "ꯑꯁ, ꯁꯥꯔ, ꯑꯁꯤꯒꯤ ꯉꯥꯁꯤꯗꯤ ꯁꯨꯃꯥꯏꯅ ꯄꯨꯝꯅ ꯌꯣꯝꯃꯒ ꯀꯔꯤꯅꯣ ꯑꯩꯈꯣꯏ ꯉꯥꯅꯝ ꯇꯧꯕꯒꯤ ꯃꯑꯣꯡꯗꯨꯅꯤ ꯁꯥꯔ꯫ ꯑꯗꯨ ꯀꯔꯤꯅꯣ ꯑꯁꯤꯗꯤ ꯉꯥꯁꯤꯗꯤ ꯑꯗꯨꯝ ꯌꯦꯡꯕꯗ ꯀꯔꯤꯅꯣ ꯁꯥꯔ, ꯄꯦꯠ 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 ꯂꯥꯎꯔꯒ ꯐꯥꯔꯛꯄꯗꯣ, ꯑꯗꯨꯒꯤ ꯀꯔꯤꯅꯣ ꯁꯃꯨꯗ꯭ꯔꯗꯒꯤ ꯑꯗꯨꯝ ꯄꯨꯈꯠꯂꯛꯄꯗꯣ ꯃꯥꯜꯂꯦ ꯁꯥꯔ꯫ ꯑꯗꯨ ꯆꯥꯕꯗꯤ ꯃꯌꯥꯝꯅ ꯑꯗꯨꯝ ꯊꯤꯟ ꯊꯤꯟꯅ ꯁꯨꯃꯥꯏꯅ ꯀꯣꯠ ꯀꯣꯠꯇꯅ ꯑꯗꯨꯝ ꯆꯥꯏ ꯁꯥꯔ꯫ ꯑꯩꯗꯤ ꯀꯔꯤꯅꯣ, ꯑꯁ, ꯃꯣꯏ ꯌꯨꯕꯤ ꯊꯥꯎꯗꯣ ꯄꯨꯂꯞ ꯀꯔꯤꯅꯣ ꯇꯤꯡꯉꯒ ꯐꯨꯠꯂꯒ ꯑꯣꯝꯃꯒ ꯊꯝꯕ꯭ꯔꯥ ꯀꯔꯤꯅꯣ ꯈꯪꯗꯦꯗ꯫" "ꯒꯥꯡꯃꯩ, ꯆꯥꯗ ꯆꯥꯎꯗ, ꯍꯥꯎꯕꯅꯤꯗ꯫ ꯑꯩꯈꯣꯏ ꯃꯌꯥꯝ ꯂꯣꯏ ꯆꯥꯔꯤꯁꯤꯗꯤ꯫ ꯀꯩꯁꯨ ꯁꯤꯗ ꯂꯩꯁꯤ ꯀꯅꯥꯝ ꯀꯔꯤꯝ ꯍꯥꯏꯗꯦ꯫ ꯅꯪꯅ ꯑꯗꯨ ꯌꯥꯝ ꯄꯦꯠꯁꯜꯂꯤꯗꯨ ꯀꯔꯤꯒꯤꯅꯣ?" "ꯑꯁ, ꯁꯥꯔ, ꯌꯥꯔꯒꯗꯤ ꯁꯥꯔ, ꯑꯩꯒꯤꯗꯤ ꯌꯣꯡꯆꯥꯛ ꯁꯤꯡꯖꯨꯒꯨꯝꯕ ꯀꯔꯤꯅꯣ, ꯅꯠꯇ꯭ꯔꯒ ꯁꯣꯏꯕꯨꯝ ꯏꯔꯣꯝꯕꯒꯨꯝꯕ, ꯂꯐꯨ ꯏꯔꯣꯝꯕꯒꯨꯝꯕ, ꯌꯥꯔꯒꯗꯤ ꯁꯥꯔ, ꯀꯔꯤꯅꯣ, ꯎꯇꯤꯒ ꯐꯪꯉꯣꯏꯗ꯭ꯔꯣ ꯁꯥꯔ? ꯎꯇꯤꯗꯤ ꯍꯋꯥꯏ ꯃꯪꯒꯟꯗꯒꯤ ꯁꯦꯝꯕꯅꯤ, ꯃꯣꯏ ꯎꯇꯤ ꯊꯣꯡꯕ ꯍꯩꯇꯕ ꯖꯥꯠꯂꯣ ꯁꯥꯔ?" "ꯀꯗꯥꯏꯗꯒꯤ ꯎꯇꯤꯅꯣꯅꯦ ꯒꯥꯡꯃꯩ ꯅꯪ ꯉꯥꯡꯉꯤꯗꯨꯕꯣ?" "ꯐꯔꯦꯅꯦ ꯁꯥꯔ, ꯑꯗꯨ ꯑꯣꯏꯔꯒ ꯀꯔꯤꯝꯇ ꯂꯩꯇ꯭ꯔꯁꯨ ꯌꯥꯔꯦꯁꯦ꯫ ꯁꯥꯔ, ꯉꯥꯔꯤꯒꯅꯦ ꯁꯥꯔ, ꯃꯣꯔꯣꯛ ꯑꯉꯥꯡꯕꯒ ꯁꯨꯃꯥꯏꯅ ꯇꯧꯔꯒ ꯃꯦꯠꯂꯒ ꯇꯤꯜꯍꯧ ꯈꯔ ꯍꯥꯞꯄꯒ ꯆꯅꯝ ꯈꯔ ꯍꯥꯞꯄꯒ ꯃꯍꯤ ꯈꯔ ꯂꯧꯔꯒ ꯁꯥꯔ, ꯀꯔꯤꯅꯣ ꯁ꯭ꯇꯤꯜ ꯒꯤꯂꯥꯁ ꯑꯃꯅ ꯀꯔꯤꯅꯣ ꯀꯗ꯭ꯔꯛ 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 ꯅꯝꯈꯥꯏꯔꯒꯀꯣ, ꯃꯍꯤ ꯈꯔ ꯇꯧꯔꯒ ꯁꯤꯒꯤ ꯆꯥꯛ ꯃꯊꯛꯇꯨꯗ ꯉꯥꯛꯁꯥ ꯉꯥꯅ ꯇꯣꯠꯂꯒ ꯁꯥꯔ, ꯁꯨꯃꯥꯏꯅ ꯇꯧꯔꯒ ꯇꯣꯠꯂꯒ ꯁꯥꯔ, ꯑꯗꯨꯒ ꯁꯨꯃꯥꯏꯅ ꯁꯤ ꯆꯤꯡꯈꯠꯂꯒ ꯆꯥꯔꯒꯦ ꯁꯥꯔ꯫ ꯑꯗꯨꯒ ꯀꯔꯤꯅꯣ ꯑꯣꯝꯂꯦꯠꯀꯨꯝꯕ ꯀꯔꯤꯒꯨꯝꯕ ꯃꯆꯦꯠ ꯃꯆꯦꯠ ꯁꯥꯔꯒ ꯑꯗꯨꯝ ꯆꯥꯖꯒꯦ ꯁꯥꯔ꯫ ꯅꯠꯇ꯭ꯔꯒꯅ ꯁꯥꯔ, ꯀꯔꯤꯅꯣ ꯃꯣꯏ ꯁꯤꯗꯒꯤ ꯊꯨꯝꯌꯥꯛꯄꯤꯗꯨ ꯌꯥꯝ ꯂꯩꯔꯒꯗꯤ ꯊꯨꯝꯌꯥꯛꯄꯤꯗꯨ ꯑꯃ ꯂꯧꯔꯒ ꯍꯥꯞꯄꯤꯔꯁꯨ ꯌꯥꯏꯌꯦ ꯁꯥꯔ꯫" "ꯒꯥꯡꯃꯩ, ꯀꯗꯥꯏꯗꯒꯤ ꯊꯨꯝꯌꯥꯛꯄꯤꯅꯣꯃꯤ? ꯑꯁ, ꯀꯔꯤꯅꯣ ꯈꯪꯗꯦꯅꯦ ꯑꯩꯕꯨ, ꯀꯔꯤꯅꯣ ꯆꯥꯒꯗꯕꯁꯤꯕꯨ ꯀꯔꯤꯅꯣ? ꯑꯁ, ꯒ꯭ꯌꯥꯟ ꯃꯦꯟ ꯇꯥꯗꯦ꯫ ꯁꯦ, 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 ꯅꯪꯅꯦ ꯇꯟ ꯆꯥꯕ ꯅꯠꯇ꯭ꯔꯣ? ꯍꯥ? ꯑꯁꯤꯒꯤ ꯂꯩꯕꯁꯦ, ꯑꯁꯤ ꯇꯟꯁꯤ ꯂꯧꯔꯣ꯫ ꯑꯗꯨꯒꯅꯦ, ꯑꯁꯤꯗꯩꯗ ꯄ꯭ꯂꯦꯟ ꯗꯥꯜ꯫" "ꯀꯔꯤꯅꯣ ꯁꯥꯔ? ꯄ꯭ꯂꯦꯟ ꯗꯥꯜ ꯍꯥꯏꯁꯤꯕꯨ ꯑꯦꯔꯣꯄ꯭ꯂꯦꯟ ꯍꯋꯥꯏ ꯀꯔꯤꯅꯣ ꯁꯥꯔ?" "ꯏꯍꯦ, ꯄ꯭ꯂꯦꯟ ꯑꯣꯏꯕꯗꯣ, ꯄ꯭ꯂꯦꯟ ꯍꯥꯏꯕꯗꯤ ꯀꯔꯤꯃꯠꯇ ꯊꯥꯛꯇꯕ ꯍꯋꯥꯏꯗꯣ꯫" "ꯁꯥꯔ, ꯑꯁ, ꯍꯋꯥꯏꯗꯣ ꯑꯃꯨꯛ ꯏꯪꯂꯤꯁꯇ ꯍꯥꯏꯒꯗꯕꯗꯣ ꯑꯗꯨꯅ ꯑꯃꯨꯛ ꯂꯨꯔꯦꯗ ꯁꯥꯔ꯫" "ꯏꯍꯦ, ꯌꯥꯔꯦꯅꯦ, ꯍꯋꯥꯏꯁꯤꯗ ꯂꯩꯔꯦ, ꯅꯈꯨꯠ ꯑꯗꯨꯝ ꯊꯤꯜꯂꯣꯅꯦ, ꯁꯤ ꯄꯤꯔꯣꯅ ꯍꯥꯏꯔꯣꯅꯦ꯫" "ꯑꯁ, ꯀꯔꯤꯅꯣ ꯈꯪꯗꯦꯅꯦ, ꯁꯤꯁꯨ ꯄꯨꯔꯥ ꯕꯦꯔꯥꯅꯤꯅꯦ꯫ ꯍꯤꯟꯗꯤ ꯑꯣꯏꯔꯗꯤ ꯈꯔ ꯃꯥꯔ ꯃꯥꯔꯒ ꯕꯖꯥꯔ ꯕꯁꯥꯗ ꯀꯔꯤꯅꯣ, 'ꯑꯔꯦ ꯚꯩꯌꯥ, ꯍꯋꯥꯏ ꯗꯦ ꯗꯣ ꯅꯥ' ꯍꯥꯏꯔꯁꯨ ꯑꯗꯨꯝ ꯌꯥꯒꯗꯧꯕ꯫ ꯑꯗꯨꯕꯨ ꯑꯁ, ꯀꯔꯤꯅꯣ ꯇꯧꯕꯁꯤꯕꯣ?" "ꯒꯥꯡꯃꯩ, ꯅꯣꯛꯀꯗꯕꯗ ꯉꯥꯏꯔꯤ꯫ ꯑꯔꯩ ꯑꯔꯩꯕꯗꯣ ꯅꯪꯅ ꯄꯥꯝꯕꯗꯣ ꯅꯈꯨꯠ ꯊꯤꯔꯒꯅꯦ, ꯁꯤ ꯄꯤꯌꯣ꯫ ꯁꯦ, ꯑꯗꯨꯒꯅꯦ ꯑꯗꯨꯝ ꯆꯥꯔꯣ ꯅꯪ ꯑꯄꯥꯝꯕꯗꯣ꯫" "ꯑꯁ, ꯀꯔꯤ ꯍꯥꯏꯗꯧꯅꯣ ꯈꯪꯗꯦꯅꯦ꯫ ꯉꯥꯔꯤꯁꯦ ꯏꯪꯂꯤꯁꯇ ꯀꯔꯤ ꯍꯥꯏꯅꯤ? ꯑꯁ, ꯁꯟꯇꯣꯁ, ꯉꯥꯔꯤꯁꯦ ꯏꯪꯂꯤꯁꯇ ꯀꯔꯤ ꯍꯥꯏꯅꯤ?" "ꯐꯔꯃꯦꯟꯇꯦꯗ ꯐꯤꯁ ꯍꯥꯏꯌꯨ꯫" "ꯑꯁ, ꯀꯔꯤꯅꯣꯅꯦ? ꯑꯗꯨꯗꯤ ꯊꯨꯝꯌꯥꯛꯄꯤꯗꯤ ꯀꯔꯤ ꯍꯥꯏꯅꯤ?" "ꯊꯨꯝ ꯍꯥꯏꯕꯗꯤ ꯁꯣꯜꯠ ꯂꯩꯔꯦꯀꯣ꯫ ꯌꯥꯛꯄꯤꯗꯤ ꯀꯔꯤ ꯍꯥꯏꯒꯅꯤ?" "ꯌꯥꯛꯄꯤꯁꯦ, ꯁꯥꯔ, ꯌꯥꯛꯄꯤꯁꯦ ꯀꯔꯤ ꯍꯥꯏꯅꯤ?" "ꯌꯥꯔꯦꯅꯦ ꯒꯥꯡꯃꯩ ꯅꯪꯕꯣ꯫ ꯉꯥꯏꯈꯣ, ꯉꯥꯏꯈꯣ꯫ ꯇꯝꯐꯥꯅꯤ꯫ ꯀꯩ ꯂꯩꯔꯖꯥꯠꯅꯣ? ꯍꯜꯂꯣ꯫ ꯇꯝꯐꯥ, ꯀꯩ ꯂꯩꯔꯦ?" "ꯗꯦ, ꯑꯩꯈꯣꯏꯗ ꯄꯥꯎ ꯄꯤꯔꯛꯄ ꯃꯤꯗꯨꯅ ꯍꯧꯖꯤꯛ ꯍꯧꯖꯤꯛ ꯁꯣꯄꯤꯡ ꯃꯣꯜ ꯑꯃꯗ, ꯁꯤꯇꯤ ꯃꯣꯜꯁꯇꯅꯦ, ꯃꯥ ꯍꯧꯖꯤꯛ ꯄꯣꯠ ꯂꯩꯕꯒꯤ ꯂꯩꯔꯝꯃꯤ ꯍꯥꯏ꯫ ꯑꯗꯣ ꯌꯥꯔꯒꯗꯤ ꯁꯤꯇꯤ ꯃꯣꯜꯁꯇ ꯈꯔ ꯊꯨꯅ ꯑꯃꯨꯛꯇ ꯆꯠꯄꯤꯒꯦꯔꯥ?" "ꯇꯝꯐꯥ, ꯌꯥꯔꯦ꯫ ꯑꯗꯨꯗꯤ ꯑꯩꯈꯣꯏ ꯃꯐꯝ ꯑꯗꯨ ꯊꯨꯅ ꯆꯠꯅꯕ ꯇꯧꯒꯦ꯫ ꯒꯥꯡꯃꯩ, ꯂꯣꯏꯁꯤꯜꯂꯣ꯫ ꯅꯈꯣꯏ ꯑꯇꯩ ꯂꯣꯏꯁꯤꯜꯂꯣ꯫" "ꯑꯁ, ꯀꯔꯤꯅꯣ ꯁꯥꯔ? ꯑꯩꯗꯤ ꯆꯥꯕꯁꯨ ꯂꯣꯏꯗ꯭ꯔꯤ ꯁꯥꯔ꯫" "ꯒꯥꯡꯃꯩ, ꯂꯝꯕꯤꯗꯤ ꯆꯥꯔꯕꯁꯨ ꯆꯥꯔꯣ꯫ ꯀꯝ ꯑꯣꯟ, ꯂꯥꯛꯑꯣ꯫ ꯃꯈꯣꯏꯒꯤ ꯇꯤꯝ ꯑꯁꯤꯒ ꯆꯠꯅꯕ ꯇꯧꯁꯤ꯫" "Hello sir, please, please, please come." "Yes sir." "We have information, so let's go to the City Malls." "Okay sir." ꯃꯨꯟꯅ ꯌꯦꯡꯉꯨ꯫ ꯃꯐꯝ ꯑꯁꯤꯗꯅꯤ, ꯁꯤꯒꯤ ꯁꯣꯄꯤꯡ ꯃꯣꯜꯁꯤꯗ꯫ ꯃꯍꯥꯛ ꯃꯐꯝ ꯑꯁꯤꯗ ꯂꯩꯈꯤ ꯍꯥꯏꯕ ꯄꯥꯎꯗꯨꯅꯤ꯫ ꯑꯁ, ꯁꯥꯔ, ꯑꯩꯈꯣꯏꯅꯗꯤ ꯃꯁꯛꯇꯨ ꯌꯥꯝ ꯐꯖꯅꯁꯨ ꯈꯪꯕ ꯅꯠꯇꯦ, ꯁꯥꯔ꯫ ꯑꯗꯨ ꯀꯔꯝꯅ ꯈꯪꯒꯅꯤ, ꯁꯥꯔ? ꯃꯥꯒꯤ ꯐꯣꯇꯣꯗꯣ ꯑꯩꯈꯣꯏꯅ ꯎꯈꯤꯕꯗꯣ, ꯃꯗꯨꯗ ꯍꯥꯏꯐꯦꯠ ꯃꯥꯟꯅꯕ ꯃꯤ ꯌꯦꯡꯁꯤ꯫ ꯆꯤꯡꯅꯔꯕꯗꯤ ꯑꯩꯈꯣꯏꯅ ꯑꯩꯈꯣꯏꯒꯤ ꯐꯨꯔꯨꯞꯀꯤ ꯃꯤ ꯃꯥꯜꯂꯕꯗꯤꯅꯦ, ꯃꯥꯕꯨ ꯆꯪꯁꯤꯜꯂꯒ ꯍꯦꯛꯇꯃꯛ ꯐꯥꯔꯒ ꯋꯥꯔꯤ ꯁꯥꯒꯗꯕꯅꯤ꯫ ꯑꯁ, ꯀꯔꯤꯅꯣꯅꯦ ꯁꯤꯗ ꯂꯩꯕ ꯃꯤꯁꯤꯡꯁꯤꯗꯤ? ꯀꯔꯤꯅꯣ, ꯑꯩꯈꯣꯏꯔꯣꯝꯒꯤ ꯃꯤ ꯃꯥꯟꯕꯁꯨ ꯌꯥꯎꯗꯦ, ꯆꯥꯏꯅꯤꯁ ꯃꯥꯟꯕꯁꯨ ꯌꯥꯎꯋꯤꯅꯦ꯫ ꯀꯔꯤꯅꯣ, ꯑꯇꯣꯞꯄ ꯅꯣꯔꯠ ꯏꯁꯀꯤ ꯃꯤ ꯃꯥꯟꯕꯁꯨ ꯂꯩ꯫ ꯑꯁ, ꯅꯣꯔꯠ ꯏꯁꯀꯤ ꯃꯤꯒꯗꯤ ꯑꯩꯈꯣꯏꯒꯗꯤ ꯃꯥꯟꯅꯕꯅꯤꯅ ꯑꯃꯨꯛ ꯃꯁꯛꯇꯤ ꯌꯥꯝ ꯐꯖꯅ ꯈꯪꯕꯁꯨ ꯅꯠꯇꯦꯅꯦ ꯇꯧꯔꯤꯁꯦ꯫ ꯒꯥꯡꯃꯩ, ꯃꯐꯝ ꯑꯁꯤꯗꯒꯤ ꯃꯍꯥꯛ ꯆꯠꯈꯤꯕꯅ ꯍꯥꯜꯂꯝꯗꯧ ꯃꯥꯜꯂꯦ꯫ ꯑꯗꯨꯕꯨ ꯉꯥꯏꯍꯥꯛꯇꯪ ꯌꯦꯡꯈꯤꯁꯤ꯫ ꯑꯁ, ꯁꯥꯔ, ꯑꯩꯈꯣꯏꯅ ꯁꯤꯗꯩꯗ ꯑꯃꯨꯛ ꯀꯣꯏꯂꯩ ꯂꯩꯔꯒ ꯌꯦꯡꯕꯁꯤꯗ ꯃꯥꯗꯤ ꯑꯃꯨꯛ ꯑꯩꯈꯣꯏꯁꯦ ꯁꯤꯠ ꯅꯥꯟꯅ ꯎꯔꯝꯃꯒ ꯃꯥꯅ ꯑꯃꯨꯛ, ꯑꯁ, ꯑꯩꯈꯣꯏ ꯆꯠꯇ꯭ꯔꯤꯕ ꯃꯈꯩꯅ ꯁ꯭ꯋꯥꯏꯗ ꯊꯨꯞꯄꯒ ꯑꯃꯨꯛ ꯂꯩꯔꯝꯃꯗꯤ, ꯁꯥꯔ, ꯃꯥ ꯐꯥꯕ ꯉꯝꯃꯣꯏꯗꯣꯔꯤꯅꯤꯅꯦꯀꯣ, ꯁꯥꯔ? ꯒꯥꯡꯃꯩ, ꯑꯩꯈꯣꯏ ꯄꯨꯂꯤꯁꯅꯦꯗꯤ ꯃꯥꯅ ꯈꯪꯕ ꯉꯝꯃꯣꯏꯅꯦ꯫ ꯑꯩꯈꯣꯏ ꯁꯤꯚꯤꯜꯗꯅꯤꯅꯦ ꯁꯦꯠꯂꯤꯁꯦ꯫ ꯑꯦ, ꯁꯥꯔ, ꯐꯣꯟ ꯂꯥꯛꯈ꯭ꯔꯦ꯫ ꯑꯦ, ꯉꯥꯏꯈꯣ, DGP꯫ Hello, ꯁꯥꯔ꯫ ꯏꯟꯁꯄꯦꯛꯇꯔ ꯇꯦ, ꯀꯔꯤ ꯀꯔꯤ ꯄ꯭ꯔꯣꯁꯦꯁ ꯂꯩꯔꯦ? ꯍꯧꯖꯤꯛ ꯇꯝꯐꯥꯅ ꯄꯤꯈꯤꯕ ꯄꯥꯎ ꯑꯗꯨ ꯀꯝꯗꯧꯔꯦ? ꯁꯥꯔ, ꯃꯐꯝ ꯑꯁꯤꯗꯗꯤ ꯑꯩꯈꯣꯏꯅ ꯆꯤꯡꯅꯕ ꯃꯤꯑꯣꯏ ꯑꯃꯠꯇ ꯂꯩꯇ꯭ꯔꯦ, ꯁꯥꯔ꯫ ꯍꯧꯖꯤꯛ ꯍꯧꯖꯤꯛꯁꯨ ꯑꯩꯈꯣꯏ ꯃꯐꯝꯗꯨ ꯂꯩꯖꯔꯤ꯫ ꯌꯥꯝꯅ ꯃꯨꯟꯅ ꯌꯦꯡꯉꯨ꯫ ꯃꯐꯝ ꯑꯗꯨꯗ ꯑꯩꯈꯣꯏꯒꯤ ꯏꯟꯐꯣꯔꯃꯔꯅ ꯃꯍꯥꯛ ꯃꯐꯝ ꯑꯗꯨ ꯎꯈ꯭ꯔꯦ ꯍꯥꯏꯔꯕꯅꯤ꯫ ꯑꯗꯨꯒ ꯑꯩꯈꯣꯏꯅ ꯈꯪꯗ꯭ꯔꯤꯕꯅ ꯃꯍꯥꯛꯀꯤ ꯂꯩꯐꯝ ꯑꯗꯨꯅꯤ꯫ ꯑꯩꯈꯣꯏꯒꯤ ꯏꯟꯐꯣꯔꯃꯔꯅ ꯃꯍꯥꯛꯄꯨ ꯎꯈꯤꯕꯗꯨ ꯉꯥꯏꯍꯥꯛ ꯂꯩꯔꯒ ꯃꯐꯝ ꯑꯗꯨꯗꯒꯤ ꯃꯍꯥꯛ ꯃꯈꯥ ꯇꯥꯅ ꯎꯈꯤꯗ꯭ꯔꯦ ꯍꯥꯏꯔꯛꯄꯁꯦ ꯑꯩꯈꯣꯏꯗ ꯍꯥꯏꯔꯕꯅꯤ꯫ ꯑꯗꯨꯒ ꯃꯨꯟꯅ ꯌꯦꯡꯁꯤꯜꯂꯨ, ꯃꯐꯝ ꯑꯗꯨꯗ ꯀꯔꯝ ꯀꯔꯝꯕ ꯑꯣꯐꯤꯁ ꯂꯩꯕꯒꯦ ꯍꯥꯏꯕꯗꯨ ꯌꯦꯡꯉꯨ꯫ ꯑꯣꯐꯤꯁ ꯑꯃꯗ ꯄ꯭ꯔꯥꯏꯚꯦꯠꯀꯤ ꯑꯣꯏꯔꯝꯕ ꯌꯥꯏ, ꯅꯠꯇ꯭ꯔꯒ ꯁꯣꯄꯤꯡ ꯃꯣꯜꯗ ꯑꯣꯏꯔꯝꯕ ꯌꯥꯏ꯫ ꯀꯔꯝꯕ ꯁꯦꯛꯇꯔꯗ ꯀꯔꯝꯕ ꯃꯐꯝꯗ ꯃꯍꯥꯛ ꯊꯕꯛ ꯇꯧꯗꯨꯅ ꯂꯩꯒꯦ ꯍꯥꯏꯕꯗꯨ ꯌꯦꯡꯉꯨ꯫ ꯃꯐꯝ ꯑꯗꯨꯗ ꯃꯥꯅ ꯑꯁꯨꯛ ꯀꯨꯏꯔꯕ ꯆꯍꯤ ꯑꯁꯤ ꯂꯩꯔꯤꯕꯁꯤꯅꯗꯤ ꯃꯐꯝ ꯑꯗꯨꯗ ꯊꯕꯛ ꯃꯆꯥ ꯑꯃ ꯇꯧꯗ꯭ꯔꯕꯗꯤ ꯃꯍꯥꯛ ꯂꯩꯕ ꯉꯝꯂꯣꯏ꯫ ꯌꯦꯁ, ꯁꯔ꯫ ꯑꯗꯨꯒ ꯃꯁꯤꯃꯁꯨ ꯌꯦꯡꯉꯨ꯫ ꯑꯩꯈꯣꯏꯅ ꯄꯤꯈꯤꯕ ꯔꯤꯄꯣꯔꯠꯁꯤꯡ ꯑꯗꯨꯒꯤ ꯃꯅꯨꯡꯗ ꯃꯈꯣꯏꯒꯤ ꯁꯥꯒꯩ ꯅꯥꯇꯩ ꯏꯃꯨꯡ ꯃꯅꯨꯡꯒꯤ ꯀꯣꯜ ꯗꯤꯇꯦꯜꯁ ꯔꯦꯀꯣꯔꯗ ꯄꯨꯟꯅ ꯌꯥꯎꯈꯤꯕꯅꯤ꯫ ꯏꯃꯨꯡꯁꯤꯡ ꯑꯗꯨꯒ ꯑꯇꯣꯞꯄ ꯅꯝꯕꯔꯁꯤꯡꯒ ꯋꯥꯔꯤ ꯁꯥꯟꯅꯕ꯭ꯔꯥ ꯍꯥꯏꯕꯗꯨ ꯌꯥꯝꯅ ꯀꯨꯞꯅ ꯌꯦꯡꯉꯨ꯫ ꯁꯔ, ꯅꯨꯃꯤꯠ ꯅꯤꯅꯤ ꯍꯨꯝꯅꯤꯁꯤꯗ, ꯁꯔ, ꯍꯥꯏꯔꯤꯕꯁꯤꯡ ꯑꯗꯨ ꯀꯨꯞꯅ ꯌꯦꯡꯖꯔꯦ, ꯁꯔ꯫ ꯑꯗꯨꯕꯨ ꯏꯃꯨꯡꯁꯤꯡ ꯑꯁꯤꯗ ꯑꯇꯣꯞꯄ ꯅꯝꯕꯔ, ꯍꯥꯏꯕꯗꯤ ꯑꯅꯧꯕ ꯅꯝꯕꯔ ꯑꯃꯠꯇ ꯌꯥꯎꯗꯦ, ꯁꯔ꯫ ꯑꯦꯅꯤꯋꯦ, ꯃꯗꯨ ꯈꯔ ꯀꯨꯞꯅ ꯌꯦꯡꯁꯤꯜꯂꯨ꯫ ꯃꯈꯣꯏꯒꯤ ꯏꯃꯨꯡ ꯃꯅꯨꯡꯒꯤ ꯃꯤꯒ ꯄꯥꯎ ꯐꯥꯎꯅꯗꯅ ꯃꯍꯥꯛ ꯂꯩꯕ ꯍꯧꯅꯗꯦ꯫ ꯃꯍꯥꯛꯀꯤ ꯃꯃꯥ ꯃꯐꯝ ꯑꯁꯤꯗ ꯂꯩꯍꯧꯔꯤꯕꯅꯤ꯫ ꯃꯍꯥꯛꯀꯤ ꯃꯌꯥꯝꯕ ꯃꯐꯝ ꯑꯁꯤꯗ ꯂꯩꯍꯧꯔꯤꯕꯅꯤ꯫ ꯑꯗꯨꯒ ꯃꯍꯥꯛꯅ ꯃꯄꯥꯟꯗ ꯂꯩꯔꯤꯕꯅꯤ꯫ ꯃꯄꯥꯟꯗ ꯂꯩꯔꯤꯕꯗꯨ ꯁꯣꯏꯗꯅꯃꯛꯀꯤ ꯃꯍꯥꯛ ꯃꯌꯨꯝ ꯃꯀꯩ ꯄꯥꯜꯂꯝꯕ ꯌꯥꯏ, ꯃꯆꯥ ꯃꯁꯨ ꯂꯩꯔꯝꯕ ꯌꯥꯏ꯫ ꯀꯔꯤꯒꯤꯗꯃꯛꯇ ꯃꯍꯥꯛ ꯁꯣꯄꯤꯡ ꯃꯣꯜ ꯑꯗꯨꯗ ꯂꯥꯛꯈꯤꯕꯅꯣ ꯍꯥꯏꯕꯗꯣ ꯃꯗꯨꯁꯨ ꯈꯪꯉꯝꯅꯕ ꯍꯣꯠꯅꯧ꯫ ꯑꯅꯛꯄꯗ ꯑꯣꯐꯤꯁ ꯂꯩꯕ꯭ꯔꯥ, ꯃꯆꯥꯁꯤꯡꯒꯤ ꯁ꯭ꯀꯨꯜ ꯂꯩꯕ꯭ꯔꯥ, ꯃꯍꯥꯛꯀꯤ ꯅꯨꯄꯤꯒꯤ ꯑꯣꯐꯤꯁ ꯂꯩꯕ꯭ꯔꯥ, ꯀꯔꯤ ꯂꯩꯒꯦ ꯍꯥꯏꯗꯨ ꯃꯨꯟꯅ ꯌꯦꯡꯉꯨ꯫ ꯑꯗꯨꯒ ꯔꯤꯄꯣꯔꯠ ꯑꯩꯉꯣꯟꯗ ꯄꯤꯔꯛꯎꯀꯣ꯫ ꯐꯅꯤ, ꯁꯔ꯫ ꯁꯟꯇꯣꯁ꯫ ꯁꯔ꯫ ꯍꯧꯖꯤꯛ ꯍꯧꯖꯤꯛ ꯑꯔꯨꯟꯒꯤ ꯐꯦꯁꯕꯨꯛꯇ, ꯁꯣꯁꯤꯌꯦꯜ ꯃꯤꯗꯤꯌꯥꯗ ꯃꯍꯥꯛꯀꯤ ꯃꯃꯤꯡꯗ ꯀꯔꯤ ꯀꯔꯤ ꯑꯦꯀꯥꯎꯟ ꯂꯩꯒꯦ ꯍꯥꯏꯕꯗꯨ ꯌꯦꯡꯉꯨ꯫ ꯐꯣꯇꯣ ꯑꯁꯤꯒ ꯃꯥꯟꯅꯕ ꯃꯤꯅ ꯀꯔꯤꯒꯨꯝꯕ ꯑꯞꯂꯣꯗ ꯇꯧꯕ ꯑꯅꯧꯕ ꯐꯣꯇꯣ ꯌꯥꯎꯔꯕꯗꯤ ꯃꯍꯥꯛꯀꯤ ꯊꯕꯛ, ꯃꯍꯥꯛꯀꯤ ꯋꯥꯛ ꯄꯨꯝꯅꯃꯛ ꯈꯪꯒꯅꯤ꯫ ꯑꯗꯨꯒ ꯃꯍꯥꯛꯀꯤ ꯏꯃꯨꯡ ꯃꯅꯨꯡꯗ, ꯁꯥꯒꯩ ꯅꯥꯇꯩꯗ ꯇꯣꯉꯥꯟ ꯇꯣꯉꯥꯟꯕ ꯅꯝꯕꯔꯁꯤꯡ ꯑꯁꯤꯗ ꯂꯣꯏ ꯂꯩ꯫ ꯃꯈꯣꯏꯁꯤꯡ ꯑꯁꯤꯒꯤ ꯃꯃꯤꯡꯁꯦ ꯑꯃꯃꯝꯇ ꯐꯦꯁꯕꯨꯛꯇ ꯆꯪꯉꯒ, ꯁꯣꯁꯤꯌꯦꯜ ꯃꯤꯗꯤꯌꯥꯗ ꯆꯪꯉꯒ ꯃꯈꯣꯏꯅ ꯍꯥꯡꯉꯤꯕ ꯑꯦꯀꯥꯎꯟꯁꯤꯡ ꯑꯗꯨꯗ ꯑꯔꯨꯟꯒꯤ ꯑꯅꯧꯕ ꯐꯣꯇꯣ ꯇꯦꯒ ꯇꯧꯔꯛꯄꯅꯆꯤꯡꯕ ꯌꯥꯎꯕ꯭ꯔꯥ ꯍꯥꯏꯕꯗꯨ ꯃꯨꯟꯅ ꯈꯔ ꯌꯦꯡꯁꯤ꯫ ꯐꯒꯅꯤ, ꯁꯔ꯫ ꯑꯩꯈꯣꯏ ꯃꯐꯝ ꯑꯁꯤꯗꯒꯤ ꯆꯠꯅꯕ ꯇꯧꯁꯤ꯫ ꯀꯨꯞꯅ ꯈꯔ ꯌꯦꯡꯉꯨꯁꯤ꯫ ꯍꯥꯟꯅ ꯊꯥꯔꯛꯂꯤꯕ ꯀꯣꯜ ꯗꯤꯇꯦꯜꯁ ꯔꯦꯀꯣꯔꯗꯁꯤ ꯅꯠꯇꯕ ꯏꯅꯧ ꯅꯧꯕ ꯀꯣꯜ ꯗꯤꯇꯦꯜꯁ ꯔꯦꯀꯣꯔꯗ CDR ꯑꯃ ꯆꯤꯡꯊꯣꯛꯑꯒ ꯀꯔꯤ ꯂꯩꯒꯦ ꯍꯥꯏꯕꯗꯨ ꯌꯦꯡꯁꯤ꯫ ꯁꯔ, ꯑꯩꯈꯣꯏ ꯆꯠꯂꯗꯧꯕ꯭ꯔꯥ, ꯁꯔ? ꯆꯠꯂꯁꯤ, ꯒꯥꯡꯃꯩ꯫ ꯑꯁ, ꯁꯔ, ꯋꯥꯔꯧꯕ ꯌꯥꯗꯦ, ꯁꯔ꯫ ꯉꯥ ꯀꯧꯇꯥ ꯑꯃꯇ ꯂꯩꯈꯤꯁꯤꯕ, ꯁꯔ꯫ ꯑꯩ ꯆꯥꯐꯝ ꯊꯛꯐꯝ ꯈꯪꯗ꯭ꯔꯦ꯫ ꯍꯣꯔꯦꯟ ꯑꯩ ꯀꯥ ꯃꯅꯨꯡꯗ ꯀꯔꯤꯅꯣ, ꯃꯣꯏꯒꯤ ꯀꯔꯤ ꯆꯥ ꯂꯣꯟꯅꯕꯗꯨꯗꯔ ꯀꯩꯅꯣ ꯐꯨꯠꯂꯒ ꯉꯧꯔꯒ ꯆꯥꯕ꯭ꯔꯥ ꯀꯩꯅꯣꯝꯇ ꯇꯧꯖꯒꯦ, ꯁꯔ꯫ ꯍꯣꯏꯅꯦ, ꯒꯥꯡꯃꯩ, ꯂꯥꯛꯑꯣꯅꯦ, ꯆꯠꯁꯤ ꯂꯥꯛꯑꯣꯅꯦ꯫ ꯑꯁ, ꯉꯥ ꯀꯧꯇꯥꯗꯨ ꯀꯔꯤꯅꯣ? ꯑꯗꯨꯗꯤ ꯇꯤꯟ ꯐꯤꯁ ꯍꯥꯏꯗꯥꯏꯅꯦꯀꯣ꯫ ꯇꯧꯔꯤꯁꯤ ꯌꯦꯡꯉꯨꯀꯣ꯫ ꯁꯣꯔꯤ, ꯁꯔ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯍꯟꯅ ꯍꯟꯅ ꯊꯥꯒꯠꯆꯔꯤ ꯉꯁꯤꯒꯤ ꯏꯟꯁꯄꯦꯛꯇꯔ ꯇꯌꯥꯏ ꯑꯁꯤꯒꯤ ꯇꯥꯡꯀꯛ 531ꯁꯨꯕ ꯇꯥꯡꯀꯛ ꯇꯥꯕꯤꯔꯤꯕꯁꯤꯡ, ꯂꯣꯏꯅꯅ ꯃꯤꯌꯥꯝꯅ ꯊꯥꯕꯤꯔꯛꯄ, ꯄꯤꯕꯤꯔꯛꯄ ꯉꯁꯤꯒꯤ ꯇꯥꯡꯀꯛ ꯑꯁꯤꯒꯤ ꯀꯣꯃꯦꯟ ꯈꯔ ꯄꯥꯊꯣꯛꯆꯕꯒꯤ ꯇꯥꯟꯖꯥꯗꯨ ꯃꯇꯝ ꯀꯨꯏꯔꯕꯒꯤ ꯇꯨꯡꯗ ꯉꯁꯤ ꯑꯃꯨꯛ ꯂꯧꯖꯔꯤ꯫ ꯍꯟꯅ ꯍꯟꯅ ꯊꯥꯒꯠꯆꯔꯤ꯫ ꯑꯊꯦꯡꯕꯗ ꯏꯟꯁꯄꯦꯛꯇꯔ ꯇꯌꯥꯏ ꯇꯥꯕꯤꯔꯤꯕ ꯑꯃꯗꯤ ꯊꯧꯔꯝ ꯑꯁꯤꯕꯨ ꯃꯄꯨꯡ ꯐꯥꯅ ꯁꯄꯣꯔꯠ ꯇꯧꯕꯤꯔꯤꯕꯁꯤꯡ ꯍꯥꯏꯅꯤꯡꯉꯥꯏ ꯂꯩꯇꯅ ꯊꯥꯒꯠꯆꯔꯤ꯫ ꯉꯁꯤꯒꯤ ꯊꯣꯏꯗꯣꯛꯄ ꯕꯔꯊꯗꯦꯅꯆꯤꯡꯕ ꯌꯥꯏꯐ ꯃꯪꯒꯣꯜ ꯄꯤꯅꯅꯕꯒꯤ ꯑꯗꯨꯒꯨꯝꯕꯁꯨ ꯂꯩꯖꯗ꯭ꯔꯦ꯫ ꯃꯤꯌꯥꯝꯅ ꯍꯦꯛꯇ ꯊꯥꯕꯤꯔꯛꯄ ꯉꯁꯤꯒꯤ ꯇꯥꯡꯀꯛ ꯑꯁꯤꯗ ꯑꯗꯣꯝꯅ ꯀꯔꯤ ꯐꯥꯎꯕꯤꯕꯒꯦ ꯍꯥꯏꯕ ꯄꯤꯕꯤꯔꯛꯂꯤꯕ ꯈꯔ ꯄꯥꯊꯣꯛꯆꯒꯦ꯫ ꯑꯗꯨꯒ ꯏꯁꯩ ꯑꯃꯅꯤꯗꯪ ꯈꯨꯗꯣꯜ ꯇꯝꯖꯒꯦ꯫ ꯁꯕꯤꯔ ꯃꯥꯏꯕꯝ ꯌꯥꯝ ꯇꯦꯜꯂꯦꯅ ꯇꯥꯛꯄꯤꯔꯦ꯫ ꯁꯕꯤꯔ, ꯌꯥꯝꯅ ꯀꯥ ꯍꯦꯟꯅ ꯇꯦꯟꯕꯗꯤ ꯅꯠꯇꯦ ꯍꯥꯏꯇꯥꯔꯦ꯫ 40 ꯃꯤꯅꯤꯠꯅꯤ ꯑꯗꯨꯝ꯫ ꯊꯥꯒꯠꯆꯔꯤ ꯍꯟꯅ ꯍꯟꯅ꯫ ꯕꯁꯟꯇ ꯂꯥꯏꯁ꯭ꯔꯝ ꯊꯥꯒꯠꯆꯔꯤ꯫ ꯚꯦꯔꯤ ꯅꯥꯏꯁ꯫ ꯁꯨꯃꯥꯏꯅ ꯇꯥꯛꯄ꯫ ꯄ꯭ꯔꯦꯝꯖꯤꯠ, ꯋꯥꯔꯤꯁꯤ ꯅꯨꯡꯉꯥꯏꯅ ꯇꯥꯛꯄꯤꯔꯦ꯫ ꯋꯥꯔꯤꯁꯤ ꯑꯅꯧꯕ ꯋꯥꯔꯤ ꯑꯃꯅꯤ ꯉꯁꯤꯒꯤ ꯇꯥꯡꯀꯛ꯫ ꯍꯌꯦꯡꯗꯤ ꯁꯣꯏꯗꯅ ꯂꯣꯏꯕ ꯌꯥꯕ꯫ ꯑꯗꯨꯒ ꯈꯤꯇꯪ ꯋꯥꯔꯤꯁꯤ ꯃꯥꯟꯅꯗꯕ ꯍꯥꯏꯇꯥꯔꯦ, ꯇꯣꯞ ꯇꯣꯞꯄ ꯋꯥꯔꯤ ꯃꯈꯜ ꯑꯃꯅꯤ꯫ ꯀꯣꯟꯁꯝ ꯕꯤꯃꯣꯂꯥ, ꯋꯥꯔꯤ ꯌꯥꯝꯅ ꯐꯖꯩ, ꯊꯥꯒꯠꯆꯔꯤ ꯇꯥꯛꯄꯤꯔꯦ꯫ Thank you so much, ꯑꯣꯏꯅꯥꯝ ꯖꯦꯛꯁꯟ꯫ ꯁꯥꯔ, ꯒꯥꯡꯃꯩꯁꯦ ꯑꯁꯦꯡꯕꯒꯤ ꯃꯨꯕ꯭ꯔꯣꯅ ꯇꯥꯛꯄꯤꯔꯦ꯫ ꯃꯨꯕꯗꯤ ꯑꯣꯏꯅꯥꯝ ꯖꯦꯛꯁꯟ, ꯃꯨꯕꯅ ꯃꯨꯁꯨꯛ ꯃꯨꯕꯩ ꯋꯥꯔꯤ ꯅꯠꯇꯦꯗ, ꯖꯁ ꯏꯃꯥꯖꯤꯟ, ꯋꯥꯔꯤꯒꯤ ꯋꯥꯅꯤ꯫ ꯂꯩꯐ꯭ꯔꯥꯛꯄꯝ ꯔꯣꯀꯤ, ꯃꯌꯥꯏꯗꯒꯤ ꯇꯥꯔꯦꯅ ꯇꯥꯛꯄꯤꯔꯦ, ꯑꯗꯨꯒ ꯆꯤꯡꯈꯠꯂꯒ ꯇꯥꯗꯣꯏꯅꯦꯅ ꯇꯥꯛꯄꯤꯔꯛꯄ ꯊꯥꯒꯠꯆꯔꯤ ꯂꯩꯐ꯭ꯔꯥꯛꯄꯝ ꯔꯣꯀꯤ꯫ ꯑꯁꯦꯡꯕꯗꯤ ꯆꯤꯡꯈꯠꯂꯒ ꯁꯣꯏꯗꯅ ꯇꯥꯕꯤꯔꯀꯥꯟꯗ ꯑꯩꯈꯣꯏꯅꯁꯨ ꯅꯨꯡꯉꯥꯏꯖꯗꯣꯏꯅꯤ ꯍꯥꯏꯇꯥꯔꯦ꯫ ꯏꯕꯦꯌꯥꯏ ꯑꯊꯣꯛꯄꯝ, ꯁꯥꯔ, ꯉꯁꯤꯒꯤ ꯋꯥꯔꯤ ꯅꯨꯡꯉꯥꯏꯖꯩ ꯇꯥꯛꯄꯤꯔꯦ, ꯊꯥꯒꯠꯆꯔꯤ꯫ ꯅꯥꯎꯕ ꯀꯩꯁꯥꯝ, ꯁꯥꯎꯠꯀꯤ ꯃꯔꯝꯗ ꯌꯥꯝꯅ ꯆꯨꯝꯅ ꯍꯥꯏꯕꯤꯈ꯭ꯔꯦꯅ ꯇꯥꯛꯄꯤꯔꯦ ꯅꯥꯎꯕ ꯀꯩꯁꯥꯝ꯫ ꯌꯦꯁ, ꯅꯥꯎꯕ꯫ ꯁꯅꯥꯊꯣꯏ ꯗꯦꯕꯤ, ꯁꯥꯔꯒꯤ ꯋꯥꯔꯤ ꯇꯥꯕꯗ ꯌꯥꯝꯅ ꯐꯖꯩ ꯇꯥꯛꯄꯤꯔꯦ, ꯊꯥꯒꯠꯆꯔꯤ ꯁꯅꯥꯊꯣꯏ꯫ ꯗꯥꯏꯅꯥ ꯈ꯭ꯋꯥꯏꯔꯥꯛꯄꯝ, ꯌꯥꯝꯅ ꯅꯨꯡꯉꯥꯏꯖꯩ ꯇꯥꯛꯄꯤꯔꯦ꯫ ꯂꯥꯏꯁ꯭ꯔꯝ ꯖꯤꯇꯦꯟ, ꯌꯥꯝꯅ ꯐꯖꯩꯅ ꯇꯥꯛꯄꯤꯔꯦ꯫ Thank you, thank you so much꯫ ꯊꯣꯛꯆꯣꯝ ꯕꯦꯝꯕꯦꯝ, ꯊꯥꯒꯠꯆꯔꯤ ꯁꯔ ꯖꯦꯝꯁꯅ ꯍꯥꯏꯕꯤꯔꯛꯑꯦ꯫ Thank you so much, ꯕꯦꯝꯕꯦꯝ꯫ ꯔꯟꯖꯤꯇꯥ ꯀꯩꯁꯥꯝ, ꯁꯔ, ꯉꯁꯤꯒꯤ ꯏꯟꯁꯄꯦꯛꯇꯔ ꯇꯌꯥꯏ ꯁ꯭ꯇꯣꯔꯤ ꯌꯥꯝꯅ ꯐꯖꯩ, ꯍꯥꯏꯅꯤꯡꯉꯥꯏ ꯂꯩꯇꯅ ꯊꯥꯒꯠꯆꯔꯤ ꯁꯔꯕꯨꯅ ꯇꯥꯛꯄꯤꯔꯛꯄ꯫ ꯊꯥꯒꯠꯆꯔꯤ ꯔꯟꯖꯤꯇꯥ꯫ ꯕꯤꯒ꯭ꯌꯥꯔꯥꯅꯤ ꯁꯒꯣꯜꯁꯦꯝ, ꯁꯔ, ꯒꯥꯡꯃꯩꯒꯤ ꯀꯥꯔꯟꯁꯤꯗꯤ ꯌꯥꯝꯅ ꯅꯨꯡꯉꯥꯏꯅ ꯇꯥꯛꯄꯤꯔꯦ꯫ ꯌꯦꯁ, ꯅꯣꯛꯅꯕ ꯈꯔ ꯑꯗꯨꯝ ꯇꯧꯖꯕ ꯖꯥꯠꯇꯨꯅꯤ꯫ ꯃꯌꯥꯝ ꯃꯔꯛꯇ ꯑꯃ ꯌꯥꯎꯕꯁꯨ ꯑꯗꯨꯝ ꯅꯨꯡꯉꯥꯏꯕ ꯂꯩ ꯍꯥꯏꯇꯥꯔꯦ꯫ ꯆꯥꯟ ꯈꯔꯤꯕꯝ, ꯊꯥꯒꯠꯆꯔꯤ꯫ ꯁꯔ ꯖꯦꯝꯁ, ꯀꯔꯤ ꯅꯨꯃꯤꯠꯇꯒꯤ ꯈꯣꯟꯖꯦꯜ, ꯖꯦꯝꯁꯀꯤ ꯅꯨꯃꯤꯗꯥꯡꯒꯤ ꯈꯣꯟꯖꯦꯜ ꯇꯥꯕ ꯐꯪꯖꯔꯦꯅ ꯇꯥꯛꯄꯤꯔꯤ꯫ ꯌꯦꯁ, ꯉꯁꯤꯁꯦ ꯑꯣꯞ ꯑꯃ ꯂꯧꯕ ꯍꯥꯏꯇꯥꯔꯦ, ꯑꯗꯨꯅ ꯑꯣꯞꯇꯨꯅ ꯑꯩꯈꯣꯏ ꯄꯨꯝꯅꯃꯛ ꯂꯩꯕ ꯐꯪꯖꯔꯦ ꯍꯥꯏꯇꯥꯔꯦ ꯉꯁꯤꯗꯪꯗꯤ꯫ ꯒꯨꯔꯨꯃꯌꯨꯝ ꯔꯠꯅ, ꯉꯁꯤꯒꯤ ꯇꯌꯥꯏ ꯋꯥꯔꯤ ꯅꯨꯡꯉꯥꯏꯅ ꯇꯥꯛꯄꯤꯔꯛꯏ, ꯊꯥꯒꯠꯆꯔꯤ꯫ ꯒꯤꯇꯥ ꯁꯔꯥꯡꯊꯦꯝ, ꯗꯥ ꯖꯦꯝꯁ, ꯉꯁꯤ ꯋꯥꯔꯤ ꯍꯥꯏꯅꯤꯡꯉꯥꯏ ꯂꯩꯇꯅ ꯊꯥꯒꯠꯆꯔꯤ꯫ ꯒꯥꯡꯃꯩꯒꯤ ꯏꯁꯩꯗꯨ ꯌꯥꯝꯅ ꯐꯖꯩ, ꯗꯥ ꯖꯦꯝꯁ꯫ ꯇꯥꯛꯄꯤꯔꯛꯏ꯫ ꯉꯁꯤ ꯁꯧꯒ꯭ꯔꯤ ꯊꯣꯡꯉꯤ, ꯁꯧꯒ꯭ꯔꯤ ꯊꯣꯡꯕ ꯆꯥꯖꯩ꯫ ꯏꯅꯥꯎ ꯊꯣꯛꯆꯣꯝ, ꯊꯥꯒꯠꯆꯔꯤ꯫ ꯃꯀꯣꯛ ꯇꯥꯍꯧꯗ꯭ꯔꯦ꯫ ꯏꯅꯥꯎ ꯁꯣꯏꯗꯅ ꯃꯀꯣꯛ ꯇꯥꯕꯤꯔꯗꯤ ꯌꯥꯝ ꯅꯨꯡꯉꯥꯏꯅꯤ꯫ ꯃꯀꯣꯛ ꯇꯥꯗ꯭ꯔꯗꯤ ꯃꯪꯗ ꯇꯨꯝꯕꯗ ꯁꯥꯃꯨꯅ ꯇꯥꯜꯂꯦ ꯍꯥꯏꯅꯕꯗꯣ, ꯋꯥꯔꯤ ꯇꯥꯕꯗ ꯂꯣꯏꯁꯟꯗ꯭ꯔꯁꯨ ꯃꯪꯗ ꯁꯥꯃꯨꯅ ꯇꯥꯜꯂꯦꯅ꯫ ꯋꯥꯔꯤꯒꯤ ꯋꯥꯅꯤ, ꯇꯥꯟꯕꯒꯤ ꯋꯥꯔꯤ ꯅꯠꯇꯦ꯫ ꯋꯥꯔꯤꯗꯨ ꯇꯥꯅꯕꯅ ꯍꯥꯏꯔꯝꯕꯖꯥꯠꯅꯤ꯫ Thank you so much, Ranjita Keisham. Gomti Irom, ꯂꯨꯈꯣꯏ ꯋꯥꯏꯔꯛꯄꯝ, thank you so much꯫ ꯏꯕꯦꯝꯃꯟ ꯗꯦꯕꯤ, ꯍꯥꯏꯅꯤꯡꯉꯥꯏ ꯂꯩꯇꯅ ꯊꯥꯒꯠꯆꯔꯤ꯫ ꯒꯥꯡꯃꯩꯅ ꯍꯥꯏꯕ ꯑꯅ ꯇꯥꯛꯄꯤꯔꯦ꯫ ꯁꯣ, ꯊꯥꯒꯠꯆꯔꯤ꯫ ꯅꯥꯃꯣꯏꯖꯝ ꯅꯥꯎꯕꯤ, ꯋꯥꯔꯤ ꯌꯥꯝꯅ ꯅꯨꯡꯉꯥꯏ ꯁꯔ ꯇꯌꯥꯏꯅ ꯍꯥꯏꯕꯤꯔꯦ꯫ Thank you so much꯫ SK Abdul, SK, ꯊꯥꯒꯠꯆꯔꯤ꯫ ꯉꯥ ꯀꯧꯇꯥꯗꯣ, ꯌꯦꯁ꯫ ꯌꯦꯁ, ꯇꯌꯥꯏꯅ ꯁꯦꯟꯅꯈ꯭ꯔꯕ ꯅꯥꯟꯊꯣꯛꯐꯝ ꯂꯩꯔꯔꯣꯏꯅ ꯇꯥꯛꯄꯤꯔꯛꯑꯦ꯫ ꯅꯥꯎꯕ ꯀꯩꯁꯥꯝꯅ ꯁꯥꯎꯠꯇ ꯒꯥꯡꯃꯩ ꯂꯥꯛꯑꯕꯅꯤꯅ ꯒꯥꯡꯃꯩꯒ ꯊꯦꯡꯅꯕ ꯌꯥꯔꯅꯤ ꯇꯥꯛꯄꯤꯔꯛꯑꯦ꯫ ꯌꯦꯁ, ꯊꯥꯒꯠꯆꯔꯤ꯫ ꯒꯨꯔꯨꯃꯌꯨꯝ ꯔꯠꯅ, ꯁꯥꯔꯒꯤ ꯈꯣꯟꯖꯦꯜ ꯇꯥꯗꯕ ꯀꯨꯏꯔꯦꯅ ꯇꯥꯛꯄꯤꯔꯛꯄ꯫ ꯍꯣꯏ, ꯊꯧꯔꯝ ꯂꯣꯏꯔꯛꯄꯗ ꯍꯦꯛ ꯍꯦꯛ ꯃꯌꯥꯝꯒꯤ ꯀꯣꯃꯦꯟꯒ ꯄꯥꯕꯗꯣ ꯀꯨꯏꯔꯦ ꯄꯥꯗꯕ꯫ ꯑꯗꯨ ꯃꯔꯛꯇ ꯑꯃꯨꯛ ꯑꯃꯨꯛ ꯁꯨꯃꯥꯏꯅ ꯄꯥꯕꯒꯤ ꯅꯨꯡꯉꯥꯏꯕꯁꯨ ꯑꯗꯨꯝ ꯂꯩ ꯍꯥꯏꯇꯥꯔꯦ꯫ Anyway, thank you so much, Sabir Maibam. ꯀꯨꯏꯔꯦ ꯏꯁꯩ ꯇꯥꯈꯤꯗꯕ꯫ ꯌꯦꯁ, ꯉꯁꯤ ꯏꯁꯩ ꯑꯃꯅꯤꯗꯤ ꯈꯣꯡꯖꯒꯦ꯫ ꯄ꯭ꯔꯦꯝꯖꯤꯠ, thank you so much. ꯒꯣꯝꯇꯤꯔꯣꯝ ꯔꯟꯖꯤꯇꯥ, ꯕꯤꯒꯦꯔꯥꯅꯤ ꯁꯒꯣꯜꯁꯦꯝ, thank you so much. Nirmala Sagolsem, ꯉꯁꯤꯒꯤ ꯇꯌꯥꯏ ꯋꯥꯔꯤ ꯌꯥꯝꯅ ꯅꯨꯡꯉꯥꯏꯖꯩ꯫ ꯁꯥꯔꯒꯤ ꯈꯣꯟꯖꯦꯜ ꯈꯪꯍꯧꯗꯅ ꯇꯥꯕꯗ ꯈꯪꯉꯤ꯫ ꯊꯥꯒꯠꯆꯔꯤ ꯁꯥꯔꯅ ꯇꯥꯛꯄꯤꯔꯛꯑꯦ꯫ Thank you so much, Nirmala. ꯗꯥꯏꯅꯥ ꯈ꯭ꯋꯥꯏꯔꯥꯛꯄꯝ, ꯊꯥꯒꯠꯆꯔꯤ꯫ ꯂꯣꯡꯖꯝ ꯀꯤꯔꯣꯟ, ꯊꯥꯒꯠꯆꯔꯤ꯫ ꯑꯉꯧꯕꯤ ꯁꯣꯔꯣꯛꯈꯥꯏꯕꯝ ꯀꯥꯔꯣꯡ, ꯉꯁꯤꯒꯤ ꯋꯥꯔꯤ ꯄꯨꯛꯅꯤꯡ ꯂꯧꯁꯤꯡ ꯑꯣꯏ꯫ ꯇꯥꯛꯄꯤꯔꯛꯄ ꯆꯥꯟ ꯈꯔꯤꯕꯝ꯫ ꯁꯥꯔ ꯖꯦꯝꯁ, ꯉꯁꯤꯒꯤ ꯇꯌꯥꯏ ꯏꯄꯤꯁꯣꯗ ꯇꯥꯕꯗ ꯌꯥꯝꯅ ꯅꯨꯡꯉꯥꯏꯖꯩ꯫ ꯏꯟꯖꯥꯡ ꯆꯥꯔꯨꯕꯒꯤ ꯃꯣꯔꯣꯛ ꯁꯥꯕꯒ ꯂꯣꯏꯅ ꯐꯈ꯭ꯔꯦ꯫ Thank you so much. Suniti ꯕꯂꯥ ꯂꯥꯏꯃꯌꯨꯝ꯫ ꯁꯨꯅꯤꯇꯤ ꯕꯂꯥ ꯃꯦꯗꯥꯝꯒꯤ ꯀꯩꯅꯣꯁꯦ ꯑꯩꯈꯣꯏꯅ ꯄꯥꯕꯗ ꯍꯦꯛ ꯌꯥꯝ ꯁꯣꯏꯒꯜꯂꯤꯗꯣ꯫ ꯃꯦꯗꯥꯝꯒꯤꯁꯦ ꯑꯩꯈꯣꯏꯒꯤ IDꯁꯦ, ꯃꯌꯦꯛꯁꯦ ꯑꯩꯈꯣꯏꯅ ꯌꯦꯡꯕꯗꯁꯨ ꯀꯨꯞꯄꯅꯤꯅ ꯎꯗꯕꯀꯣ꯫ ꯃꯁꯤ ꯌꯥꯔꯒꯗꯤ ꯑꯩꯈꯣꯏꯒꯤ ꯀꯦꯄꯤꯇꯦꯜ ꯂꯦꯇꯔꯅ ꯂꯣꯏꯅ ꯑꯣꯟꯊꯣꯛꯄꯤꯔꯕ, ꯑꯗꯨ ꯑꯣꯏꯔꯒꯗꯤ ꯄꯥꯕꯗ ꯌꯥꯝꯅ ꯁꯣꯏꯔꯣꯏ꯫ ꯄꯤꯛꯄꯅꯤꯅ ꯉꯁꯥꯏꯒꯤ ꯍꯦꯛꯇ ꯄꯥꯕꯗ ꯌꯥꯝꯅ ꯁꯣꯏꯒꯜꯂꯤ ꯍꯥꯏꯇꯥꯔꯦ꯫ ꯑꯩ ꯈꯛꯇ ꯅꯠꯇꯅ ꯑꯩꯈꯣꯏ ꯁ꯭ꯇꯥꯐꯁꯤꯡꯅꯁꯨ ꯌꯥꯝ ꯁꯣꯏꯒꯜꯂꯦꯅ ꯃꯁꯤ ꯍꯥꯏꯅꯔꯦ ꯑꯩꯈꯣꯏ ꯐꯝꯃ ꯀꯥꯟꯗ꯫ IDꯁꯦ ꯈꯔ ꯈꯔ ꯆꯥꯎꯕꯅ ꯏꯔꯒꯗꯤꯀꯣ, ꯉꯁꯥꯏ ꯐꯣꯟꯒꯤ ꯃꯌꯦꯛꯁꯦ ꯀꯨꯞꯄꯅꯤꯅ꯫ Anyway, thank you so much. ꯀꯨꯏꯔꯕꯒꯤ ꯇꯨꯡꯗ ꯂꯥꯏꯚꯇ ꯇꯥꯕ ꯐꯪꯖꯔꯦ ꯑꯅ ꯍꯥꯏꯕꯤꯔꯛꯄ ꯑꯁꯥ ꯀꯤꯔꯟ ꯆꯤꯉꯥꯈꯝ꯫ ꯁꯥꯔ, ꯌꯦꯅꯤꯡ ꯍꯨꯜꯂꯛꯂꯦ ꯍꯥꯏꯕ ꯏꯁꯩ ꯇꯥꯅꯤꯡꯉꯤ, ꯀꯨꯏꯔꯕꯒꯤ ꯇꯨꯡꯗ ꯇꯥꯖꯕꯅꯤ ꯂꯥꯏꯚꯇ꯫ ꯊꯥꯒꯠꯆꯔꯤ ꯑꯁꯥ ꯀꯤꯔꯟ꯫ ꯅꯍꯥꯟ ꯃꯈꯩꯗꯤ ꯈꯣꯡꯗꯕꯅꯤ, ꯑꯗꯨꯒ ꯃꯌꯥꯝꯅ ꯇꯥꯕ ꯐꯪꯗꯦꯅꯁꯨ ꯌꯥꯝ ꯍꯥꯏꯕꯤꯔꯛꯄ, ꯑꯗꯨꯒ ꯃꯇꯝ ꯈꯔ ꯂꯦꯞꯂꯨꯔꯒ ꯑꯃꯨꯛ ꯈꯣꯡꯉꯛꯄꯁꯤꯁꯨ ꯇꯣꯉꯥꯟꯕ ꯃꯍꯥꯎ ꯑꯃ ꯍꯥꯏꯇꯥꯔꯦꯅꯦ꯫ ꯑꯦꯅꯤꯋꯦ, ꯏꯁꯥ ꯏꯊꯟꯇ ꯊꯥꯒꯠꯆꯕ ꯇꯥꯔꯅꯤ꯫ ꯑꯖꯤꯠ ꯋꯥꯏꯈꯣꯝ, ꯊꯥꯒꯠꯆꯔꯤ, ꯋꯥꯔꯤ ꯌꯥꯝꯅ ꯐꯖꯩ ꯇꯥꯛꯄꯤꯔꯛꯄ꯫ ꯏꯕꯦ ꯑꯊꯣꯛꯄꯝ, ꯊꯥꯒꯠꯆꯔꯤ, ꯉꯁꯤ ꯁꯥꯔꯅ ꯀꯣꯃꯦꯟ ꯄꯥꯊꯣꯛꯄꯤꯕ ꯍꯥꯏꯅꯤꯡꯉꯥꯏ ꯂꯩꯇꯅ ꯅꯨꯡꯉꯥꯏꯖꯩ ꯇꯥꯛꯄꯤꯔꯛꯏ꯫ Thank you, thank you so much. ꯑꯉꯣꯝ ꯖꯥꯝꯕꯝ, ꯇꯨꯠꯄꯅꯥ ꯆꯅꯨ, ꯁꯥꯔ ꯖꯦꯝꯁꯀꯤ ꯂꯤꯂꯥ ꯌꯦꯡꯅꯤꯡꯉꯤꯅ ꯇꯥꯛꯄꯤꯔꯛꯏ꯫ ꯑꯣꯀꯦ꯫ ꯂꯤꯂꯥꯁꯦ ꯑꯩꯒ ꯌꯥꯝꯅ ꯊꯕꯛꯁꯦ ꯆꯥꯟꯗꯤ ꯆꯥꯟꯅꯗ꯭ꯔꯦ꯫ ꯂꯤꯂꯥꯁꯦ ꯑꯩ ꯄꯣꯊꯥꯔꯒꯦꯅ ꯑꯗꯨꯝ ꯈꯜꯂꯕꯅꯦ ꯍꯥꯏꯇꯥꯔꯦ꯫ ꯂꯤꯂꯥꯗꯒꯤ ꯄꯣꯊꯥꯖꯔꯒꯦꯅ ꯈꯟꯕ ꯂꯩꯔꯕ꯫ ꯏꯁꯥꯁꯨ ꯌꯥꯝꯅ ꯐꯠꯇꯕꯒ, ꯍꯟꯗꯛꯁꯤ ꯂꯤꯂꯥ ꯆꯠꯂꯤꯉꯩ ꯃꯅꯨꯡꯁꯤ ꯏꯁꯥꯁꯤ ꯂꯦꯡꯕ ꯊꯤꯟꯕ ꯑꯗꯨꯝ ꯍꯧꯕꯗꯣ, ꯑꯗꯨꯝ ꯂꯤꯂꯥꯗꯤ ꯆꯠꯇ ꯌꯥꯗꯕꯅꯤꯅꯕ꯫ ꯑꯁ, ꯌꯥꯝꯅ ꯑꯉꯛꯄ ꯂꯩꯈ꯭ꯔꯖꯥꯠꯅꯤ꯫ ꯂꯤꯂꯥ ꯃꯐꯝꯗ ꯀꯨꯟꯕꯒ ꯌꯥꯎꯋꯦ ꯍꯥꯏꯇꯥꯔꯦ, ꯕꯁ ꯃꯅꯨꯡꯗ ꯀꯨꯟꯕ, ꯀꯥꯔ ꯃꯅꯨꯡꯗ ꯀꯨꯜꯂ ꯂꯩꯕꯒ꯫ ꯑꯩꯈꯣꯏ ꯂꯤꯂꯥꯒꯤ ꯅꯤꯌꯣꯝ ꯑꯃꯈꯛ ꯂꯩ, ꯃꯃꯥ ꯃꯄꯥ ꯁꯤꯔꯁꯨ ꯂꯤꯂꯥꯗꯤ ꯁꯥꯟꯅꯗ ꯌꯥꯗꯦꯅ ꯇꯧꯕ ꯅꯤꯌꯣꯝ ꯑꯃꯈꯛ ꯂꯩ ꯍꯥꯏꯇꯥꯔꯦ꯫ ꯌꯥꯝ ꯂꯨꯕ ꯃꯁꯤꯒꯤ ꯆꯠꯅꯕꯤꯁꯦ꯫ Anyway, thank you so much. ꯑꯗꯨ ꯅꯥꯕ ꯍꯦꯟꯖꯜꯂꯒꯕꯨꯗꯤ ꯇꯣꯛꯄꯁꯨ ꯌꯥꯎꯏꯀꯣ꯫ ꯔꯥꯖ ꯁꯤꯖꯝ, ꯊꯥꯒꯠꯆꯔꯤ ꯁꯥꯔꯒꯤ ꯋꯥꯔꯤꯁꯦ ꯅꯣꯡꯃꯇ ꯇꯥꯍꯧꯗꯕꯗ ꯇꯨꯝꯐꯝ ꯈꯪꯗꯦꯅ ꯇꯥꯛꯄꯤꯔꯛꯏ꯫ ꯊꯥꯒꯠꯆꯔꯤ ꯔꯥꯖ ꯁꯤꯖꯝ, ꯋꯥꯔꯤꯕꯨ ꯁꯧꯒꯠꯄꯤꯕ ꯍꯥꯏꯖꯕ ꯇꯥꯔꯦ꯫ ꯇꯣꯉꯥꯟ ꯇꯣꯉꯥꯟꯕ ꯊꯧꯗꯣꯛ ꯋꯥꯊꯣꯛꯁꯤꯡ ꯌꯨꯝꯐꯝ ꯑꯣꯏꯕ ꯑꯁꯦꯡꯕ ꯊꯧꯗꯣꯛ ꯋꯥꯊꯣꯛ, ꯑꯗꯨꯒ ꯁꯦꯝꯕ ꯁꯥꯕ, ꯁꯥꯗꯣꯛꯄ ꯀꯌꯥꯃꯔꯨꯝ ꯌꯥꯎꯏ ꯍꯥꯏꯖꯕ ꯇꯥꯔꯦꯀꯣ꯫ ꯁꯣ, ꯌꯥꯝ ꯅꯨꯡꯉꯥꯏꯖꯩ, ꯇꯦꯟꯁꯤꯟꯖꯒꯦ ꯈꯔ ꯄꯥꯕꯗ, ꯑꯗꯨꯒ ꯏꯁꯩꯒ ꯑꯃꯨꯛ ꯈꯨꯗꯣꯜ ꯇꯝꯃꯒ ꯊꯥꯅꯕ ꯇꯧꯖꯒꯦ꯫ ꯑꯗꯨꯒ ꯅꯍꯥꯟ ꯃꯈꯩ ꯃꯤꯡ ꯄꯟꯗꯕ ꯌꯥꯝꯅ ꯌꯥꯎꯏ꯫ ꯗꯤꯄꯦꯟ ꯃꯤꯆꯤꯡ, ꯏꯟꯁꯄꯦꯛꯇꯔ ꯇꯌꯥꯏ ꯇꯥꯗ꯭ꯔꯕꯗꯤ ꯇꯨꯝꯕ ꯉꯝꯗꯦ꯫ ꯗꯥꯏꯅꯥ ꯈ꯭ꯋꯥꯏꯔꯥꯛꯄꯝ ꯊꯥꯒꯠꯆꯔꯤ꯫ ꯑꯟꯋꯥꯔ ꯈꯥꯟ, thank you so much. ꯂꯩꯄ꯭ꯔꯥꯛꯄꯝ ꯔꯣꯀꯤ ꯊꯥꯒꯠꯆꯔꯤ꯫ ꯕꯦꯃꯟ ꯗꯦꯕꯤ, ꯃꯀꯣꯛꯇꯒꯤ ꯇꯥꯍꯧꯗ꯭ꯔꯦ, ꯁꯣꯏꯗꯅ ꯇꯥꯕꯤꯌꯨ꯫ ꯌꯥꯏꯐꯕꯤ ꯆꯅꯨ, ꯔꯨꯄꯆꯟꯗ꯭ꯔ ꯀꯩꯁꯥꯝ ꯊꯥꯒꯠꯆꯔꯤ, ꯉꯁꯤꯒꯤ ꯂꯥꯏꯚ ꯑꯃꯨꯛ ꯇꯥꯕ ꯐꯪꯖꯔꯦ꯫ ꯁꯕꯤꯔ ꯃꯥꯏꯕꯝ, ꯆꯥꯟ ꯈꯔꯤꯕꯝ, ꯅꯥꯝꯆꯤꯂꯤꯌꯨ ꯒꯣꯟꯃꯩ, ꯁꯥꯔ ꯉꯁꯤꯒꯤ ꯋꯥꯔꯤ ꯌꯥꯝꯅ ꯅꯨꯡꯉꯥꯏꯖꯩꯅ ꯇꯥꯛꯄꯤꯔꯛꯄ꯫ ꯑꯃꯤꯔ ꯈꯥꯟ, ꯉꯥ ꯀꯧꯇꯥ ꯐꯪꯕ꯭ꯔꯣ? ꯉꯥ ꯀꯧꯇꯥꯅ ꯍꯥꯏꯕꯤꯔꯛꯏꯁꯤꯅꯤ ꯑꯃꯤꯔ ꯈꯥꯟꯅꯁꯨ꯫ ꯍꯣꯏ, anyway, thank you so much, ꯑꯉꯣꯝ ꯖꯥꯃꯝ ꯇꯨꯔꯄꯨꯅ꯫ ꯒꯤꯇꯥ ꯁꯔꯥꯡꯊꯦꯝ, ꯉꯁꯤꯗꯤ ꯂꯤꯂꯥ ꯆꯠꯄꯤꯗ꯭ꯔꯕꯣ? ꯌꯦꯁ, ꯉꯁꯤꯁꯦ ꯂꯤꯂꯥ ꯑꯣꯏꯅ ꯇꯝꯃꯦ, ꯑꯅꯧꯕ ꯂꯤꯂꯥ ꯑꯃ ꯇꯝꯃꯦ꯫ ꯑꯗꯨꯅ ꯂꯤꯂꯥꯗꯨꯒꯤ ꯉꯥꯏꯍꯥꯛ ꯈꯟꯅ ꯅꯩꯅꯕꯒꯤ ꯍꯥꯏꯇꯥꯔꯦ, ꯑꯩꯈꯣꯏ ꯋꯥꯡꯈꯩ ꯑꯌꯥꯡꯄꯜꯂꯤꯗ꯫ ꯊꯥꯒꯠꯆꯔꯤ ꯍꯥꯏꯕꯤꯔꯛꯄ, ꯍꯪꯕꯤꯔꯛꯄ꯫ ꯁꯣ, ꯉꯁꯤꯒꯤꯗꯤ ꯑꯣꯐ ꯑꯃꯨꯛ ꯂꯧꯖꯕꯅꯤ ꯍꯥꯏꯇꯥꯔꯦ ꯑꯩꯈꯣꯏ ꯄꯨꯂꯞꯁꯦ꯫ ꯑꯗꯨꯅ ꯍꯌꯦꯡꯕꯨꯗꯤ ꯑꯃꯨꯛ ꯂꯩꯅꯤ, ꯑꯗꯨꯕꯨ ꯁꯣꯏꯗꯅꯕ ꯑꯗꯨꯝ ꯍꯣꯠꯅꯖꯔꯛꯀꯦ ꯍꯥꯏꯇꯥꯔꯦ꯫ ꯊꯥꯒꯠꯆꯔꯤ ꯕꯤꯃꯣꯂꯥ ꯀꯣꯟꯁꯝ, thank you so much. ꯇꯌꯥꯏ ꯂꯥꯛꯄ ꯃꯇꯝꯁꯦ ꯃꯤꯠꯁꯦ ꯑꯣꯟꯊꯣꯛꯅ ꯋꯥꯖꯩ, ꯑꯗꯨꯕꯨ ꯇꯨꯝꯕꯗꯤ ꯅꯠꯇꯕꯅꯤꯅ ꯑꯗꯨꯝ ꯈꯔ ꯀꯔꯤ ꯍꯥꯏꯗꯣ꯫ Anyway, thank you so much, Hitler, Aamir Khan, ꯔꯟꯖꯤꯇꯥ, ꯂꯣꯡꯖꯝ ꯀꯤꯔꯣꯟ꯫ ꯇꯦꯟꯁꯤꯟꯖꯒꯦ꯫ ꯏꯛꯕꯥꯜ ꯈꯥꯟ, ꯁꯨꯅꯤꯜ ꯁꯧꯒ꯭ꯔꯥꯛꯄꯝ, ꯊꯣꯏ ꯋꯥꯍꯦꯡꯕꯝ, thank you so much. ꯋꯥꯔꯤꯁꯤ ꯅꯨꯡꯉꯥꯏꯖꯩ ꯇꯥꯛꯄꯤꯔꯛꯄ꯫ ꯇꯣꯞꯄ ꯃꯇꯣꯟ, ꯆꯤꯉꯥꯡꯕꯝ ꯑꯅꯨꯔꯥꯙꯥ, ꯄꯨꯝꯅꯃꯛ ꯊꯥꯒꯠꯆꯔꯤ꯫ ꯑꯅꯧ ꯑꯅꯧꯕ ꯑꯥꯏꯗꯤꯁꯨ ꯌꯥꯝ ꯌꯥꯎꯔꯝꯃꯦ꯫ ꯕꯣꯒꯦꯟ 47497, ꯊꯥꯒꯠꯆꯔꯤ꯫ ꯁꯨꯅꯤꯜ, ꯌꯥꯝ ꯅꯨꯡꯉꯥꯏꯖꯩ ꯃꯔꯛ ꯃꯔꯛꯇꯁꯨ ꯃꯌꯥꯝ ꯑꯅꯧ ꯑꯅꯧꯕ ꯁꯨꯃꯥꯏꯅ ꯌꯥꯎꯕꯤꯔꯝꯕꯁꯦ꯫ ꯈꯨꯗꯣꯜ ꯇꯝꯖꯒꯦ, ꯅꯨꯡꯒꯤ ꯃꯨꯔꯇꯤ꯫ ꯌꯥꯝꯅ ꯀꯨꯏꯔꯕ ꯏꯁꯩ ꯑꯃꯈꯛ ꯑꯩꯅ ꯑꯃꯨꯛ ꯍꯟꯅ ꯔꯤꯃꯦꯛ ꯇꯧꯖꯕ ꯏꯁꯥꯒꯤ ꯏꯁꯩ ꯃꯌꯦꯛꯇ꯫ ꯁꯔꯣꯖ ꯍꯧꯕꯤꯖꯝ, ꯁꯔꯣꯖ ꯍꯧꯕꯝꯅ ꯏꯁꯩ ꯑꯁꯤꯒꯤ ꯂꯤꯔꯤꯛꯁ ꯑꯣꯏꯕꯤꯕ, ꯕꯤꯅꯣꯗ ꯀꯨꯃꯥꯔꯅ ꯑꯃꯨꯛ ꯍꯟꯅ ꯃ꯭ꯌꯨꯖꯤꯛ ꯄꯤꯕꯤꯕ ꯏꯁꯩꯅꯤ꯫ ꯅꯪꯗꯤ ꯅꯨꯡꯒꯤ ꯃꯨꯔꯇꯤꯅꯤ꯫ ꯅꯨꯡꯒꯤ ꯃꯨꯔꯇꯤꯅꯕꯨ ꯅꯨꯡꯁꯤꯕ ꯈꯪꯕ ꯍꯧꯅꯕ꯭ꯔꯥ? ꯈꯨꯗꯣꯜꯖꯔꯤ ꯇꯥꯕꯤꯔꯤꯕꯁꯤꯡ ꯃꯌꯥꯝ ꯄꯨꯝꯅꯃꯛꯇ꯫ ꯅꯪꯗꯤ ꯅꯨꯡꯒꯤ ꯃꯨꯔꯇꯤꯅꯤ, ꯅꯨꯡꯒꯤ ꯊꯃꯣꯏ ꯄꯥꯟꯕꯤꯅꯤ꯫ ꯅꯪꯗꯤ ꯅꯨꯡꯒꯤ ꯃꯨꯔꯇꯤꯅꯤ, ꯅꯨꯡꯒꯤ ꯊꯃꯣꯏ ꯄꯥꯟꯕꯤꯅꯤ꯫ ꯅꯨꯡꯒꯤ ꯃꯨꯔꯇꯤꯅꯕꯨ ꯅꯨꯡꯁꯤ ꯈꯪꯕ ꯍꯧꯅꯕꯔꯥ? ꯅꯨꯡꯒꯤ ꯊꯃꯣꯏꯗꯕꯨ ꯃꯤꯅꯨꯡꯁꯤꯒꯤ ꯏꯔꯤꯜ ꯌꯥꯎꯔꯝꯒꯗꯔꯥ? ꯅꯪꯗꯤ ꯅꯨꯡꯒꯤ ꯃꯨꯔꯇꯤꯅꯤ, ꯅꯨꯡꯒꯤ ꯊꯃꯣꯏ ꯄꯥꯟꯕꯤꯅꯤ꯫ ꯅꯍꯥꯛꯅ ꯊꯃꯣꯏ ꯄꯥꯟꯕꯤ ꯑꯣꯏꯔꯝꯂꯕ, ꯃꯤꯅꯨꯡꯁꯤ ꯈꯪꯕꯤ ꯑꯃ ꯑꯣꯏꯔꯝꯂꯕ, ꯅꯍꯥꯛꯅ ꯊꯃꯣꯏ ꯄꯥꯟꯕꯤ ꯑꯣꯏꯔꯝꯂꯕ, ꯃꯤꯅꯨꯡꯁꯤ ꯈꯪꯕꯤ ꯑꯃ ꯑꯣꯏꯔꯝꯂꯕ, ꯑꯁꯨꯛ ꯋꯥꯖꯔꯝꯂꯣꯏ ꯑꯩꯒꯤ ꯄꯨꯟꯁꯤ, ꯑꯁꯨꯛ ꯋꯥꯖꯔꯝꯂꯣꯏ ꯑꯩꯒꯤ ꯄꯨꯟꯁꯤ꯫ ꯃꯤꯀꯨꯞ ꯑꯃꯠꯇꯁꯨ ꯅꯣꯛꯆꯔꯝꯒꯅꯤ, ꯃꯤꯀꯨꯞ ꯑꯃꯠꯇꯁꯨ ꯅꯣꯛꯆꯔꯝꯒꯅꯤ, ꯅꯨꯡꯁꯤꯕꯩꯗꯃꯛ ꯋꯥꯖꯔꯝꯂꯣꯏ, ꯅꯨꯡꯁꯤꯕꯩꯗꯃꯛ ꯀꯞꯆꯔꯝꯂꯣꯏ꯫ ꯅꯪꯗꯤ ꯅꯨꯡꯒꯤ ꯃꯨꯔꯇꯤꯅꯤ, ꯅꯨꯡꯒꯤ ꯊꯃꯣꯏ ꯄꯥꯟꯕꯤꯅꯤ꯫ ꯑꯗꯨꯛ ꯂꯨꯅ ꯅꯪ ꯑꯩ ꯍꯥꯏꯅꯈꯤꯕ ꯄꯨꯟꯁꯤꯒꯤ ꯂꯨꯔꯕ ꯋꯥꯐꯝꯗꯨꯕꯨ꯫ ꯑꯗꯨꯛ ꯂꯨꯅ ꯅꯪ ꯑꯩ ꯍꯥꯏꯅꯈꯤꯕ ꯄꯨꯟꯁꯤꯒꯤ ꯂꯨꯔꯕ ꯋꯥꯐꯝꯗꯨꯕꯨ ꯀꯔꯤꯒꯤꯅꯣ ꯅꯪꯅ ꯀꯥꯏꯍꯜꯂꯤꯕ? ꯀꯔꯤꯒꯤꯅꯣ ꯅꯪꯅ ꯀꯥꯏꯍꯜꯂꯤꯕ? ꯊꯃꯣꯏ ꯄꯥꯟꯗꯦꯕꯨ ꯇꯥꯛꯂꯝꯂꯤꯕꯔꯥ? ꯊꯃꯣꯏ ꯄꯥꯟꯗꯦꯕꯨ ꯇꯥꯛꯂꯝꯂꯤꯕꯔꯥ? ꯃꯁꯤꯕꯨ ꯅꯨꯡꯁꯤꯕꯒꯤ ꯍꯧꯅꯁꯥꯔꯥ? ꯃꯁꯤꯕꯨ ꯅꯨꯡꯁꯤꯕꯒꯤ ꯍꯧꯅꯁꯥꯔꯥ? ꯅꯪꯗꯤ ꯅꯨꯡꯒꯤ ꯃꯨꯔꯇꯤꯅꯤ, ꯅꯨꯡ ꯅꯨꯡꯒꯤ ꯊꯃꯣꯏ ꯄꯥꯟꯕꯤꯅꯤ꯫ ꯅꯨꯡꯒꯤ ꯃꯨꯔꯇꯤꯅꯕꯨ ꯅꯨꯡꯁꯤ ꯈꯪꯕ ꯍꯧꯅꯕꯔꯥ? ꯅꯨꯡꯒꯤ ꯊꯃꯣꯏꯗꯕꯨ ꯃꯤꯅꯨꯡꯁꯤꯒꯤ ꯏꯗꯤ ꯌꯥꯎꯔꯝꯒꯗꯔꯥ? ꯅꯪꯗꯤ ꯅꯨꯡꯒꯤ ꯃꯨꯔꯇꯤꯅꯤ, ꯅꯨꯡꯒꯤ ꯊꯃꯣꯏ ꯄꯥꯟꯕꯤꯅꯤ꯫ ꯑꯩ ꯏꯁꯥꯅꯁꯨ ꯌꯥꯝꯅ ꯄꯥꯝꯖꯕ, ꯑꯗꯨꯒ ꯌꯥꯝꯁꯨ ꯄꯦꯟꯖꯕ ꯍꯥꯏꯇꯥꯔꯦ, ꯏꯁꯩ ꯑꯣꯏꯅ ꯁꯛꯄꯗ ꯌꯥꯝ ꯅꯨꯡꯉꯥꯏꯖꯕ꯫ ꯅꯪꯗꯤ ꯅꯨꯡꯒꯤ ꯃꯨꯔꯇꯤꯅꯤ, ꯅꯨꯡꯒꯤ ꯊꯃꯣꯏ ꯄꯥꯟꯕꯤꯅꯤ꯫ ꯏꯁꯩꯁꯤꯒꯤ ꯃꯥꯒꯤ ꯖꯔꯅꯤ ꯍꯥꯏꯇꯥꯔꯦ, 21 ꯏꯌꯔ, ꯆꯍꯤ 21 ꯁꯨꯔꯦ꯫ ꯆꯍꯤ ꯅꯨꯄꯥ ꯃꯆꯥ ꯑꯃ, ꯅꯨꯄꯤ ꯃꯆꯥ ꯑꯃ ꯑꯣꯏꯔꯗꯤ ꯄꯥꯈꯪ ꯂꯩꯁꯥꯕꯤ ꯐꯥꯔꯅꯤ ꯍꯥꯏꯇꯥꯔꯦ꯫ 2001 ꯑꯗꯒꯤꯅ ꯁꯨꯝ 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 ꯂꯥꯛꯄꯗ 2022ꯗ ꯆꯍꯤ 21 ꯁꯨꯔꯦ꯫ ꯏꯁꯩꯁꯤꯒꯤ ꯃꯥꯅ ꯊꯣꯛꯂꯛꯈꯤꯕ ꯍꯥꯏꯇꯥꯔꯦ, ꯑꯩꯒꯤ ꯆꯤꯟꯗꯒꯤ ꯊꯣꯛꯂꯛꯈꯤꯕꯁꯦ꯫ ꯑꯗꯨꯒ ꯄꯤꯛꯆꯔꯥꯏꯖꯦꯁꯟ ꯇꯧꯔꯒ ꯃꯇꯝꯗꯨꯗ ꯅꯝꯈꯤꯕꯅꯦ꯫ ꯑꯗꯨꯒ anyway, thank you so much. ꯑꯩ ꯃꯃꯥꯡꯗꯁꯨ ꯌꯥꯝ ꯍꯥꯏꯖꯈ꯭ꯔꯦ꯫ ꯑꯗꯨꯒ ꯑꯃꯤꯔ ꯈꯥꯟ ꯗꯥꯏꯃꯟꯒꯤ ꯐꯪꯁꯟ ꯅꯣꯡ ꯃꯔꯛꯇ ꯇꯧꯕ ꯌꯥꯔꯣꯏ, ꯅꯣꯡ ꯍꯥꯡꯈꯤꯁꯅꯨ, ꯅꯣꯡ ꯍꯥꯡꯗ꯭ꯔꯕꯗꯤ ꯌꯥꯔꯣꯏ꯫ ꯗꯥꯏꯃꯟ ꯗꯣꯅꯔꯁꯀꯤ ꯃꯄꯣꯛ ꯅꯨꯃꯤꯠꯁꯨ ꯂꯥꯛꯑꯦ, ꯄꯨꯟꯁꯤꯜꯂꯒ ꯇꯧꯕ ꯌꯥꯕ꯭ꯔꯥ ꯌꯦꯡꯁꯤ꯫ ꯑꯗꯨꯒ thank you so much ꯍꯟꯅ ꯍꯟꯅ, ꯊꯧꯔꯝꯁꯤꯗ ꯑꯅꯧꯕ ꯃꯌꯥꯝꯁꯨ ꯌꯥꯎꯕꯤꯔꯝꯃꯤ꯫ ꯑꯗꯨꯒ ꯀꯣꯃꯦꯟ ꯃꯌꯥꯝ ꯄꯤꯕ ꯂꯣꯏꯅꯃꯛ ꯄꯥꯊꯣꯛꯆꯕ ꯉꯝꯗꯕꯁꯨ ꯌꯥꯎꯏ꯫ ꯌꯥꯏꯐꯕꯤ ꯆꯅꯨ, ꯊꯣꯏ ꯋꯥꯍꯦꯡꯕꯝ, ꯊꯥꯒꯠꯆꯔꯤ ꯃꯅꯤꯄꯨꯔ ꯃꯜꯇꯤ ꯆꯦꯅꯦꯜ꯫ ꯕꯣꯝ ꯄꯣꯛꯈꯥꯏꯕꯒꯤꯗꯨ ꯑꯞꯗꯦꯠ ꯇꯧꯕꯤꯔꯣ꯫ ꯀꯔꯥꯏꯋꯥꯏꯗ ꯄꯣꯛꯈꯥꯏꯈꯤꯕꯒꯤꯅꯣ ꯑꯗꯨ ꯍꯥꯏꯕꯤꯔꯛꯑꯗꯤ꯫ ꯍꯣꯏ, ꯑꯩ ꯍꯧꯖꯤꯛꯃꯛꯇꯤ ꯁꯦꯝꯕꯗꯤ ꯉꯝꯗ꯭ꯔꯦ ꯍꯥꯏꯇꯥꯔꯦ꯫ ꯊꯥꯒꯠꯆꯔꯤ ꯏꯆꯦ ꯁꯅꯥꯇꯣꯝꯕꯤ, ꯉꯁꯤꯒꯤ ꯋꯥꯔꯤ ꯐꯖꯩ ꯏꯄ꯭ꯋꯥꯒꯤ ꯅꯪꯗꯤ ꯅꯨꯡꯒꯤ ꯃꯨꯔꯇꯤꯅꯤ ꯏꯁꯩ ꯈꯣꯟꯖꯦꯜꯁꯦ ꯑꯇꯣꯞꯄ ꯀꯂꯥꯀꯥꯔ ꯑꯃ ꯃꯥꯟꯖꯥꯠꯅꯤ ꯇꯥꯛꯄꯤꯔꯛꯑꯦ꯫ ꯊꯥꯒꯠꯆꯔꯤ ꯏꯆꯦ꯫ 2000 ꯍꯧꯖꯤꯛ ꯁꯛꯏꯕ ꯈꯣꯟꯖꯦꯜꯁꯤꯅ ꯑꯃꯨꯛ ꯍꯟꯅ ꯑꯩꯅ ꯁꯛꯇꯣꯛꯈꯤꯕꯅꯦꯕ꯫ 2014ꯗ꯫ ꯑꯗꯨꯏ ꯈꯣꯟꯖꯦꯜꯗꯣ ꯑꯩꯅ ꯊꯝꯃꯤꯅꯤ꯫ ꯑꯅꯧꯕ ꯑꯃ ꯃꯊꯛꯇ ꯁꯛꯆꯟꯕꯕꯨꯗꯤ ꯌꯥꯔꯕꯅꯤ꯫ ꯑꯗꯩꯗ ꯑꯩꯅ ꯈꯣꯟꯖꯦꯜꯁꯦ 2014ꯗ ꯁꯛꯈꯤꯕꯒꯤ ꯁꯨꯝ ꯑꯗꯥꯏ ꯃꯇꯝꯒꯤ ꯈꯣꯟꯖꯦꯜꯗꯣ ꯅꯨꯡꯁꯤꯗꯅ ꯑꯃꯨꯛ ꯊꯝꯃꯤꯅꯤ ꯍꯥꯏꯇꯥꯔꯦ꯫ ꯈꯣꯟꯖꯦꯜꯁꯤ ꯃꯥꯟꯅꯗꯦ, ꯃꯇꯝ ꯃꯇꯝꯒꯤ ꯈꯖꯤꯛ ꯈꯖꯤꯛ ꯑꯗꯨꯝ ꯑꯣꯟꯕ ꯌꯥꯎꯏ ꯍꯥꯏꯇꯥꯔꯦ꯫ ꯕꯠ ꯑꯗꯨꯕꯨ thank you so much, ꯊꯥꯒꯠꯆꯔꯤ꯫ ꯏꯁꯩ ꯑꯃꯈꯛꯁꯨ ꯇꯥꯍꯟꯖꯒꯦ ꯍꯥꯏꯗꯅ ꯁꯦꯝꯃꯒ ꯂꯩꯖꯩ꯫ ꯏꯁꯩꯁꯤ ꯅꯨꯄꯤꯒ ꯅꯨꯄꯥꯒ ꯄꯨꯟꯅ ꯁꯛꯂꯛꯀꯗꯕ ꯏꯁꯩꯅꯤ ꯍꯥꯏꯖꯕ ꯇꯥꯔꯦ꯫ ꯏꯁꯩꯁꯤ ꯈꯨꯗꯣꯜ ꯃꯇꯦꯛ ꯑꯃꯇꯪ ꯇꯝꯖꯔꯛꯀꯦ ꯃꯌꯥꯝꯗ, ꯏꯅꯧ ꯅꯧꯕ ꯏꯁꯩ ꯑꯃꯈꯛꯅꯤ꯫ ꯅꯨꯄꯤꯒ ꯅꯨꯄꯥꯒ ꯁꯛꯀꯗꯕ ꯏꯁꯩ꯫ ꯍꯧꯖꯤꯛ ꯑꯩꯅ ꯁꯛꯇꯣꯏꯁꯤꯅ ꯅꯨꯄꯤꯒꯤ ꯖꯒꯥꯗꯨꯗꯁꯨ ꯑꯩꯅ ꯑꯗꯨꯝ ꯁꯛꯆꯟꯕ ꯍꯥꯏꯇꯥꯔꯦ꯫ ꯑꯗꯨꯒ ꯏꯁꯩꯁꯤꯒꯤ ꯁꯦꯝꯕ ꯂꯣꯏꯗ꯭ꯔꯤꯕ ꯏꯁꯩ ꯑꯃꯈꯛꯅꯤ꯫ ꯃꯌꯥꯝꯗ ꯈꯨꯗꯣꯜ ꯇꯝꯃꯀꯥꯟꯗ ꯃꯌꯥꯝꯒꯤ ꯃꯣꯠ ꯂꯧꯖꯒꯦ꯫ ꯈꯨꯗꯣꯜ ꯇꯝꯖꯒꯦ꯫ ꯁꯛꯀꯥꯏꯔꯦ ꯄꯨꯛꯅꯤꯡ ꯂꯩꯔꯥꯡꯁꯦ, ꯅꯨꯡꯁꯤꯕ ꯂꯩꯅꯝꯅ ꯆꯣꯜꯂꯔꯦ꯫ ꯂꯥꯏꯕꯛꯇ ꯌꯦꯛꯄꯤꯔꯣ ꯊꯋꯥꯏꯒꯤ ꯃꯃꯤ, ꯀꯨꯟꯗꯣꯒꯤ ꯂꯨꯔꯕ ꯂꯩꯀꯥꯗꯒꯤ ꯄꯨꯟꯁꯤꯒꯤ ꯃꯃꯜ ꯂꯦꯞꯆꯅꯕ, ꯄꯨꯟꯁꯤꯒꯤ ꯃꯃꯜ ꯂꯦꯞꯆꯅꯕ, ꯄꯨꯛꯅꯤꯡꯕꯨ ꯁꯨꯝꯂꯕꯤ ꯃꯥꯏꯊꯣꯡꯅꯤ, ꯎꯅꯤꯡꯕ ꯃꯤꯠꯀꯤ ꯂꯩꯇꯦꯡꯅꯤ, ꯄꯛꯆꯕ ꯐꯤꯖꯣꯜꯅ ꯇꯥꯡꯖꯔꯔꯤ, ꯊꯋꯥꯏꯒꯤ ꯂꯩꯔꯥꯡꯒꯨꯝ ꯅꯨꯡꯁꯤꯔꯕꯤ, ꯅꯪꯅꯤ ꯄꯨꯝꯅꯃꯛ ꯑꯊꯣꯏꯕꯤ, ꯅꯪꯅꯤ ꯄꯨꯝꯅꯃꯛ꯫ ꯂꯥꯏꯕꯛꯀꯤ ꯅꯣꯡꯗꯝ ꯑꯣꯏꯔꯤꯕ꯫ ꯄꯨꯝꯍꯦꯟ ꯍꯦꯜꯂꯤ ꯅꯪꯅ ꯑꯊꯣꯏꯕ, ꯅꯪꯅ ꯑꯩꯒꯤ ꯄꯣꯠꯂꯣꯏ ꯑꯣꯏꯖꯒꯦ꯫ ꯅꯨꯡꯁꯤꯅ ꯌꯦꯡꯖꯕꯤ ꯅꯨꯡꯁꯤꯕꯤ, ꯊꯥꯖꯕ ꯊꯝꯖꯕꯤ ꯄꯥꯝꯃꯨꯕꯤ꯫ ꯂꯥꯏꯕꯛꯀꯤ ꯅꯣꯡꯗꯝ ꯑꯣꯏꯔꯤꯕ, ꯄꯨꯝꯍꯦꯟ ꯍꯦꯜꯂꯤ ꯅꯪꯅ ꯑꯊꯣꯏꯕꯤ, ꯅꯪꯅ ꯑꯩꯒꯤ ꯄꯨꯟꯁꯤꯒꯤ ꯄꯣꯠꯂꯣꯏꯅꯤ꯫ ꯁꯛꯀꯥꯏꯔꯦ ꯄꯨꯛꯅꯤꯡ ꯂꯩꯔꯥꯡꯁꯦ, ꯅꯨꯡꯁꯤꯕ ꯂꯩꯅꯝꯅ ꯆꯣꯜꯂꯔꯦ꯫ ꯂꯥꯏꯕꯛꯇ ꯌꯦꯛꯄꯤꯔꯣ ꯊꯋꯥꯏꯒꯤ ꯃꯃꯤ, ꯀꯨꯟꯗꯣꯒꯤ ꯂꯨꯔꯕ ꯂꯩꯀꯥꯗꯒꯤ ꯄꯨꯟꯁꯤꯒꯤ ꯃꯃꯜ ꯂꯦꯞꯆꯅꯕ, ꯄꯨꯟꯁꯤꯒꯤ ꯃꯃꯜ ꯂꯦꯞꯆꯅꯕ꯫ ꯄꯨꯛꯅꯤꯡꯕꯨ ꯁꯨꯝꯂꯕꯤ ꯃꯥꯏꯊꯣꯡꯅꯤ, ꯎꯅꯤꯡꯕ ꯃꯤꯠꯀꯤ ꯂꯩꯇꯦꯡꯅꯤ, ꯄꯛꯆꯕ ꯐꯤꯖꯣꯜꯅ ꯇꯥꯡꯖꯔꯔꯤ, ꯊꯋꯥꯏꯒꯤ ꯂꯩꯔꯥꯡꯒꯨꯝ ꯅꯨꯡꯁꯤꯔꯕꯤ, ꯅꯪꯅꯤ ꯄꯨꯝꯅꯃꯛ ꯑꯊꯣꯏꯕꯤ, ꯅꯪꯅꯤ ꯄꯨꯝꯅꯃꯛ ꯑꯊꯣꯏꯕꯤ꯫ ꯁꯛꯂꯔ ꯄꯨꯛꯅꯤꯡ ꯂꯩꯔꯥꯡꯁꯦ, ꯄꯨꯛꯅꯤꯡꯕꯨ ꯁꯨꯝꯂꯕꯤ ꯃꯥꯏꯊꯣꯡꯅꯤ꯫ ꯊꯥꯒꯠꯆꯔꯤ ꯍꯟꯅ ꯍꯟꯅ꯫ ꯏꯁꯩꯁꯤꯒꯤ ꯃ꯭ꯌꯨꯖꯤꯛꯇ ꯕꯤꯅꯣꯗ ꯀꯨꯃꯥꯔ ꯁꯔꯃ꯫ ꯏꯁꯩ ꯑꯁꯤꯒꯤ ꯃꯌꯦꯛ ꯏꯕꯤꯕꯅ ꯑꯣꯖꯥ ꯔꯟꯖꯤꯠ ꯅꯤꯡꯊꯧꯖꯥ, ꯑꯣꯖꯥ ꯔꯟꯖꯤꯠ ꯅꯤꯡꯊꯧꯖꯥꯒꯤ ꯃꯌꯦꯛꯅꯤ꯫ ꯑꯗꯨꯒ ꯇ꯭ꯌꯨꯟ ꯇꯧꯖꯕ ꯏꯁꯩꯁꯤ ꯅꯣꯡꯃꯗ ꯍꯥꯏꯇꯥꯔꯦ, ꯅꯣꯡꯃꯗ ꯐꯠ ꯍꯦꯛꯇ ꯁꯦꯝꯈꯤꯕ, ꯈꯨꯗꯛꯇ ꯁꯦꯝꯗ ꯌꯥꯗꯗꯅ ꯁꯦꯝꯈꯤꯕ ꯏꯁꯩ ꯑꯃꯅꯤ꯫ ꯏꯁꯩꯁꯦ ꯂꯣꯏꯗ꯭ꯔꯤ ꯍꯥꯏꯇꯥꯔꯦ꯫ ꯑꯗꯨꯒ thank you so much ꯃꯌꯥꯝ ꯍꯥꯏꯕꯤꯔꯛꯄꯁꯤꯒꯤꯗꯃꯛ, ꯈꯖꯤꯛ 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 ꯀꯩꯅꯣ ꯇꯧꯕꯤꯔꯛꯄꯁꯤꯒꯤꯗꯃꯛ ꯍꯥꯏꯇꯥꯔꯦ꯫ ꯑꯗꯨꯒ so thank you so much. ꯑꯗꯨꯒ ꯃꯄꯨꯝ ꯑꯣꯏꯅ ꯂꯣꯏꯁꯤꯟꯕꯤꯌꯨꯅ ꯇꯥꯛꯄꯤꯔꯛꯄꯁꯨ ꯌꯥꯎꯋꯤ꯫ So thank you so much. ꯏꯁꯩꯁꯤꯗꯤ ꯑꯗꯨꯝ ꯂꯣꯏꯗꯧ ꯂꯩꯔꯦ, ꯑꯗꯨꯒ ꯏꯁꯩꯁꯤꯒꯤ ꯃꯥꯒꯤ ꯃꯐꯝ ꯍꯥꯏꯇꯥꯔꯦ, ꯁꯤꯖꯤꯟꯅꯐꯝ ꯑꯗꯨꯝ ꯂꯩꯔꯒ ꯂꯩꯔꯕꯅꯤ꯫ So thank you, thank you, thank you so much ꯍꯥꯏꯕꯤꯔꯛꯄꯁꯤꯒꯤꯗꯃꯛꯇ꯫ ꯑꯗꯨꯒ ꯅꯍꯥꯟ ꯃꯈꯩ ꯏꯁꯩ ꯇꯥꯔꯨꯗꯕꯒꯤ, ꯏꯟꯁꯄꯦꯛꯇꯔ ꯇꯌꯥꯏꯒꯤ ꯏꯁꯩ ꯉꯥꯛꯇ ꯈꯣꯡꯖꯕꯗ ꯍꯥꯏꯖꯕ ꯇꯥꯔꯦ꯫ ꯁꯣ ꯏꯁꯩ ꯑꯃ, ꯑꯩꯅ ꯅꯨꯡꯁꯤꯖꯕꯤ, ꯑꯗꯨꯒ ꯃꯁꯤꯒꯤ ꯃꯊꯪꯗ ꯌꯥꯅꯤꯡ ꯍꯨꯜꯂꯛꯂꯦ ꯍꯥꯏꯕ ꯑꯅꯤꯁꯤ ꯃꯊꯪ ꯃꯊꯪ ꯈꯨꯗꯣꯜ ꯇꯝꯖꯒꯦ꯫ ꯑꯗꯨꯒ ꯈꯨꯗꯣꯜ ꯇꯝꯖꯔꯤꯕ ꯏꯁꯩ ꯃꯊꯪꯒꯤ ꯑꯩꯅ ꯅꯨꯡꯁꯤꯖꯕꯤ ꯏꯁꯩꯁꯦ ꯑꯃꯨꯛ ꯈꯨꯗꯣꯜ ꯇꯝꯖꯒꯦ꯫ ꯑꯗꯨꯒ ꯍꯧꯖꯤꯛꯀꯤ ꯊꯥꯖꯔꯤꯕ ꯏꯁꯩꯁꯤꯒꯤꯗꯤ ꯃꯄꯨꯡ ꯑꯣꯏꯅ ꯂꯣꯏꯔꯀꯥꯟꯗ ꯑꯃꯨꯛ ꯁꯣꯏꯗꯅ ꯇꯥꯍꯟꯖꯒꯦ, ꯅꯨꯄꯥ ꯑꯃꯗꯤ ꯅꯨꯄꯤ ꯈꯣꯟꯖꯦꯜꯗ ꯈꯨꯗꯣꯜ ꯇꯝꯖꯒꯦ꯫ ꯑꯩ ꯏꯁꯥꯃꯛꯀꯤ ꯃꯌꯦꯛꯇ ꯃꯟꯗꯥꯀꯤꯅꯤ ꯇꯈꯦꯜꯂꯝꯕꯝ ꯑꯃꯗꯤ ꯑꯩ ꯏꯁꯥꯃꯛꯀ ꯄꯨꯟꯅ ꯁꯛꯃꯤꯟꯅꯈꯤꯕ ꯏꯁꯩꯅꯤ, ꯏꯟꯁꯄꯦꯛꯇꯔ ꯇꯌꯥꯏꯒꯤ ꯃꯅꯨꯡꯗ ꯁꯛꯈꯤꯕ ꯏꯁꯩ꯫ ꯕꯤꯅꯣꯗ ꯀꯨꯃꯥꯔ ꯁꯔꯃꯅ ꯊꯋꯥꯏ ꯍꯥꯞꯂꯤꯕ ꯏꯁꯩꯅꯤ, ꯑꯩꯅ ꯅꯨꯡꯁꯤꯖꯕꯤ, ꯑꯩꯅ ꯅꯨꯡꯁꯤꯖꯕ꯫ ꯈꯨꯗꯣꯜ ꯇꯝꯖꯔꯤ ꯇꯥꯕꯤꯔꯤꯕꯁꯤꯡ ꯃꯌꯥꯝ ꯄꯨꯝꯅꯃꯛꯇ ꯈꯨꯗꯣꯜ꯫ ꯑꯩꯅ ꯅꯨꯡꯁꯤꯖꯕꯤ, ꯑꯩꯅ ꯈꯣꯏꯗꯥꯖꯕꯤ, ꯑꯩꯅ ꯅꯨꯡꯁꯤꯖꯕꯤ, ꯑꯩꯅ ꯈꯣꯏꯗꯥꯖꯕꯤ, ꯅꯪꯇꯅꯤ ꯄꯨꯟꯁꯤꯒꯤ꯫ ꯅꯪꯇꯅ ꯂꯣꯏꯖꯔꯦ, ꯑꯣ, ꯑꯩꯒꯤꯗꯤ ꯊꯋꯥꯏꯅꯤ꯫ ꯅꯪꯇꯅ ꯂꯣꯏꯖꯔꯦ, ꯑꯣ, ꯑꯩꯒꯤꯗꯤ ꯊꯋꯥꯏꯅꯤ꯫ ꯅꯪꯇꯅ ꯑꯩꯒꯤ ꯄꯨꯟꯁꯤꯅꯤ, ꯄꯨꯟꯁꯤꯅꯤ꯫ ꯑꯩꯅ ꯅꯨꯡꯁꯤꯖꯕꯤ, ꯑꯩꯅ ꯈꯣꯏꯗꯥꯖꯕꯤ꯫ ꯅꯪꯕ ꯃꯥꯏꯊꯣꯡ ꯌꯦꯡꯂ ꯌꯦꯡꯂꯒ ꯐꯖꯕ ꯍꯦꯜꯂꯤ ꯑꯁꯨꯝ ꯑꯁꯨꯝ꯫ ꯅꯨꯡꯁꯤꯕ ꯁꯛꯇꯝ ꯌꯦꯡꯂ ꯌꯦꯡꯂꯒ ꯐꯖꯕ ꯍꯦꯜꯂꯛꯏ ꯑꯁꯨꯝ ꯑꯁꯨꯝ꯫ ꯅꯪꯕꯨ ꯅꯨꯡꯁꯤꯔꯨꯕꯩ ꯑꯣꯏꯔ ꯃꯥꯜꯂꯦ, ꯅꯪꯕꯨ ꯌꯦꯡꯅꯤꯡꯗꯨꯅꯇ ꯂꯩꯔꯦ꯫ ꯅꯪꯕꯨ ꯅꯨꯡꯁꯤꯔꯨꯕꯩ ꯑꯣꯏꯔ ꯃꯥꯜꯂꯦ, ꯅꯪꯕꯨ ꯌꯦꯡꯅꯤꯡꯗꯨꯅꯇ ꯂꯩꯔꯦ꯫ ꯅꯪꯇꯅ ꯑꯩꯒꯤ ꯄꯨꯟꯁꯤꯅꯤ, ꯄꯨꯟꯁꯤꯅꯤ, ꯄꯨꯟꯁꯤꯅꯤ꯫ ꯑꯩꯅ ꯅꯨꯡꯁꯤꯖꯕꯤ, ꯑꯩꯅ ꯈꯣꯏꯗꯥꯖꯕꯤ꯫ ꯀꯔꯝꯕ ꯃꯤꯁꯨꯝ ꯂꯥꯏꯋꯥ ꯄꯨꯕꯅꯣ? ꯁꯨꯝꯍꯠ ꯌꯥꯏꯄꯣꯕ ꯑꯃꯨꯕ꯫ ꯑꯣ, ꯀꯔꯝꯕ ꯃꯤꯁꯨꯝ ꯂꯥꯏꯋꯥ ꯄꯨꯕꯅꯣ? ꯁꯨꯝꯍꯠ ꯌꯥꯏꯄꯣꯕ ꯑꯃꯨꯕ꯫ ꯈꯣꯏꯗꯥꯅꯕꯤ ꯅꯪꯒꯤ ꯃꯥꯏꯊꯣꯡ, ꯈꯣꯏꯔꯥꯎꯅꯕꯤ ꯅꯪꯒꯤ ꯃꯤꯠꯁꯅꯥ, ꯈꯣꯏꯗꯥꯅꯕꯤ ꯅꯪꯒꯤ ꯃꯥꯏꯊꯣꯡ, ꯈꯣꯏꯔꯥꯎꯅꯕꯤ ꯅꯪꯒꯤ ꯃꯤꯠꯁꯅꯥ꯫ ꯅꯪꯒꯤ ꯋꯥꯍꯩꯗ ꯉꯥꯎꯔꯕꯤꯅꯤ, ꯉꯥꯎꯔꯕꯤꯅꯤ, ꯅꯨꯡꯁꯤꯕ꯫ ꯑꯩꯅ ꯅꯨꯡꯁꯤꯖꯕꯤ꯫ ꯂꯥ, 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 ꯂꯥ꯫ ꯑꯩꯅ ꯈꯣꯏꯗꯥꯖꯕꯤ꯫ ꯂꯥ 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 ꯂꯥ꯫ ꯑꯩꯅ ꯅꯨꯡꯁꯤꯖꯕꯤ꯫ ꯑꯩꯅ ꯅꯨꯡꯁꯤꯖꯕꯤ꯫ ꯊꯥꯒꯠꯆꯔꯤ꯫ ꯉꯁꯤꯒꯤ ꯊꯧꯔꯝꯁꯤꯗ ꯊꯦꯡꯕ ꯐꯥꯎꯕꯗ ꯇꯥꯕꯤꯔꯤꯕꯁꯤꯡ, ꯂꯣꯏꯅꯅ ꯀꯃꯦꯟ ꯄꯤꯕꯤꯔꯤꯕꯁꯤꯡ꯫ ꯉꯁꯤꯗꯤ ꯏꯁꯩ ꯌꯥꯝ ꯈꯣꯡꯉꯦ, ꯍꯌꯦꯡ ꯈꯣꯡꯗꯕꯁꯨ ꯈꯪꯗꯦ꯫ ꯉꯁꯤꯒꯤ ꯇꯥꯡꯀꯛ ꯑꯁꯤꯗ ꯄꯨꯝꯅꯃꯛ ꯌꯥꯎꯕꯤꯔꯤꯕꯁꯤꯡ ꯍꯟꯅ ꯊꯥꯒꯠꯆꯔꯤ꯫ ꯇꯈꯦꯜꯂꯝꯕꯝ ꯆꯥꯎꯇꯣꯟ ꯁꯥꯔ, ꯃꯇꯝ ꯃꯇꯝꯒꯤ ꯊꯧꯗꯣꯛ ꯋꯥꯊꯣꯛ ꯄꯨꯈꯠꯄꯤꯔꯛꯄ ꯌꯥꯝꯅ ꯇꯥꯕꯗ ꯍꯥꯏꯐꯝ ꯈꯪꯗꯅ ꯅꯨꯡꯉꯥꯏꯖꯩꯅ ꯇꯥꯛꯄꯤꯔꯤ꯫ ꯌꯦꯁ, ꯃꯇꯝ ꯃꯇꯝꯒꯤ ꯏꯁꯨꯁꯤꯡ ꯈꯔ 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 ꯑꯗꯨꯝ ꯍꯥꯞꯄꯦ꯫ ꯑꯆꯨꯝꯕ ꯑꯃꯗꯤ ꯑꯔꯥꯟꯕꯗꯤ ꯃꯌꯥꯝ ꯄꯨꯝꯅꯃꯛꯅ ꯑꯗꯨꯝ ꯂꯦꯞꯄꯤꯔꯁꯅꯨ꯫ ꯑꯗꯨꯒ ꯑꯩꯈꯣꯏ ꯈꯪꯗꯕꯁꯨ ꯌꯥꯗꯦ ꯍꯥꯏꯇꯥꯔꯦ꯫ ꯏꯁꯥꯅ ꯏꯁꯥꯒꯤ ꯍꯧꯔꯛꯐꯝ ꯈꯪꯉꯛꯇꯕ ꯃꯇꯝꯗꯅꯤ ꯀꯥꯏꯅꯔꯤꯕ ꯃꯌꯥꯝꯁꯦ꯫ ꯑꯗꯨꯅ, so thank you so much, ꯍꯟꯅ ꯊꯥꯒꯠꯆꯔꯤ ꯕꯤꯃꯣꯂꯥ꯫ ꯏꯁꯩ ꯐꯖꯩꯅ ꯇꯥꯛꯄꯤꯔꯛꯄ, ꯊꯥꯒꯠꯄꯤꯔꯗꯤ ꯑꯗꯨꯝ ꯍꯔꯥꯎꯖꯔꯦ ꯍꯥꯏꯗꯨꯅꯤ꯫ ꯅꯣꯡꯁꯤꯁꯨ ꯍꯥꯡꯕ ꯍꯩꯇ꯭ꯔ ꯃꯥꯜꯂꯦ, ꯍꯌꯦꯡ ꯂꯧ ꯃꯇꯝꯗꯗꯤ ꯆꯨꯔꯛꯂꯣꯏ꯫ ꯂꯧ ꯃꯇꯝ ꯍꯥꯏꯕꯨ ꯍꯧꯖꯤꯛ ꯑꯗꯨꯝ ꯑꯣꯏꯔꯕꯅꯤ꯫ ꯃꯦ, ꯖꯨꯟ ꯍꯥꯏꯁꯦ ꯑꯗꯨꯝ ꯂꯧ ꯃꯇꯝ ꯑꯣꯏꯔꯕꯅꯤ꯫ ꯑꯗꯨꯕꯨ ꯍꯧꯖꯤꯛ ꯈꯔ ꯆꯨꯍꯧꯔꯒ ꯏꯁꯤꯡ ꯈꯔ ꯂꯩꯍꯧꯕ ꯐꯩ꯫ ꯑꯗꯨꯕꯨ ꯀꯥ ꯍꯦꯟꯅ ꯆꯨꯔꯒ ꯇꯨꯔꯦꯟ ꯀꯥꯏꯊꯔꯀꯥꯟꯗ ꯃꯤꯌꯥꯝꯗ ꯑꯋꯥꯕ ꯂꯥꯛꯀꯗ꯭ꯔꯥ ꯍꯥꯏꯕꯁꯤꯁꯨ ꯃꯌꯥꯝꯅ ꯑꯗꯨꯝ ꯋꯥꯅꯔꯤ ꯍꯥꯏꯇꯥꯔꯦ꯫ ꯁꯣ, ꯉꯁꯤꯒꯤ ꯑꯔꯣꯏꯕ ꯑꯣꯏꯅ ꯈꯨꯗꯣꯜ ꯊꯝꯖꯒꯦ꯫ ꯌꯦꯅꯤꯡ ꯍꯨꯜꯂꯛꯂꯤ, ꯏꯟꯁꯄꯦꯛꯇꯔ ꯇꯩꯍꯩꯒꯤ ꯃꯌꯥꯝꯅ ꯃꯁꯛ ꯈꯪꯕꯤꯕ ꯏꯁꯩ, ꯑꯗꯨꯒ ꯁꯩꯐꯝ ꯁꯩꯐꯝꯁꯤꯡꯗ ꯃꯐꯝ ꯃꯐꯝ ꯀꯌꯥꯗ ꯆꯠꯂꯨꯕꯗ ꯃꯌꯥꯝꯅꯁꯨ ꯅꯨꯡꯁꯤꯕꯤꯕ ꯏꯁꯩꯅꯤ ꯍꯥꯏꯖꯕ ꯇꯥꯔꯦ꯫ ꯁꯣ, ꯁꯨꯃꯥꯡ ꯂꯤꯂꯥꯗꯒꯤ ꯄꯣꯊꯥꯔꯒ ꯑꯃꯨꯛ ꯍꯟꯅ ꯃꯤꯌꯥꯝꯗꯒꯤ ꯊꯧꯒꯜ ꯇꯧꯖꯒꯦ ꯍꯥꯏꯅ ꯑꯩꯅ ꯈꯟꯖꯕ ꯂꯩꯖꯩ꯫ ꯑꯗꯨꯒ ꯃꯤꯌꯥꯝꯗꯒꯤ ꯃꯣꯠ ꯑꯃ ꯑꯩꯅꯒ ꯂꯧꯖ ꯇꯥꯔꯒꯗꯤ ꯁꯨꯃꯥꯡ ꯂꯤꯂꯥꯁꯤ ꯌꯥꯎꯈꯤꯁꯤꯔꯥ ꯑꯣꯔ ꯌꯥꯎꯔꯒꯨꯝꯁꯤꯔꯥ? ꯁꯣ, ꯈꯨꯗꯣꯜ ꯇꯝꯖꯒꯦ꯫ ꯁꯨꯃꯥꯡ ꯂꯤꯂꯥꯗꯒꯤ ꯍꯧꯖꯔꯛꯏ꯫ ꯁꯨꯃꯥꯡ ꯂꯤꯂꯥꯗꯒꯤ ꯍꯧꯔꯛꯄꯁꯦ 2009ꯗꯒꯤ꯫ ꯑꯗꯨꯒꯤ ꯃꯃꯥꯡꯈꯩꯗꯤ ꯁ꯭ꯇꯦꯖꯗ, ꯀꯔꯤꯗ, ꯏꯁꯩꯗ, ꯃ꯭ꯌꯨꯖꯤꯛꯇ ꯂꯩꯖꯔꯝꯃꯤ꯫ ꯑꯗꯨꯕꯨ ꯑꯩꯒꯤ ꯁꯤꯟꯐꯝꯁꯤꯒ ꯆꯥꯟꯅꯔꯛꯇꯕꯒꯤ ꯑꯗꯨꯒꯨꯝꯕꯒꯤ ꯋꯥꯈꯜꯂꯣꯟ, ꯑꯩꯒꯤ ꯍꯛꯆꯥꯡ ꯅꯥꯒꯟꯕ, ꯌꯦꯛꯀꯟꯕꯁꯤꯒꯤ ꯈꯜꯂꯨꯔꯒ꯫ ꯁꯣ, ꯈꯨꯗꯣꯜ ꯇꯝꯖꯔꯤ ꯃꯌꯥꯝ ꯄꯨꯝꯅꯃꯛ ꯑꯊꯦꯡꯕꯗ ꯇꯥꯕꯤꯔꯤꯕꯁꯤꯡꯗ ꯌꯦꯅꯤꯡ ꯍꯨꯜꯂꯛꯂꯤ꯫ ꯁꯇ꯭ꯌ ꯅꯤꯉꯣꯝꯕꯝꯒꯤ ꯃꯌꯦꯛꯇꯅꯤ꯫ ꯕꯤꯅꯣꯗ ꯀꯨꯃꯥꯔ ꯁꯔꯃꯅ ꯃ꯭ꯌꯨꯖꯤꯛ ꯑꯣꯏꯕ ꯏꯁꯩꯅꯤ꯫ ꯑꯩ ꯏꯁꯥꯃꯛꯀꯤ ꯈꯣꯟꯖꯦꯜꯗ ꯇꯥꯕꯤꯁꯤ꯫ ꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ꯫ ꯌꯦꯅꯤꯡ ꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ꯫ ꯇꯞꯊꯕ ꯉꯝꯂꯛꯇꯔꯦ ꯑꯩꯒꯤ ꯄꯨꯛꯅꯤꯡꯁꯦ, ꯐꯥꯊꯕ ꯉꯝꯂꯛꯇꯔꯦ ꯑꯩꯒꯤ ꯋꯥꯈꯜꯁꯦ꯫ ꯅꯪꯒꯤ ꯁꯛꯇꯝꯅ ꯌꯥꯀꯥꯏꯍꯜꯂꯔꯦ, ꯅꯪꯒꯤ ꯁꯛꯇꯝꯅ ꯌꯥꯀꯥꯏꯍꯜꯂꯔꯦ꯫ ꯌꯦꯅꯤꯡ ꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ, ꯅꯪꯒꯤ ꯅꯨꯡꯁꯤ ꯁꯛꯇꯝ ꯎꯔꯨꯕꯗ꯫ ꯈꯪꯂꯝꯗꯕ ꯅꯨꯡꯁꯤꯕ ꯈꯪꯍꯜꯂꯦ ꯅꯪꯅ, ꯎꯔꯨꯕ ꯌꯦꯡꯂꯨꯕꯗ ꯅꯪꯒꯤ ꯁꯨꯝꯍꯠꯄ ꯁꯛꯇꯝ ꯑꯩꯒꯤꯇ ꯑꯣꯏꯅꯤꯡꯕꯅ ꯐꯝꯕꯟꯕꯁꯨ ꯍꯩꯔꯛꯂꯦ꯫ ꯈꯪꯂꯝꯗꯕ ꯅꯨꯡꯁꯤꯕ ꯈꯪꯍꯜꯂꯦ ꯅꯪꯅ, ꯎꯔꯨꯕ ꯌꯦꯡꯂꯨꯕꯗ ꯅꯪꯒꯤ ꯁꯨꯝꯍꯠꯄ ꯁꯛꯇꯝ ꯑꯩꯒꯤꯇ ꯑꯣꯏꯅꯤꯡꯕꯅ ꯑꯃꯟꯕꯁꯨ ꯍꯩꯔꯛꯂꯦ꯫ ꯃꯤꯀꯨꯞ ꯑꯃꯠꯇꯁꯨ ꯀꯥꯎꯕ ꯉꯝꯗꯔꯦ꯫ ꯃꯤꯀꯨꯞ ꯑꯃꯠꯇꯁꯨ ꯀꯥꯎꯕ ꯉꯝꯗꯔꯦ꯫ ꯅꯪꯕꯨ, ꯅꯪꯕꯨ꯫ ꯌꯦꯡꯅꯤꯡ ꯍꯨꯜꯂꯛꯂꯦ ꯑꯩꯒꯤ ꯊꯃꯣꯏꯁꯦ꯫ ꯅꯪꯒꯤ ꯅꯨꯡꯁꯤ ꯁꯛꯇꯝ ꯎꯔꯨꯕꯗ, ꯅꯪꯒꯤ ꯅꯨꯡꯁꯤ ꯁꯛꯇꯝ ꯎꯔꯨꯕꯗ꯫ ꯏꯪꯂꯕ ꯃꯥꯂꯪꯁꯥ ꯍꯨꯝꯅ ꯍꯨꯝꯂꯛꯄꯗ, ꯅꯨꯡꯁꯤ ꯏꯔꯤꯛꯅ ꯆꯣꯠꯍꯜꯂꯦ ꯑꯩꯒꯤ ꯍꯛꯆꯥꯡꯁꯦ꯫ ꯅꯪꯒꯤ ꯌꯥꯊꯪ ꯑꯃꯕꯨ ꯐꯪꯅꯕ꯫ ꯏꯪꯂꯕ ꯃꯥꯂꯪꯁꯥ ꯍꯨꯝꯅ ꯍꯨꯝꯂꯛꯄꯗ, ꯅꯨꯡꯁꯤ ꯏꯔꯤꯛꯅ ꯆꯣꯠꯍꯜꯂꯦ ꯑꯩꯒꯤ ꯍꯛꯆꯥꯡꯁꯦ꯫ ꯅꯪꯒꯤ ꯌꯥꯊꯪ ꯑꯃꯕꯨ ꯐꯪꯅꯕ꯫ ꯊꯃꯣꯏ ꯀꯤꯁꯤ ꯊꯣꯛꯇꯨꯅ ꯄꯤꯔꯒꯦ ꯅꯐꯝꯗ, ꯅꯐꯝꯗ꯫ ꯌꯦꯡꯅꯤꯡ ꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ ꯇꯞꯊꯕ ꯉꯝꯂꯛꯇꯔꯦ ꯑꯩꯒꯤ ꯄꯨꯛꯅꯤꯡꯁꯦ, ꯐꯥꯊꯕ ꯉꯝꯂꯛꯇꯔꯦ ꯑꯩꯒꯤ ꯋꯥꯈꯜꯁꯦ꯫ ꯅꯪꯒꯤ ꯁꯛꯇꯝꯅ ꯌꯥꯀꯥꯏꯍꯜꯂꯔꯦ, ꯅꯪꯒꯤ ꯁꯛꯇꯝꯅ ꯌꯥꯀꯥꯏꯍꯜꯂꯔꯦ꯫ ꯌꯦꯅꯤꯡ ꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ, ꯅꯪꯒꯤ ꯅꯨꯡꯁꯤ ꯁꯛꯇꯝ ꯎꯔꯨꯕꯗ꯫ ꯊꯥꯒꯠꯆꯔꯤ ꯍꯟꯅ ꯍꯟꯅ ꯉꯁꯤꯒꯤ ꯑꯊꯦꯡꯕ ꯐꯥꯎꯕꯗ ꯊꯧꯔꯝ ꯇꯥꯕꯤꯔꯤꯕꯁꯤꯡ꯫ ꯏꯟꯁꯄꯦꯛꯇꯔ ꯇꯦꯍꯩ ꯉꯁꯤꯒꯤ ꯇꯥꯡꯀꯛ 531ꯁꯨꯕ ꯇꯥꯡꯀꯛ ꯇꯥꯕꯤꯔꯤꯕꯁꯤꯡ ꯄꯨꯝꯅꯃꯛ꯫ ꯁꯣ, ꯍꯌꯦꯡꯒꯤ ꯇꯥꯡꯀꯛꯇ ꯑꯃꯨꯛ ꯉꯁꯤꯒꯤ ꯁꯟꯗꯣꯛꯆꯈꯤꯕ ꯊꯧꯔꯝ ꯑꯁꯤꯒꯤ ꯋꯥꯔꯤ ꯑꯁꯤꯒꯤ ꯄꯔꯦꯡ ꯃꯈꯥꯗ ꯑꯃꯨꯛ ꯍꯌꯦꯡ ꯆꯠꯊꯖꯔꯛꯀꯦ꯫ ꯊꯥꯒꯠꯆꯔꯤ ꯍꯟꯅ ꯍꯟꯅ ꯒꯤꯇꯥ ꯁꯔꯥꯡꯊꯦꯝ, thank you so much. ꯄꯨꯝꯅꯃꯛ ꯃꯦꯗꯥꯝ ꯕꯤꯅꯣꯗꯤꯅꯤ ꯈꯣꯝꯕ꯭ꯔꯥꯝ, ꯊꯥꯒꯠꯆꯔꯤ꯫ ꯏꯕꯦꯝꯆꯥ ꯅꯤꯡꯊꯧꯖꯝ, ꯊꯥꯒꯠꯆꯔꯤ꯫ ꯄꯨꯝꯅꯃꯛꯄꯨ ꯍꯟꯅ ꯍꯟꯅ ꯑꯖꯤꯠ ꯋꯥꯏꯈꯣꯝ, ꯔꯟꯖꯤꯇꯥ ꯈꯩꯁꯥꯝ, ꯊꯥꯒꯠꯆꯔꯤ꯫ ꯏꯕꯥꯏ chicken centre, thank you so much. ꯇꯨꯇꯨ ꯀꯥꯡꯖꯝ, ꯉꯁꯤꯒꯤꯗꯤ ꯊꯧꯔꯝ ꯂꯣꯏꯁꯤꯟꯖꯕꯒꯤ ꯑꯌꯥꯕꯗꯨ ꯃꯌꯥꯝꯗꯒꯤ ꯂꯧꯖꯒꯦ꯫ ꯊꯧꯔꯝꯁꯤꯒꯤ ꯇꯣꯉꯥꯟ ꯇꯣꯉꯥꯟꯕ ꯏꯁꯩ ꯏꯟꯁꯄꯦꯛꯇꯔ ꯇꯦꯍꯩ ꯃꯅꯨꯡꯗ ꯁꯟꯗꯣꯛꯆꯈꯤꯕꯁꯨ ꯁꯟꯗꯣꯛꯆꯔꯦ꯫ ꯁꯣ, ꯃꯌꯥꯝ ꯅꯨꯡꯉꯥꯏꯅ ꯇꯨꯝꯕꯤꯌꯨ, ꯃꯪ ꯃꯪꯗꯅ꯫ ꯍꯌꯦꯡ ꯑꯃꯨꯛ ꯊꯦꯡꯅꯔꯁꯤ꯫ ꯊꯥꯒꯠꯆꯔꯤ ꯔꯥꯁ ꯍꯤꯖꯝ, thank you so much. ꯃꯌꯥꯝ ꯆꯦꯛꯁꯤꯟꯅ ꯂꯩꯕꯤꯌꯨ꯫ ꯉꯁꯤꯒꯤꯗꯃꯛꯇꯗꯤ ꯃꯇꯥꯡ ꯑꯁꯤ ꯊꯧꯔꯝ ꯂꯣꯏꯁꯤꯟꯖꯕ ꯌꯥꯕ ꯂꯧꯖꯔꯤ꯫ ꯇꯥꯕꯤꯔꯤꯕꯁꯤꯡ ꯃꯌꯥꯝ ꯄꯨꯝꯅꯃꯛꯄꯨ ꯖꯦꯝꯁ ꯍꯩꯒ꯭ꯔꯨꯖꯝꯅ ꯑꯃꯨꯛ ꯍꯟꯅ ꯈꯨꯔꯨꯝꯖꯔꯤ꯫ ꯃꯈꯜ ꯁꯨꯅ ꯁꯥꯠꯂꯕ ꯂꯩꯀꯣꯜꯅꯤ, ꯀꯥꯡꯂꯨꯞ ꯀꯌꯥꯒꯤ ꯏꯇꯤꯟꯐꯝꯅꯤ꯫ ꯈꯦꯠꯅꯕ ꯂꯩꯇ꯭ꯔꯕ ꯍꯛꯆꯥꯡꯒꯤ ꯊꯋꯥꯏꯅꯤ꯫ Diamond FM radio, Diamond FM radio. 91.2 Diamond Radio Channel.